Channel asina mayambu amukka suhana taramna ukchari. Channel asibu nungsibirabade wari khak taraga thokpiki. Adom madongi mamal yamlabu kubi sing aduna subscribe amadi notification bell icon adada git launa amuktang nambira. Tombi natro silai sibo manida mati kadai saluisano o Tombi ya o Tombi haima ita tharik ni dena kandong ni tori side ai di onthok nei gai jagreda kadai saluiba nang dia na tan ga yam chali koi ga sia hobi lak piram ponte ni mi masadi ta khajing do hanta langphai satni Numit nini alang phay mapamda leirakani aibu ngaihakti yenghawgena sagol paw tharakpaduda aise ita thokta ngamdradana thoubani kai haiba noita khasing nabu sagol paw thare haiba asengbarani nupi asengbani mi ita aina bu nangonda kaidawna phagi tawdoino langsak mari waibada taruk singlakta yadaba nangonda wai langsaki wari se asida paladawni seba adi wari do amta thamko nang na yam nungai tragana mari waibada mari do adum thilo mathangdagi ai kai haizararoi ado wari dum ta hayoba kamaina noba khangde ima ga iga inkol de kan na kobi makhong somlingai da nupa ani sagol thaujilaga jange aduga aigi mingbu pallare ima de sagol ga thaujilaga aigi minga pallaraba adudadi adum wan thagre kobi maraktuda makoi sunuita Kobi marakta ima wan thabado kona nangi maruiba pawdo tamba loirakanda amu hawgatlalo nangi sagol pawgi do hana tamu taningbana loiri aima kainege haise o adudaitine nupa ani duna wari pumbado loi tamme aduga ta khajingna tharakpa oileirame aisu iyum sangai daga sagol ani ga thausilaaga chebawga pire hairaga ta khajingi mapawga amu oisilambadudadi Thamoy se hek harau bana thumat khredana adai di kai thoroba makhadi o makhadi ne aina harau mangradana imana gyan manglaga tar lei kanduda kobi phaidom tang khaiduma loi ni hek phuktalaga sagol thawbani pa anghangani duda pithokredana koi ni da nang haiduba natte ne noi maga nangana wana thazaba kobi phaidom asobuda tangkhai ma ikokko koi phuktalaga pithokre Haptokre aisiwa nati matubu ta yari wariro ita ta yadaba thamoy se penmandana aidi haptokre pithokre hauzik phawgi oinadi kari mata pamuba phawraktri horen nungda wairam kadi pamuragadra khangde hauzik phawdi kari mata hek pamubide wakhal se pangnungda nungai adu dui madudi imadi yumda leiramnina ihe aina aidi nangi wariduda Ima nga say wanta yaido kamay tawrake kayang kuina dudana sing bahangbani as ita nangsi no ita khajing lang phaisa khidurena nangsu wakhal budi lang phaisa laba kainum tawreda sum kainum tawsileba wari imta sega maiga men mantana lekhai purakpa ngamdrebo aima nangna dinarol chumdana ngasai ima wan thakibadudi na marik chumna ko hangadi wa koinagidro marik chumna ni nang O aduburo aina angang anituda mangol powder thangjin miniram si haidena thangjin minare aduga angang anido adum thadokre imana mikap tholakpada kobi phaidom tangkhai hangbado hange ada aina ngasai lakpa sagol aniduna loina chathokre ai suki dena imungda thonglon jilaga adum leire ima su aina sagol na wai khotana tawradina adum singsilaga pusile laklibani ba anidusu Huranba oiraba zani dana na haina khumjille adagidi tumina dum lainagre ima isa thawai hinghori sina hena maruni yam phare na khumi loire aduda wari haima kaini ge masinu piside aidi kibu kisile ko nangse hai kino he nangi so matam lakhini matang adune
ꯅꯪꯒꯤ ꯃꯇꯥꯡ ꯌꯧꯗ꯭ꯔꯤ ꯇꯧꯏꯅꯦ ꯂꯥꯛꯈꯤꯅꯤ ꯅꯪꯒꯤꯁꯨ ꯍꯣꯔꯦꯟ ꯂꯥꯛꯄ꯭ꯔꯥ ꯒ꯭ꯌꯥꯟ ꯇꯥꯄꯣꯟꯇꯦ ꯑꯩꯈꯣꯏꯗꯤ ꯃꯪꯒ꯭ꯔꯥ ꯊꯥꯒꯤꯗꯤ ꯍꯜꯂꯛꯇ꯭ꯔꯦ ꯀꯩꯅꯦꯒꯦ ꯁꯤꯕꯣ ꯁꯦ ꯃꯥꯅ ꯄꯤꯔꯝꯕꯅꯦ ꯃꯅꯝ ꯅꯨꯡꯁꯤꯕ꯭ꯔꯥ ꯌꯦꯡꯉꯨ ꯀꯩꯅꯣ ꯁꯤꯕꯣ ꯍꯩꯃꯥ ꯅꯪꯕꯨ ꯑꯗꯨ ꯈꯪꯗ꯭ꯔꯕꯣ ꯑꯩꯃ ꯁꯤꯅꯤ ꯆꯝꯄ꯭ꯔꯥꯅꯤꯗꯅ ꯀꯅꯥ ꯈꯪꯖꯅꯤꯒꯦ ꯃꯤꯠ ꯇꯥꯡꯉꯕꯅꯦ ꯑꯩꯗꯤ ꯁꯦꯍꯦ ꯑꯁ ꯃꯅꯝꯁꯤꯗꯤ ꯃꯥꯏ ꯄꯦꯝꯃ ꯃꯅꯝꯅ ꯂꯩꯀꯥꯏ ꯄꯜꯂꯥꯂꯦ ꯁꯤꯗꯤ ꯑꯩ ꯊꯣꯛꯑꯦꯍꯦ ꯕꯥꯕꯥ ꯕꯥꯕꯥ ꯅꯆꯥꯅ ꯍꯜꯂꯛꯇ꯭ꯔꯤꯕꯣ ꯐꯛꯁꯥꯡꯗꯨꯗ ꯑꯗꯨꯃꯛ ꯍꯤꯞꯇꯨꯅ ꯂꯩꯕꯤꯔꯝꯃꯨꯀꯣ ꯐꯠ ꯍꯜꯂꯛꯀꯅꯤ ꯀꯅꯥꯅꯣꯝꯇ ꯂꯥꯛꯑꯗꯤ ꯑꯣꯊꯣꯛꯅ ꯅꯨꯡꯉꯥꯏꯒ꯭ꯔꯅꯤꯗ ꯁꯥꯔꯤꯁꯨ ꯂꯩꯀꯥꯏ ꯑꯉꯥꯡꯁꯤꯡꯗꯨꯅ ꯃꯌꯨꯝ ꯃꯌꯨꯝꯗ ꯇꯨꯝꯗꯅ ꯂꯩꯅꯔꯝꯒꯅꯤ ꯀꯩꯗꯧꯅ ꯇꯨꯝꯅꯤꯡꯉꯤꯅꯣ ꯈꯪꯗꯦ ꯐꯃꯨꯡꯗꯨꯗ ꯁꯨ ꯅꯩꯗꯅ ꯑꯃꯥꯡ ꯈꯪꯀꯠ ꯂꯥꯏꯃꯟ ꯍꯧꯒꯦ ꯊꯧꯔꯤꯔꯥ ꯀꯔꯤꯅꯣ ꯁꯩꯇ ꯂꯥꯏꯃ ꯗꯥꯎꯁꯤꯗꯤ ꯍꯤꯒꯣꯛ ꯊꯣꯛꯏꯍꯦ ꯑꯁ ꯍꯥꯏꯖꯨ ꯍꯥꯏꯕꯅꯤ ꯀꯅꯥꯅꯣꯝꯇꯪꯒ ꯂꯥꯛꯑꯗꯤ ꯑꯣꯟꯊꯣꯛ ꯅꯨꯡꯉꯥꯏꯒ꯭ꯔꯅꯤꯗ ꯍꯦ ꯁꯣꯏꯕꯨꯡꯉꯣ ꯉꯁꯤꯗꯤ ꯅꯆꯥ ꯈꯥꯖꯤꯡ ꯑꯩꯒꯤ ꯖꯨꯝ ꯖꯨꯝ ꯇꯥꯕꯤ ꯂꯨꯃꯥꯡ ꯁꯥꯏꯗꯣꯟ ꯇꯨꯕꯠꯀ ꯅꯥꯞꯄ ꯂꯩꯍꯥꯎ ꯐꯠꯇꯦꯠꯄꯤ ꯈ꯭ꯋꯥꯡꯖꯦꯡ ꯈ꯭ꯋꯥꯡꯆꯞ ꯅꯤꯟꯗꯨꯗ ꯄꯥꯝꯕꯣꯝ ꯊꯝꯕꯧ ꯕꯨꯝꯕꯨꯝ ꯇꯥꯕꯤ ꯊꯥꯖ ꯀꯣꯏꯕꯤ ꯀꯣꯔꯣꯛ ꯀꯣꯏ ꯅꯨꯖꯥ ꯑꯃꯗꯗꯤ ꯁꯣꯏꯐꯗ ꯂꯤꯊꯣꯛ ꯌꯥꯗꯦ ꯉꯥꯄ꯭ꯔꯨꯝꯒꯨꯝ ꯆꯤꯠ ꯆꯤꯠ ꯂꯥꯎꯕ ꯅꯨꯔꯥꯕꯤ ꯈꯥꯖꯤꯡ ꯑꯩꯒꯤ ꯇꯝꯕꯤꯌꯨ ꯀꯔꯤꯅꯣ ꯑꯁꯤꯗꯤ ꯃꯁꯤꯕꯨ ꯑꯩꯅ ꯍꯧꯖꯤꯛ ꯁꯣꯟꯈꯤꯕꯗꯨꯒꯤ ꯄꯤꯕꯤꯔꯒꯦ ꯃꯇꯥꯒꯨꯝ ꯁꯥꯐꯣꯡꯉꯩꯕꯨ ꯑꯣꯏꯒꯗ꯭ꯔꯥꯅꯦ ꯑꯣꯏꯒꯅꯤꯕꯨ ꯈꯥꯖꯤꯡ ꯑꯩꯕꯨ ꯈꯟꯖꯕ ꯈꯥꯖꯤꯡ ꯑꯩꯒꯤ ꯂꯤꯛꯂꯝ ꯄꯨꯋꯥꯔꯤꯕꯨ ꯁꯥꯊꯦꯛꯄꯤꯕ ꯏꯁꯣꯔꯃꯛꯅ ꯁꯥꯏꯌꯣꯟ ꯑꯣꯟꯕꯤꯔꯛꯄ ꯁꯣꯏꯗꯅ ꯑꯣꯏꯒꯅꯤ ꯌꯦꯡꯉꯨꯅꯦꯍꯦ ꯀꯌꯥꯗ ꯅꯨꯡꯉꯥꯏꯅ ꯄꯤꯠ ꯄꯤꯠ ꯆꯤꯡꯉꯤꯕꯅꯣ ꯃꯕꯨꯛꯀꯥꯁꯦ ꯍꯣ ꯍꯥꯏꯗꯦ ꯍꯣꯏꯅꯦ ꯆꯤꯡꯉꯨꯅꯦ ꯑꯣ ꯈꯥꯖꯤꯡ ꯑꯩ ꯀꯔꯤꯝꯇ ꯍꯦꯛ ꯍꯥꯏꯖꯗꯦꯀꯣ ꯅꯣꯏ ꯅꯃꯥ ꯅꯆꯥ ꯑꯗꯨꯝ ꯂꯩꯖꯧꯗ ꯑꯗꯨꯕꯨ ꯅꯈꯣꯏꯅ ꯑꯗꯨꯝ ꯃꯐꯝ ꯏꯔꯩ ꯂꯩꯇꯗꯧꯅ ꯂꯝꯕꯤ ꯂꯝꯈꯥꯡꯗ ꯃꯕꯨꯛ ꯄꯪꯄꯤꯗ ꯄꯤꯊꯛꯅꯕ ꯄꯪꯆꯤꯡꯗ ꯆꯤꯡꯅꯕꯗꯣ ꯅꯣꯏꯅꯗꯤ ꯀꯔꯤꯝꯇ ꯈꯟꯅꯗ꯭ꯔꯤꯕ ꯑꯗꯨꯕꯨ ꯇꯥꯏꯕꯪ ꯃꯤꯑꯣꯏꯕ ꯑꯩꯈꯣꯏꯗꯗꯤ ꯅꯈꯣꯏꯒꯤ ꯑꯁꯤꯒꯨꯝꯕ ꯎꯕꯁꯦ ꯅꯨꯃꯤꯠ ꯁꯤꯃ ꯂꯥꯏꯕꯛ ꯂꯩ ꯄꯨꯟꯁꯤ ꯁꯥꯡꯉꯤ ꯆꯠꯊꯣꯛꯄ ꯊꯕꯛ ꯃꯍꯩ ꯃꯆꯥꯎꯅ ꯇꯦꯡꯕꯥꯜꯂꯤ ꯑꯐꯕ ꯊꯧꯗꯥꯒꯤ ꯁꯥꯐꯣꯡꯕ ꯃꯤꯀꯨꯞ ꯍꯥꯏꯅ ꯈꯪꯅꯕꯅꯤꯗꯣ ꯁꯥꯏꯍꯧ ꯐꯖꯩꯁꯦ ꯐꯪꯗ ꯐꯪꯒꯗꯕ ꯊꯦꯡꯗ ꯊꯦꯡꯅꯒꯗꯕ ꯁꯣꯏꯔꯣꯏꯗꯕ ꯍꯦꯛ ꯃꯥꯜꯂꯤ ꯉꯁꯤꯗꯤ ꯊꯦꯡꯕꯨ ꯊꯦꯡꯅꯔꯗꯤ ꯃꯣꯏꯊꯦꯝ ꯇꯧꯔ ꯑꯣꯏꯔꯁꯨ ꯍꯦꯛꯇ ꯐꯥꯔ ꯄꯨꯔꯛꯑꯗꯧꯅꯤ ꯉꯁꯤꯗꯤ ꯏꯄꯥ ꯏꯕꯨꯡꯉꯣ ꯅꯆꯥ ꯈꯥꯖꯤꯡ ꯑꯩꯕꯨ ꯊꯧꯖꯥꯟꯕꯤꯌꯨꯀꯣ ꯑꯁ ꯑꯃꯨꯛ ꯊꯦꯡꯅꯔꯦꯅꯦ ꯇꯜꯂꯦ ꯑꯣꯏꯕ ꯑꯩꯅ ꯊꯣꯡꯖꯤꯟꯄꯥꯟ ꯍꯦꯛ ꯀꯥꯟꯕꯒ ꯌꯦꯠ ꯑꯣꯏ ꯄꯨꯟꯅ ꯐꯨꯜꯂꯦ ꯑꯗꯨꯅꯤꯅꯦ ꯅꯥꯇꯣꯟꯒꯁꯦ ꯀꯩꯅꯣꯅꯦ ꯍꯥꯏꯅ ꯁꯦꯡꯕꯒꯤ ꯑꯣꯏꯅ ꯍꯦꯛꯇ ꯂꯥꯛꯑꯦꯗꯅ ꯀꯃꯥꯏꯅ ꯇꯧꯅꯤ ꯇꯧꯔꯤꯁꯤꯗꯤ ꯑꯁ ꯍꯦ ꯁꯣꯏꯕꯨꯡꯉꯣ ꯍꯥꯊꯨ ꯍꯦꯛ ꯊꯥꯡꯖꯤꯟꯕꯤꯔꯛꯄꯁꯤꯗꯤ ꯅꯆꯥꯗꯤ ꯏꯄꯥꯏ ꯊꯤꯕꯥꯏ ꯍꯧꯕ ꯍꯧꯔꯛꯀꯗꯧꯔꯦꯗ ꯀꯝꯗꯧꯅꯤ ꯇꯧꯔꯤꯁꯤꯗꯤ ꯊꯕꯛ ꯑꯃꯇꯪꯅꯤ ꯍꯦꯛ ꯇꯥꯅ ꯆꯠꯊꯣꯛꯀꯦ ꯈꯟꯖꯗꯅ ꯍꯔꯥꯎ ꯍꯦꯛ ꯂꯥꯛꯆꯕꯁꯦ ꯂꯥꯏꯕꯛꯁꯤꯕꯨ ꯑꯣꯛꯈꯥꯛ ꯍꯦꯛ ꯂꯩꯇꯅ ꯌꯦꯠꯄꯤꯕꯖꯥꯠꯅꯤꯀோ ꯇꯣꯝꯕꯤ ꯑꯩꯒꯤ ꯃꯄꯣꯛꯁꯦ ꯉꯁꯤꯗꯤ ꯂꯥꯏꯕꯛ ꯂꯩꯍꯦ ꯈꯥꯖꯤꯡ ꯉꯩꯍꯥꯛꯁꯦ ꯂꯥꯏꯒꯤ ꯏꯁꯣꯔꯒ ꯄꯨꯂꯞ ꯍꯦꯛ ꯑꯅꯤꯃꯛ ꯆꯪꯗꯅ ꯆꯌꯦꯠꯅꯔꯒ ꯆꯔꯥ ꯋꯥꯜꯍꯟꯕꯤꯗꯣꯔꯦꯕ ꯃꯥꯏ ꯈꯥꯖꯤꯡ ꯑꯁꯦ ꯃꯁꯤꯃꯨꯛ ꯍꯩꯅꯗꯕ ꯑꯅꯤ ꯍꯦꯛ ꯁꯨꯗꯦ ꯃꯉꯣꯟꯗꯒ ꯍꯌꯦꯡꯋꯥꯏ ꯊꯨꯡꯅꯔꯗꯤ ꯂꯣꯏꯔꯦ ꯇꯣꯝꯕꯤ ꯑꯩꯒꯤ ꯃꯄꯣꯛꯁꯦ ꯅꯣꯡꯖꯨ ꯄꯟꯊꯥ ꯈꯨꯗꯤꯡ ꯏꯟ ꯆꯤꯡꯗꯅ ꯂꯦꯟꯗꯧꯔꯤ ꯄꯣꯠꯅꯤ ꯍꯩꯃꯥ ꯍꯪ ꯀꯩꯅꯦꯒꯦ ꯑꯩꯁꯤꯁꯨ ꯀꯗꯥꯏꯗꯒꯤ ꯂꯥꯛꯄ ꯋꯥꯈꯜꯅ ꯏꯆꯤꯟꯁꯤꯗ ꯐꯩꯔꯦꯡ ꯂꯪꯈ꯭ꯔꯤꯕꯅꯣ ꯃꯥꯏ ꯈꯥꯖꯤꯡ ꯑꯁꯤꯅꯒ ꯇꯥꯈ꯭ꯔꯗꯤ ꯍꯔꯥꯎꯕꯅ ꯃꯌꯥꯒ ꯀꯦꯟ ꯈꯪꯉꯔꯣꯏ ꯍꯪ ꯑꯁ ꯀꯔꯤꯅꯦꯒꯦ ꯇꯧꯔꯤꯁꯤꯗꯤ ꯏꯃꯥ ꯄꯦꯝꯃ ꯏꯃꯥ ꯑꯩꯗꯤ ꯇꯁꯦꯡꯅ ꯍꯦꯛ ꯑꯩꯒꯤ ꯏꯄꯥꯏ ꯊꯤꯕꯥꯏꯗꯣ ꯍꯧꯔꯛꯑꯦꯗꯅ ꯑꯩꯕꯨ ꯅꯨꯄꯤ ꯃꯥꯡꯁꯤꯗ ꯆꯣꯞ ꯇꯥꯔꯤꯕ ꯇꯧꯔꯤꯁꯤꯕꯨ ꯑꯣꯟꯊꯣꯛꯅ ꯇꯨꯀꯠꯆꯈ꯭ꯔꯦꯗ ꯈꯥꯖꯤꯡ ꯑꯩꯒꯤ ꯂꯥꯏꯕꯛꯁꯤꯕꯨ ꯍꯔꯥꯎꯕ ꯁꯨꯛꯌꯥ ꯍꯦꯛ ꯌꯥꯗꯕ ꯈꯥꯖꯤꯡ ꯉꯩꯍꯥꯛꯀꯤ ꯃꯄꯣꯛꯁꯤꯕꯨ
Kari karam puwari lilam na thambiram duna kut iba bera laiba kut maba kosa ipana bu oi diga banusi masi puna makse akoi paban ai sembada mukhong hamning tawraga soidna sembadagi thokpu oini macha ai awabasu kamde ubidaba ahan bate hajini ko ꯑꯩꯕꯨ ꯍꯦꯛꯇ ꯐꯥꯎꯔꯒ ꯆꯠꯁꯤꯜꯂꯗ꯭ꯔꯅꯤ ꯇꯧꯔꯤꯕꯁꯤꯕꯣ ꯍꯦꯔꯥ ꯃꯥꯅꯕꯨ ꯑꯩꯉꯣꯟꯗ ꯀꯔꯤꯕꯨ ꯇꯧꯖꯕ ꯉꯝꯒꯅꯤ ꯍꯥꯏꯒꯦ ꯅꯨꯄꯤ ꯃꯆꯥꯅꯤꯗꯅ ꯑꯩꯁꯨ ꯅꯨꯄꯤ ꯊꯣꯛꯆꯜꯂ ꯂꯣꯏꯔꯦ ꯃꯃꯥꯡꯁꯤꯗ ꯒꯝ ꯍꯦꯛꯇ ꯊꯥꯡꯉꯒ ꯆꯨꯝꯗ꯭ꯔꯤꯡ ꯌꯦꯡꯉ ꯆꯠꯈ꯭ꯔ ꯂꯣꯏꯔꯦ ꯑꯗꯨꯕꯨ ꯑꯁ ꯇꯟꯗꯤ ꯇꯜꯂꯤꯍꯦ ꯑꯍꯣꯏꯗꯦ ꯀꯩꯗꯧꯖꯔꯨꯅꯦꯒꯦ ꯁꯨꯝ ꯌꯧꯁꯤꯜꯂꯛꯏꯅꯤ ꯍꯥꯏꯅꯕ ꯆꯣꯞ ꯇꯥꯔꯤꯕ ꯑꯣꯏꯕ ꯇꯩꯁꯤꯕꯣ ꯍꯩꯃ ꯑꯁꯤꯗꯤ ꯇꯣꯝꯕꯤꯅꯤꯗꯅ ꯑꯩꯅ ꯉꯁꯥꯏꯗꯒꯤ ꯄꯥꯈꯠꯅꯒ ꯇꯧꯔꯤꯁꯤꯗꯤ ꯇꯣꯝꯕꯤ ꯑꯣꯏꯔꯦ ꯈꯪꯒꯅꯤꯕ ꯉꯁꯤꯗꯤ ꯇꯣꯝꯕꯤꯅ ꯉꯝꯕ꯭ꯔꯥ ꯈꯥꯖꯤꯡꯅ ꯉꯝꯕ꯭ꯔꯥ ꯌꯦꯡ ꯇꯥꯔꯦꯗꯅ ꯏꯁꯣꯔꯒ ꯂꯥꯏꯒ ꯄꯨꯟꯅ ꯃꯥꯟꯅꯔꯒ ꯄꯥꯡꯒꯜ ꯍꯥꯞꯂꯕ ꯈꯥꯖꯤꯡ ꯑꯩꯉꯣꯟꯗꯕ ꯃꯁꯤꯒꯤ ꯁꯪꯕ꯭ꯔꯩ ꯄꯥꯝꯕꯤꯁꯤꯗ ꯍꯦꯛꯇ ꯂꯩꯁꯤꯜꯂꯒ ꯂꯩꯔꯒꯦꯗꯍꯦ ꯅꯃꯥꯡꯗꯤ ꯀꯩꯅꯣ ꯇꯩꯗꯣ ꯍꯦꯛꯀꯤ ꯍꯦꯛꯑꯣꯅꯦ ꯃꯅꯥ ꯐꯠꯇ꯭ꯔꯁꯨ ꯌꯥꯏꯅꯦ ꯍꯣ ꯐꯕꯁꯨ ꯑꯗꯨꯅ ꯍꯦꯛ ꯐꯔꯦ ꯐꯔ ꯀꯟꯊꯠꯂꯨꯅꯦ ꯍꯩꯃꯥ ꯏꯕꯨꯡ ꯈꯖꯤꯡ ꯂꯝꯂꯦꯟꯕ ꯏꯕꯨꯡꯗꯤ ꯀꯗꯣꯝꯗꯒꯤ ꯅꯆꯟꯗꯤ ꯏꯕꯨꯡꯅ ꯂꯩꯁꯤꯜꯂꯛꯄꯒ ꯑꯃꯠꯇ ꯎꯖꯍꯧꯗ꯭ꯔꯦꯗꯅ ꯀꯌꯥꯗꯅ ꯌꯦꯡꯉꯨꯅꯦ ꯃꯁꯤꯒꯤ ꯇꯣꯝꯕꯤꯁꯦ ꯑꯗꯨꯕꯨꯗꯤ ꯈꯪꯅꯤꯗꯅ ꯉꯁꯤ ꯃꯃ ꯉꯥꯏꯔꯦꯍꯦ ꯇꯥ ꯈꯖꯤꯡꯅꯒ ꯂꯦꯝꯕꯁꯦ ꯎꯖꯕꯁꯦ ꯑꯩꯈꯣꯏꯗꯤ ꯍꯣꯏꯅꯦ ꯅꯨꯄꯥ ꯑꯃ ꯑꯣꯏꯅ ꯑꯗꯨꯃꯥꯏꯅꯒ ꯈꯔ ꯂꯦꯝꯖꯔꯕꯗꯤ ꯅꯥꯃ ꯀꯨꯏꯅ ꯍꯥꯡꯗꯧ ꯃꯥꯟꯗ꯭ꯔꯦꯗꯅ ꯀꯩꯗꯧꯕ ꯇꯣꯝꯕꯤ ꯅꯕꯨꯡꯁꯤꯡ ꯑꯁꯤꯗꯤ ꯋꯥꯈꯜ ꯑꯃꯁꯨꯡ ꯋꯥꯈꯜꯗ ꯁꯨꯝ ꯀꯥꯏꯅꯒ ꯍꯥꯏꯅꯤ ꯃꯁꯤ ꯅꯨꯄꯥꯁꯦ ꯀꯩꯗꯧꯕ ꯋꯥꯈꯜꯗ ꯀꯔꯤꯅ ꯁꯨꯝꯃꯛꯑꯕ ꯑꯁ ꯁꯦ ꯀꯩꯁꯨ ꯅꯠꯇꯦ ꯀꯥꯟꯅꯗꯕ ꯋꯥꯔꯤꯅꯤ ꯁꯦ ꯑꯗꯨꯏ ꯁꯔꯨꯛꯅꯦ ꯑꯁ ꯇꯣꯝꯕꯤ ꯅꯪ ꯉꯁꯥꯏꯗꯩ ꯇꯩꯗꯣ ꯑꯩ ꯁꯨꯝ ꯌꯦꯡꯕꯅꯤꯀꯣ ꯀꯩꯅꯣ ꯍꯥꯏꯕꯅꯤꯗ ꯑꯩꯅꯇ ꯇꯧꯅꯤꯀꯣ ꯇꯣꯝꯕꯤꯅ ꯌꯥꯔꯦ ꯀꯩꯗꯧꯔꯒꯦ ꯐꯔ ꯀꯟꯊꯣꯛꯂꯛꯀꯣ ꯃꯤꯅ ꯇꯧꯔꯤ ꯊꯕꯛꯁꯦ ꯃꯅꯥꯒ ꯃꯆꯤꯠ ꯑꯃꯐꯥꯎ ꯊꯥꯗꯒꯩ ꯍꯩ ꯈꯖꯤꯡ ꯅꯪꯒꯤꯁꯦ ꯎꯁꯤꯠꯇ꯭ꯔꯤꯕ ꯍꯥꯏꯕꯗꯨꯔꯣ ꯅꯠꯇꯦ ꯇꯣꯝꯕꯤ ꯅꯠꯇꯦ ꯑꯩꯁ ꯁꯟꯅ ꯁꯤꯕꯅ ꯈꯣꯡꯒꯨꯜꯗ ꯃꯤꯅ ꯁꯤꯕꯅ ꯆꯤꯟꯗ ꯍꯥꯏꯗꯣ ꯑꯩꯉꯣꯟꯗ ꯊꯣꯛꯇꯧꯔꯤꯕ꯭ꯔꯥ ꯀꯩꯅꯣ ꯍꯦꯛꯇ ꯍꯥꯏꯗꯣꯛꯈꯤꯕ ꯈꯥ ꯑꯃꯅ ꯍꯣꯡꯗꯦꯃꯤ ꯁꯦ ꯑꯩꯅ ꯍꯥꯏꯕꯗꯤꯅꯦ ꯅꯪꯅ ꯍꯩꯇ ꯁꯨꯝ ꯍꯦꯛꯂꯤꯗꯣ ꯑꯩ ꯍꯦꯛꯄꯤꯒꯦ ꯍꯥꯏꯕ ꯀꯔꯤ ꯃꯆꯤꯡꯅꯦꯒꯦ ꯀꯤꯕꯨ ꯀꯤꯅꯦ ꯀꯩꯗꯧꯋꯦꯕ ꯑꯁ ꯀꯩꯁꯨ ꯇꯧꯗꯦ ꯍꯥꯏꯕ ꯍꯥꯏꯗꯦꯕ ꯍꯦꯛꯑꯣꯕ ꯅꯠꯇꯦ ꯍꯦꯛꯄꯤꯒꯦꯕ ꯑꯩꯁꯤꯅ ꯁꯣꯏꯒꯟꯕꯁꯤꯅ ꯑꯗꯨ ꯑꯣꯏꯔꯒꯅ ꯈꯖꯤꯡꯗꯒꯤ ꯁꯣꯏꯖꯤꯡ ꯑꯣꯟꯊꯣꯛꯑꯁꯤꯔꯣ ꯍꯣꯏꯅꯦ ꯅꯪꯅꯕꯨ ꯊꯣꯟꯕꯤꯔꯗꯤ ꯈꯖꯤꯡ ꯑꯩꯒꯤꯗꯤ ꯂꯥꯏꯕꯛ ꯊꯝꯕꯥꯜ ꯁꯥꯠꯄ ꯀꯥꯏꯗꯣ ꯑꯣꯏꯖꯗꯣꯏꯅꯤ ꯂꯩꯀꯥꯏ ꯃꯤꯌꯥꯝ ꯃꯥꯡꯁꯤꯗ ꯂꯥꯎꯗꯅ ꯑꯩꯗꯤ ꯑꯣ ꯂꯩꯀꯥꯏ ꯈꯖꯤꯡ ꯑꯩꯒꯤ ꯏꯃꯤꯡ ꯉꯁꯤꯗꯒꯤ ꯍꯣꯡꯖꯔꯦ ꯈꯖꯤꯡ ꯃꯍꯨꯠ ꯁꯣꯏꯖꯤꯡ ꯑꯣꯏꯅ ꯑꯣꯟꯊꯣꯛꯆꯔꯦ ꯈꯖꯤꯡ ꯑꯗꯨꯅ ꯑꯃꯨꯛ ꯍꯟꯅ ꯑꯅꯤꯔꯛ ꯁꯨꯅ ꯄꯟꯕꯤꯔꯛꯂꯕꯗꯤ ꯀꯧꯕꯤꯔꯛꯂꯕꯗꯤ ꯈꯨꯗꯣꯡꯊꯤꯕ ꯅꯆꯥꯅꯁꯨ ꯅꯋꯥꯅ ꯄꯨꯔꯣꯏꯕ ꯂꯣꯏꯅ ꯄꯠꯄ ꯑꯣꯏꯖꯔꯣ ꯁꯨꯃꯥꯏ ꯍꯥꯏꯗꯅ ꯀꯣꯏꯂꯥꯎꯔ ꯆꯠꯇꯧꯔꯤꯕꯅꯤꯅꯦ ꯑꯣꯏꯁꯨ ꯑꯣꯏꯗꯕ ꯋꯥꯗ ꯑꯋꯩ ꯁꯥꯅ ꯃꯥꯒꯤ ꯄꯪꯉꯥꯡꯗ ꯉꯥꯡꯕꯤ ꯄꯪꯍꯥꯏꯗ ꯍꯥꯏꯖꯤꯟꯕꯤꯁꯦ ꯑꯃꯨꯛ ꯇꯧꯔꯛꯑꯦꯕ ꯑꯗꯣ ꯇꯥ ꯈꯖꯤꯡ ꯌꯥꯔꯦꯕ ꯇꯣꯛꯑꯣ ꯍꯥꯏꯃꯦ ꯁꯪꯕ꯭ꯔꯩ ꯃꯅꯥ ꯃꯌꯥꯝꯗꯣ ꯅꯪꯅ ꯂꯣꯏ ꯍꯦꯛꯇꯣꯛꯑꯗꯤ ꯂꯩꯀꯥꯏ ꯍꯅꯨꯕꯤ ꯃꯌꯥ ꯇꯦꯛꯄꯤꯁꯤꯡꯗꯨꯅ ꯁꯣꯏꯗꯅ ꯁꯥꯎꯕ ꯇꯥꯔꯤꯃꯤ ꯑꯗꯨꯏ ꯋꯥꯕꯨ ꯋꯥ ꯑꯣꯏ ꯊꯥꯔꯗꯅ ꯅꯪꯅ ꯃꯔꯣꯟ ꯑꯃ ꯍꯅꯨ ꯁꯦꯕꯥꯅꯤ ꯍꯥꯏꯌꯨꯅꯦ ꯅꯣꯏ ꯅꯄꯨ ꯃꯌꯥ ꯑꯍꯣꯕ ꯃꯀꯣꯏ ꯃꯕꯨꯛ ꯌꯧꯕ ꯑꯃ ꯂꯩꯗꯥꯏꯅꯦ ꯃꯥꯒꯤꯅꯤꯀꯣ ꯍꯥꯏꯂꯣꯏ ꯄꯣꯠꯇꯨꯗ ꯀꯥꯟꯅꯗꯕꯗ ꯃꯊꯥ ꯍꯦꯛ ꯁꯥꯖꯤꯜꯂꯦ ꯀꯌꯥ ꯎꯁꯤꯠꯇ꯭ꯔꯤꯅꯣ ꯌꯦꯡꯉꯨꯅꯦ ꯑꯩꯈꯣꯏ ꯄꯨꯄꯨꯕꯨ ꯃꯥꯅ ꯌꯥꯍꯣꯕ ꯀꯣꯏꯁꯥꯡꯕ ꯀꯥꯏꯅꯒ ꯍꯦꯛꯇ ꯍꯥꯏꯅꯦ ꯑꯗꯨꯁꯨ ꯑꯩꯒꯤ ꯃꯥꯡꯁꯤꯃꯛꯇꯗ ꯑꯩꯅꯇ ꯇꯧꯅꯤ ꯑꯉꯥꯡꯅ ꯑꯩꯈꯣꯏꯅ ꯅꯣꯏꯗꯧ ꯇꯧꯔꯛꯇꯗꯤ ꯑꯟꯗꯧ ꯇꯧꯔꯛꯇꯦꯅꯦ ꯅꯣꯏꯅ ꯀꯤꯀꯟꯕꯁꯤꯅ ꯁꯩꯇ ꯂꯥꯏꯃ ꯇꯟꯇꯣꯏꯍꯦ ꯑꯥꯎ ꯁꯣꯝꯗꯤ ꯌꯥꯝ ꯑꯍꯟꯅꯤꯅꯀꯣ ꯑꯗꯨꯏ ꯋꯥ ꯉꯥꯛꯇꯁꯨ ꯅꯠꯇꯦꯗ ꯑꯍꯜ ꯑꯉꯥꯡ ꯑꯁꯤꯗꯤ ꯃꯤꯉꯧꯗꯒꯤꯁꯨ ꯍꯥꯟꯅ ꯍꯦꯛꯇ ꯇꯥꯛꯅꯕꯅꯤ ꯑꯣ ꯁꯦ ꯌꯥꯔꯦ ꯁꯤ ꯑꯣꯏ
ꯍꯞꯇꯥ 30ꯃꯨꯛꯇꯤ ꯃꯄꯥ ꯁꯨꯡꯊꯣꯛ ꯊꯣꯛꯇꯅ ꯃꯅꯥ ꯃꯌꯥꯝꯁꯤꯅ ꯅꯪ ꯊꯣꯛꯄ ꯆꯥꯒꯦꯔꯥ ꯊꯣꯡꯒꯦꯔꯥ ꯊꯛꯀꯦꯔꯥ ꯅꯪ ꯊꯣꯛ ꯇꯧꯔꯨ ꯌꯥꯔꯅꯤ Is yang khangbireda hai hai pasing sangbrai manadi thongaga sai haidi noigi imana haibibra sakta asiga tasengna thongda thonga charamni khangi adunani kusu dusu tibun napun kusu sielido 파기 똥이다 나 떠오yen게 랑나버네 아이주 강제예 찡히 풋나버네 나 꼬가도 루프록 차박차박 파스데이 뽀니 똥비 입에면은 o adudi yamara mo eko mangol oiro ko chatle ai ngai khu kadai chaki haino khudang daga pai ne ai sim sauni ngak tore 에 kai noi tormisina 하이마 똥비 쿠당 야레라 미니 때이지 thado haibne 다돼 후쉬 강무강이 똥비 능문나 한게 어두마이네 거 라오브라네 kaino lawba de ha kaino ba lawba bo mi ki khudang pai ga khangsing jing edu ga lawi ta khajing nang phagi dai sum nang na ga khudang ga pai sing ije kana ge ya ba yor sing no ba ai sanang ge kana no ba ai nupi hang ngasi ai khutta soidina khubak sa ba mi yauna rani se asuk yama sangbari mana sing sibu hekpiri ba manja makada kupang na mana oine pigeda saita sariso tombibi ma adum na ka tawrabadi pa pudani wa laite buna lai ko ti ku traum doine ga laklajo thingmanga moibu thagat wai amatang haibilan lamdi khanjana asa saujam liba khajing aibu arimbada kalengi maisa marakta maru bibi lengoila thawai on ngokja sirani do saita laima thamogi mihuldi himalay singdolda hulle dunine tombi nang thamoijide la labrane oide wadi yadang he khajing hakti hera chungganida o tawbi mal khangdaba amok tarabo aisibo ibung nangasi nasal aigi ting pangbiri basa nasal nasu punsi gi kawba ngamjaroi lamal achauba kokthakta phawba puba ngamjaroi doba potlum ama purena khanjarage yaraba siwirade kari haidun aijibo as koka ngawreda isu ikai khale taise haibidi yamna tawimal ulaningusun tarangudra sum khanjariba adubu yareda kaisu kaidiye yare ko ai chale ngai khomi nangna chatoi do honana leitubu kai nome chaning tana muktang ne tana honthago kai dogi sorga to kai no khangde mi hekta taping dana talli sing nate aijibu yam haina daba dawnaga mi akhoi managa ti moirangi khambaga phajabada changdamnari nesi aduga nangi mi yengduna marurma onthok thokpa ha kari haiba nang se moirangi khambaga noi palem na changdam nei haiba hoi thajadabra yare ai se kese lambi thado nangi wasoi taba lakpa nate matam je kaya da manga bonoba ngasai dagi ai je langsak taramuk ta lawruge dana hobe tamu hoide sakina thorakpa neba kamdawni tori side ide ngasi sima adom ikai khangdei kangpot pada nga chakna chi edo thoi ina tawi side ada tombe parese hai shu hai bini bo nangse matam dugi moirang thubi haibado houspo hinlamlodi ayi wakhandadi nang hena satina phajaba heni bo nate khanbaga nate ko soidani heni chalo ada masine ngang gojima ba thagali ni khangde thadari ni khangde machindi amatang pale haibu wadi masin tara pamba mi dong he ngang adana adu khangdana nangse line na chindo achobam panbira abjani haima aidi ikaw bukok thorini nangna lai hairaga kaino ni jangi tombi simadi phagi nate ko lumna lobiyu ko kaino thienge haida wada sat hairo wa amadi adum haining khanjarak ba kuiraba wakal sida adubu phongdokpadi ingam hengam jadaba masigi matang jidi tombe nangna ai oiramaju ngamaro haitare
ꯌꯥꯝ ꯁꯦꯡꯅ ꯍꯥꯏꯔꯕꯗ ꯍꯣ ꯑꯗꯣ ꯀꯩꯅꯣꯕ ꯍꯥꯏꯔꯣꯕ ꯀꯔꯤꯅꯣ ꯅꯨꯄꯥ ꯑꯣꯟꯊꯣꯛꯅ ꯃꯥꯟꯖꯗ꯭ꯔꯦ ꯇꯜꯂꯦ ꯅꯨꯄꯥꯅꯕꯨ ꯍꯦꯡꯉꯣ ꯍꯦꯡꯉꯥ ꯌꯥꯝ ꯍꯩꯅꯗꯦ ꯑꯩ ꯍꯥꯏꯗꯧ ꯂꯩꯔꯗꯤꯀꯣ ꯗꯣꯡ ꯗꯣꯡ ꯁꯠ ꯁꯠ ꯐꯠ ꯐꯠ ꯍꯥꯏꯗꯧꯕ ꯁꯤꯒꯤ ꯃꯇꯥꯡꯁꯤꯗꯤ ꯇꯟꯗꯤ ꯇꯜꯂꯦ ꯑꯋꯣꯏꯕ ꯑꯩꯅ ꯅꯨꯄꯥ ꯑꯣꯏꯔꯁꯨꯀꯣ ꯑꯗꯨꯕꯨ ꯅꯪꯅꯁꯨ ꯅꯨꯄꯥ ꯊꯣꯛꯎ ꯍꯥꯏꯔꯃꯤꯅ ꯍꯥꯏꯇꯥꯔꯦꯅ ꯍꯦꯔꯥ ꯅꯨꯄꯥ ꯃꯆꯥꯅꯤꯗꯅ ꯂꯥꯏꯅ ꯉꯝꯃ ꯉꯝ ꯃꯤꯅ ꯉꯝꯃ ꯉꯝ ꯕꯨꯠꯅ ꯉꯝꯃ ꯉꯝ ꯉꯝꯅꯤ ꯉꯝꯖꯔꯣ ꯅꯣꯏ ꯊꯣꯛꯄ ꯖꯩ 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 ꯏꯄꯥ ꯏꯄꯨ ꯂꯥꯏꯅꯤꯡꯊꯧ ꯂꯩꯃꯤꯔꯦꯜ ꯁꯤꯗꯕ ꯁꯤꯗꯕꯤ ꯌꯥꯝ ꯂꯨꯕ ꯋꯥꯒ ꯃꯥꯜꯂꯤꯀꯣ ꯂꯥꯏꯒ ꯌꯥꯝꯅ ꯁꯣꯜꯂꯦꯕ ꯑꯧ ꯈꯔ ꯁꯣꯜꯂꯦ ꯍꯥꯏꯇꯥꯔꯦ ꯉꯁꯤꯗꯤ ꯁꯣꯟꯗꯕꯁꯨ ꯌꯥꯗ꯭ꯔꯕ ꯑꯩꯈꯣꯏ ꯃꯥ ꯍꯥꯏꯕ ꯅꯨꯄꯥ ꯅꯨꯄꯤ ꯄꯥꯈꯪ ꯂꯩꯁꯥꯕꯤꯗ ꯑꯔꯨꯕ ꯋꯥ ꯍꯥꯏꯔꯝꯗꯥꯏꯁꯦ ꯂꯥꯏ ꯌꯥꯝ ꯅꯤꯡꯒꯗꯕꯅꯤ ꯂꯥꯏ ꯅꯤꯡꯗ꯭ꯔꯗꯤ ꯅꯨꯄꯤꯁꯨ ꯅꯨꯄꯥ ꯐꯪꯗꯦ ꯑꯗꯨꯒ ꯅꯨꯄꯥꯁꯨ ꯅꯨꯄꯤ ꯐꯪꯗꯦꯅ ꯅꯨꯡꯇꯤꯒꯤ ꯆꯥꯛ ꯇꯣꯛꯑꯒ ꯐꯨꯡꯒꯥ ꯂꯩꯔꯨ ꯃꯅꯥꯛꯇ ꯇꯨꯝꯃꯝꯗꯥꯏ ꯈꯨꯗꯤꯡꯒꯤ ꯇꯠꯇꯅ ꯍꯥꯏꯕꯤꯔꯤꯅꯤ ꯏꯃꯥꯅ ꯑꯗꯨꯒ ꯀꯩꯒꯨꯝ ꯀꯥꯟꯗꯁꯨ ꯂꯝ ꯆꯠꯊꯣꯛꯑꯝꯗꯥꯏ ꯊꯣꯡꯖꯤꯟꯄꯥꯟ ꯍꯦꯛ ꯀꯥꯟꯊꯣꯛꯀ ꯂꯥꯏ ꯅꯤꯡꯉꯨ ꯀꯥꯎꯅꯨ ꯇꯥꯟ ꯆꯥꯗ꯭ꯔꯗꯤ ꯅꯨꯄꯤ ꯊꯦꯡꯅ ꯌꯥꯏ ꯅꯁꯥ ꯆꯦꯛꯁꯤꯟꯗ ꯇꯧꯅꯨꯗꯅ ꯇꯠꯇꯅ ꯅꯥꯀꯣꯁꯤꯡꯖꯥ ꯌꯩꯕꯤꯔꯤꯅꯤ ꯏꯃꯥꯅ ꯑꯗꯨꯗꯤ ꯅꯣꯏ ꯏꯃꯥꯗꯨꯗꯤ ꯌꯥꯝ ꯐꯩꯍꯦ ꯃꯆꯥ ꯃꯁꯨ ꯅꯥꯀꯣꯟꯕ ꯑꯣꯟꯊꯣꯛꯅꯕꯨ ꯍꯩ ꯑꯩꯒꯤꯁꯨ ꯏꯃꯥ ꯀꯥꯏꯗꯣ ꯑꯣꯏꯖꯅꯤꯡꯈ꯭ꯔꯦꯗ ꯍꯣ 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 ꯃꯗꯨꯒꯤ ꯋꯥꯍꯩꯗꯨꯗ ꯇꯥꯅꯕꯅꯦ ꯑꯩꯅ ꯉꯁꯥꯏꯗꯒꯤ ꯈꯌꯥꯠꯀ ꯀꯣꯡꯒꯣꯜ ꯀꯥꯕ ꯃꯈꯩ ꯉꯥꯡꯉꯤꯁꯦ ꯍꯩꯃꯥ ꯌꯥꯝ ꯏꯀꯥꯏꯖꯩꯌꯦ ꯇꯁꯦꯡꯅ ꯍꯥꯏ ꯇꯁꯦꯡꯅ ꯆꯦꯟꯈ꯭ꯔꯦꯅꯦ ꯍꯥꯏ ꯇꯣꯝꯕꯤ ꯇꯣꯝꯕꯤ ꯑꯃꯨꯛꯇ ꯉꯥꯏꯈꯣꯅꯤ ꯅꯪꯕꯣ ꯅꯣꯛꯁꯟꯅꯕꯅ ꯀꯥꯟꯅꯔꯣꯏ ꯅꯪ ꯑꯋꯣꯏ ꯋꯥ ꯑꯝꯇꯗꯤ ꯀꯨꯝꯂꯝꯃꯨꯅꯦ ꯅꯪꯕꯣ ꯍꯥꯏ ꯅ ꯋꯥꯍꯩ ꯁꯦꯡꯂꯝꯃꯨ ꯍꯥꯏ ꯅ ꯋꯥꯍꯩ ꯁꯦꯡꯂꯝꯃꯨ ꯍꯥꯏ ꯋꯥꯅꯤꯅꯦ ꯅꯪꯕꯣ ꯇꯣꯝꯕꯤ ꯍꯥꯏ ꯇꯣꯝꯕꯤ ꯇꯣꯝꯕꯤ ꯂꯥꯛꯈꯣ ꯍꯥꯏ ꯋꯥꯅꯤ ꯅꯪꯕꯣ ꯇꯣꯝꯕꯤ ꯇꯣꯝꯕꯤ ꯍꯥꯏ ꯀꯩꯅꯣꯅꯦ ꯑꯍꯤꯡ ꯅꯣꯡꯌꯥꯏ ꯑꯁꯤꯗ ꯏꯔꯥꯡ ꯂꯥꯡꯕꯒꯨꯝ ꯉꯪ ꯉꯪꯕ ꯃꯈꯣꯜ ꯑꯃ ꯇꯥꯔꯤꯕ ꯑꯁꯤꯕ ꯍꯥꯏ ꯃꯃꯥꯎ ꯅꯪꯕꯨ ꯑꯃꯨꯛꯇ ꯇꯥꯎ ꯍꯥꯏꯃꯤꯅꯦ ꯇꯥꯕ꯭ꯔꯣ ꯃꯤ ꯁꯤ ꯃꯤꯀꯞ ꯑꯝꯇ ꯊꯣꯛꯑꯣꯕ ꯀꯩꯗꯧꯔꯦ ꯍꯥꯏꯕꯅꯣ ꯃꯈꯣꯏ ꯃꯄꯥ ꯑꯍꯤꯡ ꯅꯣꯡꯌꯥꯏꯁꯤꯗ ꯑꯃꯨꯛ ꯍꯧꯗꯣꯛꯄꯤꯔꯛꯂꯤꯕꯁꯤꯕꯣ ꯇꯨꯝꯅꯤꯡꯉꯀꯥꯟꯁꯤꯗ 이씨, 되지. 까야드는 예우네. 뭐 이제 마틴가시 우로우로 신데리 에라가. 하이, 나틴 너무도 다이토. 얌예능데고. 마사이디 까나는 무름무름 소리시 능 따드로. 그다이데이노 따데다. 미 좀 타보다 nga이리버시부. 하레. 좀 타보다 nga이리지 보이. 똥무디 마사이 자획 독바닥이 좀 터크라반. 오, 농안 그더리버니네 호직샤. 까리야. 농안ꯒꯗꯧꯔꯦ ꯍꯥꯏꯕ ꯃꯈꯣꯏ ꯃꯄꯥ ꯅꯪꯕꯨ ꯉꯥꯎꯕ꯭ꯔꯣ ꯅꯣꯡꯉꯥꯟꯒꯗꯧꯔꯦ ꯍꯥꯏꯔꯒ ꯍꯧꯗꯣꯛꯄꯤꯔꯛꯂꯤꯕꯁꯤꯕꯣ ꯅꯠꯇꯦ ꯃꯈꯣꯏ ꯃꯄꯥꯒꯤꯁꯤꯕꯨ ꯑꯩꯕꯨ ꯇꯨꯝꯃꯨꯔꯅꯨ ꯍꯥꯏꯔꯤꯕ꯭ꯔꯣ ꯅꯨꯄꯥꯅ ꯈꯣꯏꯗꯤ ꯑꯗꯨꯝ ꯇꯨꯝꯖꯤꯟ ꯍꯤꯞꯆꯤꯟꯗꯅ ꯂꯩꯊꯣꯛꯄ ꯉꯝꯃꯤ ꯅꯨꯄꯤ ꯑꯩꯈꯣꯏꯗꯤ ꯅꯨꯃꯤꯠ ꯌꯦꯟꯗ ꯑꯉꯟꯕꯗꯗꯤ ꯏꯃꯨꯡꯒꯤ ꯀꯨꯞꯅꯣꯝ ꯃꯌꯥꯝ ꯑꯃ ꯁꯨ ꯅꯣꯝꯗꯕꯁꯨ ꯌꯥꯔꯣꯏ ꯈꯪꯗꯦ ꯑꯩ ꯇꯨꯝꯃꯦ ꯍꯥꯏꯔꯤꯕꯁꯤꯅꯤ ꯃꯊꯪꯒ ꯑꯃꯨꯛ ꯍꯧꯗꯣꯛꯄꯤꯔꯛꯑꯅꯨ ꯍꯦꯛ ꯍꯧꯗꯣꯔꯛꯄꯗꯅꯦ ꯈꯥꯏꯅꯒꯗꯝꯅꯤ ꯁꯩꯇ ꯁꯔꯤꯁꯣ ꯇꯣꯝꯕꯤ ꯑꯩꯅ ꯍꯥꯏꯈ꯭ꯔꯗꯤ ꯂꯣꯏꯔꯕꯅꯤ ꯈꯪꯉꯨ ꯈꯖꯤꯡ ꯃꯩ ꯀꯣꯟꯕ ꯀꯌꯥꯗꯅꯣ ꯃꯋꯥ ꯃꯄꯨꯔꯣꯏꯕꯒꯤ ꯃꯃꯤꯡꯒ ꯍꯦꯛ ꯄꯟꯕ ꯉꯝꯃꯤ ꯅꯨꯄꯤꯅꯦꯕꯁꯦ ꯑꯁꯤꯕꯨ ꯋꯥꯅꯤꯅ ꯉꯥꯡꯉꯤꯁꯤꯕꯨ ꯇꯟꯗ꯭ꯔ ꯀꯔꯤꯅꯣ ꯑꯩ ꯇꯣꯝꯕꯤ ꯅꯪ ꯑꯩ ꯈꯣꯏꯗꯧ ꯁꯨꯝ ꯁꯥꯎꯒꯠꯂꯛꯀꯦ ꯇꯧꯏꯀꯣ ꯇꯣꯝꯕꯤ ꯍꯥꯏ ꯇꯣꯝꯕꯤ ꯉꯥꯏꯈꯣꯗꯅ ꯅꯪ ꯁꯨꯝ ꯑꯩꯅ ꯉꯥꯏꯈꯣ ꯐꯖ ꯍꯥꯏꯁꯤꯗ ꯌꯥꯗꯗꯤꯀꯣ ꯈꯖꯤꯡ ꯑꯩꯅ ꯆꯤꯛꯑꯗꯤ ꯅꯍꯣ ꯐꯖꯅꯤꯀꯣ ꯃꯃꯥ ꯑꯁꯤꯗꯤ ꯅꯆꯥꯅꯨꯄꯥ ꯅꯠꯇ꯭ꯔꯅꯦ ꯃꯥꯅꯤꯅꯦ ꯃꯈꯣꯏ ꯃꯄꯥ ꯅꯆꯥꯅꯨꯄꯥꯅꯤꯅꯦ ꯑꯗꯨꯒ ꯀꯩꯒꯤꯅꯣ ꯃꯥꯅ ꯇꯣꯝꯕꯤꯗꯅ ꯂꯥꯎꯔꯤꯁꯤꯅ ꯍꯥꯏ ꯂꯥꯎ ꯍꯧꯒꯠꯂꯣ ꯅꯆꯥꯅꯨꯄꯥ ꯉꯥꯎꯕ ꯑꯁꯦ ꯂꯥꯏꯌꯣꯡꯁꯤ ꯂꯥꯎ ꯍꯩ ꯍꯧꯒꯠꯂꯣ
나툰 나야 양대번 누피 사자이 깐타락다는 것이 또 알아니고 호걸로 톰비! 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 하이 아쩌와 꼬리 눈이 해낭낭 마사이다기 똥비된 나 찐다 빵쇼다 소리바도 봐 하이 마두 소원가는 거 마두기 밍도 나마기 밍네 아두나 낭나 소원바 야바 밍났대 낭나 소원기 에라가나 아두나 대바 마 소원기가 솔루다나 ꯑꯁ ꯃꯈꯣꯏ ꯃꯄꯥꯁꯤꯃ ꯃꯇꯥꯡ ꯈꯤꯠ ꯆꯥꯗꯦ ꯇꯣꯛꯄꯤꯔꯣ ꯀꯩꯗꯧꯒꯦ 톰비! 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 아쩌보 바지! 이마! 그이노 이마가 바지게나 띵악띵악 이행을 미지보 가까이 도는 보이 야오르게 이마 바지게 홍나비 아무 라와일로 또 농은 칸나비도 하우라보모 ꯀꯔꯤꯅꯣꯅꯦ ꯑꯆꯧꯕ ꯏꯆꯥꯕꯨ ꯕꯣꯔꯥ ꯄꯥꯏꯔ ꯆꯠꯇꯧꯕ ꯀꯌꯥꯝ ꯋꯥꯠꯂꯤꯒꯦꯅꯦ 그이노 조공 또 콜레이지나 하이 그이노 아쩌와 떠우바데 그이노 바지 아이보 저보 거브로 ngsaidagi imaga bachigina achouba tum haijibo natene aiji pokpada mingya thonbige nasana khangjabadi phajingadana madubu kapani khangjaba 하 거리 하이바 ꯃꯈꯣꯏ ꯃꯄꯥ ꯅꯆꯥ ꯑꯁꯦ ꯃꯀꯣꯛꯁꯤ ꯀꯩꯅꯣꯝꯃ ꯇꯧꯔ ꯃꯥꯜꯂꯦꯅꯦꯍꯦ ꯑꯩ ꯑꯁ꯭ꯋꯥꯏꯗ ꯂꯩꯔꯨꯒꯦ ꯅꯪꯅ ꯃꯔꯣꯟ ꯑꯃ ꯀꯔꯟ ꯐꯨ ꯃꯥꯑꯣꯏ ꯇꯧꯔꯗꯅ ꯂꯩꯌꯨꯗꯝ ꯇꯨꯡꯂꯩꯌꯨ ꯑꯁ ꯏꯆꯥ ꯑꯣꯏꯖꯔꯁꯨ ꯀꯤꯗꯤ ꯀꯤꯍꯦ ꯑꯣ ꯑꯗꯨꯗꯤ ꯕꯥꯖꯤꯕꯨ ꯏꯆꯥꯗ ꯀꯔꯤ ꯍꯥꯏꯅ ꯀꯧ ꯍꯥꯏꯔꯤꯕꯅꯣꯅꯦ ꯕꯥꯖꯤꯁꯦ ꯕꯥꯞ ꯃꯦꯟꯒ ꯑꯃꯠꯇ ꯏꯇꯥ ꯇꯥꯗ꯭ꯔꯦꯅꯦ ꯅꯪꯕ ꯑꯣ 이자나 아무것도 wakal tahaluni 바지제 스카이노다 바지 바지 붕어로 하이메마 어이나고 오이나도 엉어부터 안 돌아보게 놈 떠오르니 바지 ngasi나 사다 이마가나 코에니나 잉가옹 하울레지부 까리노 하입니다 나사디 mahoksa adum khajingni kaino atai kari henba mingo min tholama amuk leiribage ima 하 거리 하이바 kaino baji amu ingangakpagum tawridubu kaino ꯃꯁꯤ ꯄꯨꯝꯕꯁꯦ ꯃꯈꯣꯏ ꯃꯄꯥꯅ ꯊꯣꯛꯍꯟꯕ ꯉꯥꯛꯇꯅꯤ ꯏꯆꯥꯁꯦ ꯅꯝꯗꯅ ꯍꯦꯛ ꯋꯥꯈꯜ ꯆꯣꯏꯍꯟꯕꯤꯗꯧꯔꯦꯁꯦ 하이 ꯑꯩꯅ ꯀꯔꯝꯅ ꯅꯣꯅꯤ ꯃꯃꯥ ꯅꯆꯥꯁꯤꯗ ꯅꯣꯡ ꯐꯨꯡ ꯍꯦꯛ ꯉꯥꯟꯕꯗꯒꯤ ꯃꯀꯣꯛ ꯃꯆꯥꯁꯤꯗ ꯄꯨꯕ ꯉꯝꯃꯣꯏꯗꯕ ꯋꯥꯔꯤ ꯉꯥꯛ ꯁꯥꯖꯤꯟꯕ ꯑꯗꯨꯅꯗꯤ ꯑꯗꯨꯝ ꯃꯁꯥꯅ ꯃꯁꯤꯒꯤ ꯐꯤꯕꯝꯁꯦ ꯑꯣꯏꯔꯛꯄ ꯇꯥꯕꯅꯤ ꯃꯃꯥ ꯑꯩꯕꯨ ꯀꯔꯤ ꯋꯥꯔꯤ ꯁꯥꯔꯤꯕꯅꯣꯅꯦ ꯏꯆꯥꯗ ꯑꯁ ꯑꯩ ꯑꯣꯏꯅ ꯑꯗꯨꯝ ꯀꯣꯛ ꯆꯥꯛꯈꯠꯂꯛꯀꯗꯧꯔꯦꯗ ꯍꯣ ꯃꯈꯣꯏ ꯃꯄꯥꯕꯨ ꯅꯆꯥꯁꯤꯗ ꯅꯨꯄꯤ ꯊꯤꯌꯨ ꯇꯠꯇꯅ ꯍꯥꯏꯗꯕ꯭ꯔꯣ ꯃꯃꯥ ꯅꯪꯕꯨ ꯃꯗꯨꯒꯤ ꯋꯥꯔꯤꯗꯨꯒ ꯍꯧꯖꯤꯛꯀꯤ ꯋꯥꯔꯤꯁꯤꯒ ꯀꯔꯝ ꯃꯔꯤ ꯂꯩꯅꯔꯤꯕꯅꯣ ꯍꯥꯏꯕꯅꯤꯗ ꯇꯥꯟꯆꯥꯗ ꯅꯪꯁꯤꯁꯨ ꯄꯨꯡꯂꯣꯟ ꯀꯥꯏꯅ ꯊꯤꯟꯕ ꯇꯥꯇꯨꯃꯥꯜꯒꯤ ꯄꯨꯡꯂꯣꯟꯒꯗꯨ ꯃꯗꯨꯒ ꯃꯥꯟꯅꯔꯦꯀꯣ ꯅꯪ 바지 누피 하이르가 에이 ꯅꯨꯄꯤ ꯍꯥꯏꯔꯒ ꯅꯪ ꯀꯩꯗꯧꯔꯕ hꯧꯖꯤꯛꯇ ꯑꯩ ꯃꯈꯥ ꯂꯩꯀꯥꯏꯒꯤ ꯇꯣꯝꯕꯤꯒ ꯊꯦꯡꯅꯗꯅ ꯁꯪꯕ꯭ꯔꯩ ꯃꯅꯥ ꯍꯦꯛꯃꯤꯟꯅꯔꯝꯕꯅꯤ ꯑꯗꯨꯒ ꯑꯩꯅ ꯍꯦꯛꯄꯤꯒꯦ ꯍꯥꯏꯔꯒ ꯑꯩꯅ ꯇꯥꯕ ꯃꯈꯩ ꯍꯦꯛꯄꯤꯔꯦ ꯍꯥꯏꯔꯒ ꯃꯥꯗꯤ ꯀꯔꯤꯝꯇ ꯍꯦꯛ ꯍꯥꯏꯔꯝꯗꯅ ꯇꯨꯃꯤꯟꯅ ꯆꯠꯈꯤꯕꯒꯤ ꯈꯣꯏꯗꯧ ꯁꯥꯎꯒꯠ ꯂꯩꯔꯝꯃꯤꯅꯤ ꯃꯥꯁꯤ ꯃꯗꯨꯒꯤ ꯅꯨꯄꯤꯗꯣ ꯑꯩ ꯂꯧꯗꯗꯤ ꯂꯧꯔꯅꯤ ꯍꯩꯗꯦꯅꯦ ꯏꯆꯥ ꯅꯪꯕꯣ ꯑꯗꯨꯝꯅ ꯍꯥꯏꯅꯨꯅꯦ ꯀꯔꯤꯅꯣ ꯏꯃꯥ ꯍꯩꯗꯦꯕꯣ 이마가 바지기는 누피 띠우드나 짜방 타풍가 캉다가 소르가 혼보이 하렴라가 혹시나 뭐 하이디네 강디 이마 아이디 마나타바 아토 삐드 헬로 한니 영로 하이디니고 하이행 막 나트르주 이마 마땅 액 짜보다 이마 바지 이마모 액도 오헬라동 이샤기 와리 누가리네고 톰비드디 낭나 그리 와항디 항게 바지 와항디 야미다 호호호 두보바 거리노바 이샤나 항이바 두바 거리노 바지 미기 박항을 샤베기 바리두보 바지도 로이땀토 하이로 거리노니 바지지보 똥토바 세세 아두디 이마 와항 아마 한게고 ngasi imaga bajigne tawri mongje nasa ikya ipin drekko ima ipa oreju hainadaba myauksale pukawala kai dunum sakhijani ꯅꯪꯒꯤ ꯇꯣꯝꯕꯤ ꯍꯥꯏꯗꯣ ꯀꯃꯥꯏ ꯇꯧꯅ ꯅꯪꯒ ꯁꯪꯕ꯭ꯔꯩ ꯃꯅꯥ ꯍꯦꯛꯃꯤꯟꯅꯔꯤꯅꯣ ꯍꯥꯏꯕꯗꯤ ꯅꯪꯒ ꯀꯃꯥꯏꯅ ꯊꯦꯡꯅꯔꯤꯅꯣ ꯅꯪꯒ ꯃꯥꯒ ꯀꯣꯏꯕ ꯆꯠꯃꯤꯟꯅꯔꯨꯕꯗ ꯁꯨꯝ ꯍꯦꯛꯂꯨꯔꯤꯔꯥ ꯅꯠꯇ꯭ꯔꯒꯅ ꯅꯪꯅ ꯀꯗꯥꯏꯗ ꯆꯠꯄꯗ ꯃꯥꯅ ꯀꯗꯥꯏꯗ ꯂꯥꯛꯄꯗ ꯊꯦꯡꯅꯔꯨꯔꯤꯕꯅꯣ
ꯑꯗꯨꯃꯇꯪ ꯍꯥꯏꯔꯝꯃꯨꯁꯦ. ꯑꯗꯨꯒ ꯀꯔꯤꯃꯠꯇ ꯍꯦꯛ ꯍꯪꯂꯔꯣꯏ ꯏꯆꯥꯗ. ꯍꯣ. ꯅꯃꯥꯅ ꯍꯥꯏꯔꯤꯁꯦ ꯃꯁꯤ ꯃꯇꯪ ꯏꯆꯥꯅ ꯋꯥꯔꯁꯨ ꯋꯥꯅ ꯈꯨꯝꯊꯣꯛꯑꯝꯃꯨꯁꯦ. ꯏꯆꯥꯗꯤ ꯃꯔꯝ ꯃꯣꯛꯄꯅꯤ. ꯏꯆꯥꯕꯨ ꯃꯔꯝ ꯃꯣꯛꯄ ꯂꯩꯀꯥꯏ ꯈꯨꯜ ꯑꯁꯤꯗ ꯂꯩꯄꯣꯟꯇꯦ. ꯏꯄꯥꯅ ꯂꯩꯕꯨꯡ ꯐꯝꯕꯗꯅꯦ ꯏꯆꯥꯕꯨ ꯉꯥꯛꯇꯅꯤꯁꯦ ꯊꯥꯒꯠꯇꯅ ꯍꯨꯟꯗꯅ ꯉꯥꯡꯂꯤꯕ. ꯄꯦꯜꯂꯕꯅꯤ ꯑꯁꯦꯡꯕ. ꯍꯣ ꯇꯣꯝꯕꯤꯗꯣ ꯃꯣꯏ ꯃꯇꯥ ꯇꯥꯃꯨ ꯍꯣꯏꯗ ꯂꯪꯆꯥꯛ ꯂꯧꯕ ꯆꯠꯂꯤꯅꯦꯅ ꯊꯣꯔꯛꯄꯖꯥꯠꯅꯤ. ꯑꯗꯨꯗꯩꯗꯨꯗ ꯑꯩꯁꯨ ꯂꯝꯕꯤꯗ ꯕꯥꯖꯤꯅ ꯅꯨꯄꯤ ꯊꯤꯌꯨꯗꯅ ꯇꯠꯇꯅ ꯍꯥꯏꯗꯨꯗ ꯂꯥꯏꯕꯛ ꯂꯩꯔꯗꯤ ꯑꯃꯠꯇ ꯊꯦꯡꯅꯍꯟꯕꯤꯌꯨꯗꯅ ꯑꯔꯩꯕ ꯏꯁꯣꯔꯒ ꯅꯤꯡꯂꯒ ꯆꯠꯄꯅꯤ ꯕꯥꯖꯤ. ꯑꯗꯨꯗꯩꯗ ꯇꯣꯝꯕꯤꯗꯣ ꯕꯥꯖꯤ ꯃꯥ ꯊꯦꯡꯅꯔꯨꯔꯦ. ꯑꯗꯨꯗꯩꯗꯤ ꯂꯣꯏꯔꯦ ꯋꯥꯔꯤ ꯍꯥꯏꯕꯨ. ꯁꯤꯗ ꯍꯦꯟꯕ ꯋꯥꯔꯤ ꯑꯩ ꯂꯤꯉꯝꯃꯔꯣꯏ ꯕꯥꯖꯤ. ꯑꯩ ꯍꯧꯒꯠꯆꯈ꯭ꯔꯒꯦ. ꯅꯄꯥ ꯌꯥꯏꯃꯤ ꯃꯆꯥ. ꯑꯗꯨꯗꯤ ꯅꯣꯏ ꯅꯃꯥꯒ ꯅꯄꯥ ꯑꯩꯒꯅ ꯄꯥꯈꯪ ꯂꯩꯁꯥꯔꯤꯉꯩ ꯑꯣꯏꯔꯤꯉꯩ ꯊꯧꯗꯣꯛꯅꯤꯅꯦ. ꯅꯪꯅ ꯉꯁꯥꯏꯗꯒꯤ ꯍꯥꯏꯔꯤꯕ ꯃꯌꯥꯝꯗꯣ. ꯍꯩ ꯃꯃꯥ, ꯅꯆꯥꯁꯤ ꯍꯧꯖꯤꯛ ꯐꯥꯎꯕ ꯃꯤꯔꯣꯟ ꯇꯥꯕ ꯆꯥꯅ ꯃꯃꯪ ꯃꯪꯉꯤꯅꯦꯍꯦ ꯃꯁꯦ. ꯏꯁꯤꯡ ꯌꯥꯎꯕ ꯄꯨꯟꯗꯣ ꯄꯨꯔꯣ. ꯑꯩ ꯋꯥꯈꯜ ꯇꯥꯍꯟꯒꯤ ꯅꯆꯥꯁꯤ. ꯕꯥꯖꯤ! ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ. ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤꯕ. ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝꯃꯨ. 다자! 다자! ꯀꯔꯤꯅꯣꯅꯦ? ꯃꯃꯥ ꯃꯆꯥ ꯑꯃꯠꯇ ꯂꯩꯇꯕ ꯖꯥꯠꯂꯅꯦ? 다자! ꯍꯣ ꯇꯥꯔꯦ. ꯉꯔꯥꯡꯒꯤ ꯀꯣꯟ ꯈꯔ ꯂꯩꯕꯁꯦ ꯐꯦꯡꯂꯨꯕꯅꯤ. ꯏꯗꯣꯟ ꯇꯣꯝꯕꯤꯅꯅꯦ ꯁꯝꯕꯟ ꯋꯥꯡꯕꯁꯤꯗꯅꯦ ꯋꯥꯔꯤ ꯑꯃ ꯍꯦꯛ ꯍꯪꯂꯛꯇꯅꯅꯦ ꯍꯦꯛ ꯊꯣꯛꯄꯗꯣ ꯌꯥꯗ꯭ꯔꯕ. ꯁꯦ, ꯉꯥꯅꯤ. ꯄꯨꯡ ꯊꯦꯡꯗ꯭ꯔꯤꯉꯩ ꯑꯁꯤꯗ ꯍꯥꯎꯅ ꯑꯃꯨꯛꯇ ꯊꯣꯡ. ꯄꯨꯛꯀꯁꯦ ꯍꯥꯡꯂꯒ ꯐꯖꯅ ꯂꯧꯈꯠꯀꯦ. ꯀꯔꯤꯒꯤꯅꯦꯒꯦ? ꯃꯣꯏ ꯃꯄꯥꯒꯤꯅꯦ ꯏꯟꯁꯥꯡ ꯂꯣꯏꯕ ꯉꯥꯏ ꯉꯝꯗꯕꯤꯗꯨꯗꯤꯅꯦ ꯇꯧꯕꯤꯔꯛꯀꯅꯨꯀꯣ. ꯑꯗꯨꯃꯥꯏꯅꯕꯨ ꯍꯦꯛꯅꯦ ꯄꯟꯈ꯭ꯔꯗꯤꯅꯦ ꯆꯥꯛ ꯏꯟꯁꯥꯡꯒꯅꯦ ꯅꯦꯅꯥ ꯇꯥꯅꯅꯦ ꯊꯣꯡꯐꯝ ꯈꯪꯉꯔꯣꯏꯗꯕꯅꯤ. ꯍꯥꯏ, ꯆꯥꯛ ꯑꯁꯥꯕ ꯆꯥꯕ ꯃꯨꯟꯗꯕ ꯏꯟꯁꯥꯡ ꯆꯥꯕ ꯑꯁꯤ ꯎꯟꯁꯥ ꯈꯣꯏꯖꯤꯟꯗꯦ ꯍꯥꯏꯅꯔꯤꯕꯅꯤꯅꯦ ꯃꯃꯥ ꯅꯪꯕꯣ. ꯆꯅꯝ ꯇꯤꯜꯍꯧ ꯃꯔꯨ ꯃꯔꯥꯡꯀꯗꯤ ꯂꯩꯔꯤꯕꯣ ꯅꯪꯕꯣ? ꯂꯩꯔꯤ. ꯅꯍꯥꯟ ꯃꯣꯏ ꯄꯥꯕꯨꯡꯅ ꯉꯥ ꯀꯧꯇꯥ ꯂꯩꯔꯛꯄ ꯅꯨꯃꯤꯠꯇꯣ ꯑꯗꯨꯗ ꯂꯩꯕꯤꯔꯛꯈꯤꯕ ꯃꯌꯥꯝꯗꯨꯕꯨ ꯀꯥꯎꯕꯤꯔꯕꯔꯣ? ꯑꯗꯣ ꯃꯣꯏ ꯄꯥꯕꯨꯡꯅ ꯉꯁꯤ ꯉꯥ ꯂꯩꯔꯒ ꯍꯟꯕꯤꯔꯛꯏꯕꯁꯤꯕꯨ ꯀꯔꯤ ꯂꯩꯒꯦ? ꯍꯥꯏꯃ, ꯀꯔꯤꯅꯣꯅꯦ ꯃꯃꯥ ꯅꯪꯕꯣ? ꯉꯁꯤꯁꯦ ꯗꯤꯋꯥꯅꯤꯇ ꯅꯨꯃꯤꯠꯅꯤꯅꯦ. ꯅꯠꯇꯦ, ꯅꯪꯕꯨ ꯀꯦꯂꯦꯟꯗꯔꯒ ꯑꯃꯠꯇ ꯌꯦꯡꯗ꯭ꯔꯕꯣ? ꯃꯩꯇꯩ ꯏꯄꯥ ꯏꯄꯨꯒꯤ ꯂꯥꯏꯅꯤꯡ ꯂꯥꯏꯁꯣꯟꯒꯅꯦ ꯃꯔꯤ ꯂꯩꯅꯖꯗꯦ. ꯅꯨꯃꯤꯠꯀꯤ ꯀꯦꯂꯦꯟꯗꯔꯗꯨ ꯌꯦꯡꯍꯧꯗ꯭ꯔꯕꯁꯨ ꯈꯪꯉꯤ. ꯀꯣꯟꯊꯣꯡ ꯋꯥꯡꯃꯗ ꯂꯥꯡꯂꯤꯕ ꯅꯍꯥꯁꯤꯡ ꯑꯁꯤꯕꯨ ꯅꯪꯒꯤ ꯋꯥꯍꯩ ꯑꯗꯨ ꯍꯥꯏꯔꯒ ꯈꯥꯝꯂꯨ ꯌꯥꯔꯤꯕ꯭ꯔꯣ? ꯂꯝꯖꯥꯎ ꯊꯣꯛꯂꯨꯕ ꯑꯗꯨꯗ ꯑꯩꯁꯨ ꯉꯁꯤꯗꯤ ꯋꯥꯈꯜ ꯑꯁꯤ ꯏꯅꯧ ꯅꯧꯊꯣꯛꯂꯨꯔꯦ. ꯃꯃꯥ, ꯁꯦ ꯐꯔꯦꯁꯦ. ꯏꯅꯥꯠ ꯂꯥꯏꯅꯤꯡꯒꯤ ꯅꯨꯃꯤꯠ ꯅꯠꯇ꯭ꯔꯕꯁꯨ ꯂꯩꯔꯛꯂꯕ ꯉꯥ ꯑꯁꯤꯗꯤ ꯃꯍꯥꯎ ꯂꯩꯅ ꯊꯣꯡꯕ ꯐꯩꯗꯅ. ꯀꯩꯗꯧꯅꯤ, ꯃꯤꯉꯣꯟꯗ ꯍꯥꯏꯗꯣꯛꯇ꯭ꯔ ꯂꯣꯏꯔꯦꯗꯅ. ꯑꯗꯨꯛ ꯂꯥꯟꯅ ꯂꯧꯕꯒꯤ ꯅꯠꯇꯦꯗ ꯃꯣꯏ ꯄꯥꯕꯨꯡ. ꯑꯗꯨꯒꯅꯦ ꯅꯨꯡꯉꯥꯏꯔꯤꯕꯅꯅꯦ ꯏꯆꯥ ꯅꯨꯄꯥꯁꯦ ꯏꯅꯥꯠ ꯂꯥꯏꯅꯤꯡꯒꯤ ꯅꯠꯇ꯭ꯔꯕꯗꯤꯅꯦ ꯊꯧꯔꯝ ꯑꯃꯠꯇꯗꯅꯦ ꯈꯣꯡꯊꯥꯡꯗꯣꯛꯎ ꯌꯥꯗ꯭ꯔꯤꯕꯁꯤꯅꯤ. ꯃꯃꯥ ꯑꯩꯅ ꯍꯥꯏꯕ ꯏꯟꯈ꯭ꯔꯕ. ꯄꯤꯛꯂꯤꯉꯩꯗꯒꯤꯅꯦ ꯈꯪꯂꯕꯅꯤ ꯏꯆꯥꯁꯦ ꯃꯃꯥ ꯑꯩꯒꯤ ꯏꯆꯥ ꯑꯣꯏꯅꯤ ꯍꯥꯏꯕ. ꯍꯣꯏꯁꯦ. ꯑꯩꯒꯤ ꯋꯥꯗꯤ ꯃꯃꯥꯒꯤ ꯃꯆꯥꯕꯨ ꯑꯣꯏꯔꯁꯨ ꯃꯄꯨꯒꯤ ꯃꯆꯥꯕꯨ ꯑꯣꯏꯔꯁꯨ ꯂꯝꯍꯦꯟ ꯇꯨꯍꯦꯟꯕ ꯖꯨꯠ ꯆꯥꯗꯕ ꯊꯕꯛꯄꯨ ꯇꯧꯗ꯭ꯔꯕꯗꯤꯅꯦ ꯂꯣꯏꯅ ꯃꯌꯥꯔ. ꯀꯔꯤ ꯇꯧꯅꯗꯒꯦ? ꯑꯩꯒꯤ ꯑꯣꯏꯗꯨꯅ ꯂꯩꯔꯕ ꯏꯆꯥꯗꯨꯕꯨ ꯑꯃꯨꯛ ꯀꯣꯟꯁꯤꯜꯂꯨꯗꯅ. ꯃꯔꯩ ꯑꯃꯗꯤ ꯇꯥꯔꯛꯀꯗꯧꯔꯤꯁꯦ. ꯍꯣ, ꯑꯩ ꯆꯪꯖꯔꯝꯂꯒꯦ. 이루자 마타자비루로. 아도 세 모이 바봉나네 이루자징아이다 통간시대기나 곤통이 나비 카라세 성하우리베도 하이비땅 하이독비라무. 하이독게. 아이너스 호직대 칼람리베니.
napi phanbadi nasanu pana phalaga matik chabani nangbo nate mabu kadum satkigene club ki karino wa khara tanani haidanane hairambanine khangde club ki nahane ama ani laklabadine hekta thoki khamu basu yade lekai thabak thoram tawba haiba sidi yawgadabani adubu hojikti masamaksu hek matik chadribanina masagi kharasu khanmam faidana pare mama kaino happa yaba machallado semjalluro hoi ado moi babung hari bokti lehaudrabani ko horena mu isau tawbirakanu adubune haudi haon biragi najanu pasisune yoshile ai kharane tuna amuktane langjerukige Pabunga, sida ina ngarang thamlamba lei chara dudi kadai chakhrage club ki thana wa thambadagi pambi amani khak lorga purakpane ina ehe nangna su haidribani na pabungdi khangudreda aidi makok liba du da haura roidra dana maningi hundok phamadu da hundokredana as ainu section na thabak ama tawradine si dum thodong nate ima da soina padana sinaramine ba ima diga dai chakre pabunga hey namadu sak thongi ban sangu khinuko natene ibunga kaidong nadage lei sara amani khakkibu nang tawribaduwa yenguse isana puraktana thariba lei mayamase amukte ye isana yade hairagana aina thabak khalakpada phasaba lei sara makhal amamu kok puraklaga loiredana is tawgri tawbiroidabada aibu muk themjinnadana pabung songakpane aiga suk koina leminraklaga hai yare to lei sara amani khakkidamak ipa isangang khatnakadaba natene ibunga hai ngaiko nangi handak interview ma yaukhiba adudi kari hare namana su yam hangjarambani as pabo aine ikai thigan mane mi loina bangam loi khallabar karino kai mahirtre ai jungam naba phanadi kan hona khibani adubu kaim ta har kidre maduda ngamdragana ngamgadaba amada amu khonaraga loiredana ai khoidi lairaba machane honaba lepa yade ipagidi thambu thamkhone sese namase isana thabak chatkani haidana imung sidagi khonghe thangdokkiba numit adudagi aduta yaroklabadi edana sonduna ta leirabani ne namase adu paba ai kenom ta haige ba hayuni karinone lupa changa hakta piyo changwati nangdi kaithonagi haribanone ai MU gi certificate mayam da elimination tawthokta jara babu aduga maru oiba document kharaju chingthokadaba leye babu oh piba tare dana ipana samada natene satruk laune nangbo se arembado nahani kaino nang sisin naningba ma yengagane adum paisero babu yanida changa dukak piyo ai ke susat ke daba leite adu babu hantaki aigi tisangi angang sing dusu lakpa horani sidaidi sel khara sumuk thoklani babu aduga babung hoidagi aina khaga nirise khara doisu mekhaladamni babung hai ipana nangwanda sel talu haidini tuition tawba haiba asidi nahai adusu takthokpani da larik ka loina dina laiba ado babung na pamgi wani ne se aduga ne nangi ahing nungthil khaidabi club ki thabak ni kochin cheduna laiba ado madu madi matang matam kharasu yenghaningi ko ipana babu lekai juna ha singse mit mai khara singnaba aina khangjai jaba mayamsu takpibagi tanja lawri aduksu mathakta aina mi thengnaba mapan thokpa talisi babu masinasu mating kaya ma piri angang mayam hongnaraga pambi ma tharubagi harauba leitaba mokhoi gi khallaga department singdagi lawruba cheng hawai mayam ma ikutna yelobagi nungaijaba babu masiguma makhal mathelgi oiba punsi loksing yumda laisanbada phangloidaba kaya amasu nasana loksing ni khallaga tansanjaribani babu aduk thagwangbu wakhalamada isana adu yauna hai singna pangthoklamgani haibadi babungdi khangludredana pai kanbu kanarabadine tawr kaidre ado
ꯃꯗꯨꯅ ꯏꯁꯥꯒꯤ ꯄꯨꯟꯁꯤꯒꯤ ꯑꯣꯏꯕ ꯊꯕꯛ ꯊꯧꯔꯝ ꯀꯌꯥ ꯑꯃ ꯄꯥꯏꯈꯠꯂꯛꯀꯗꯧꯔꯤꯕ ꯑꯁꯤꯗꯗꯤ ꯑꯌꯦꯠꯄ ꯑꯣꯏꯍꯟꯒꯅꯨꯀꯣ ꯄꯥꯕꯨꯡꯅ ꯍꯥꯏꯒꯗꯕꯗꯤ ꯑꯁꯤꯇꯅꯤ ꯑꯦ ꯄꯥꯕꯨꯡ ꯊꯣꯡꯒꯥꯜꯗ ꯃꯁꯛ ꯈꯪꯗꯕ ꯅꯨꯄꯥ ꯑꯃ ꯆꯪꯉꯛꯏꯅꯦ ꯀꯅꯥ ꯑꯣꯏꯔꯖꯥꯠꯅꯣꯅꯦ ꯑꯩ ꯑꯃꯨꯛꯇ ꯊꯣꯛꯑ ꯍꯪꯒꯦ ꯄꯥꯕꯨꯡ ꯀꯅꯥ ꯑꯣꯏꯕꯤꯔꯕꯅꯣ ꯁꯤꯕꯨ ꯊꯥꯡꯖꯝꯄꯥꯔꯤ ꯍꯣꯏꯒꯤ ꯌꯨꯝ ꯑꯣꯏꯕꯤꯔꯕ꯭ꯔꯥ? ꯑꯧ ꯃꯥꯅꯤ ꯑꯩ ꯏꯁꯥꯅꯤ ꯑꯣ ꯌꯥꯝ ꯅꯨꯡꯉꯥꯏꯖꯔꯦ ꯏꯁꯥ ꯊꯦꯡꯅꯖꯕ ꯁꯦ ꯑꯦꯒ꯭ꯔꯤ ꯗꯤꯄꯥꯔꯠꯃꯦꯟꯇꯒꯤ ꯆꯦ ꯑꯃ ꯂꯥꯛꯄ ꯁꯦ ꯍꯦꯛꯇ ꯄꯥꯏꯁꯤꯟꯕꯤꯔꯣ ꯑꯣ ꯌꯥꯝ ꯅꯨꯡꯉꯥꯏꯖꯔꯦ ꯀꯔꯤ ꯋꯥꯔꯤ ꯑꯣꯏꯔꯕꯖꯥꯠꯅꯣꯅꯦ ꯃꯊꯪꯗ ꯇ꯭ꯔꯥꯏ ꯇꯧꯕꯤꯌꯨ ꯍꯥꯏꯔꯛꯄ ꯁꯣꯏꯗꯅ ꯑꯣꯏꯔꯝꯒꯅꯤ ꯏꯕꯨꯡꯉꯣ ꯍꯥꯟꯅ ꯑꯃꯨꯛꯇ ꯀꯔꯤꯅꯣ ꯃꯔꯣꯜꯗꯨ ꯌꯦꯡꯕꯗꯤ ꯆꯨꯝꯃꯤꯗꯅ ꯑꯩ ꯑꯝꯇ ꯌꯦꯡꯒꯦ ꯄꯥꯕꯨꯡ ꯑꯣꯐꯤꯁ ꯑꯣꯐ ꯗ ꯑꯦꯒ꯭ꯔꯤꯀꯜꯆꯔꯦꯜ ꯗꯤꯄꯥꯔꯠꯃꯦꯟ ꯄꯥꯕꯨꯡ ꯍꯥꯏ ꯀꯩꯗꯧꯔꯒꯦꯅꯦ ꯄꯥꯕꯨꯡ ꯍꯩ ꯀꯔꯤ ꯇꯧꯔꯕꯒꯦꯅꯦ ꯅꯪꯕꯣ ꯍꯥꯏꯔꯣꯅꯦ ꯄꯥꯕꯨꯡ ꯄꯥꯕꯨꯡ ꯑꯩ ꯊꯕꯛ ꯈꯜꯂꯦ ꯄꯥꯕꯨꯡ ꯀꯔꯤ ꯍꯥꯏꯕ ꯀꯔꯤ ꯏꯁꯥ ꯊꯕꯛ ꯈꯜꯂꯦ ꯈꯜꯂꯕꯅꯤ ꯄꯥꯕꯨꯡ ꯄꯥꯕꯨꯡ ꯑꯩ ꯃꯥꯗ ꯑꯝꯇ ꯇꯝꯃꯨꯒꯦ ꯄꯥꯕꯨꯡ ꯇꯝꯃꯨꯔꯣ ꯍꯥꯏ ꯀꯔꯤꯅꯣꯅꯦ ꯑꯁꯨꯛ ꯅꯨꯡꯉꯥꯏꯕ ꯃꯤꯀꯨꯞ ꯑꯁꯤꯕꯣ ꯑꯩꯅ ꯉꯥ ꯂꯩꯔꯛꯄꯒꯤ ꯃꯔꯝ ꯂꯩꯔꯝꯃꯦꯗꯅ ꯅꯥꯄꯤꯒ ꯐꯥꯜꯂꯣꯏꯗ ꯃꯇꯝ ꯀꯨꯏꯅ ꯐꯨꯝꯗꯨꯅ ꯊꯝꯂꯛꯄ ꯋꯥꯍꯩ ꯑꯁꯦ ꯏꯆꯤꯜ ꯑꯁꯤꯗꯒꯤ ꯀꯥꯡꯕ ꯐꯥꯎꯕꯗꯤ ꯌꯥꯔꯅꯤꯗꯅ ꯑꯩ ꯏꯁꯨ ꯎꯔꯦ ꯑꯩ ꯏꯃꯤꯠꯇ ꯏꯁꯨ ꯎꯔꯦ ꯀꯔꯤꯅꯣ ꯅꯨꯃꯤꯗꯥꯡ ꯋꯥꯏꯔꯝꯗꯤ ꯌꯧꯔꯕꯅꯤꯁꯦ ꯄꯨꯡ 4 ꯇꯥꯔꯕꯅꯤ ꯑꯩꯒꯤ ꯏꯆꯥ ꯄꯥꯔꯤ ꯑꯗꯨꯕꯨ ꯍꯧꯖꯤꯛ ꯐꯥꯎꯕ ꯍꯜꯂꯛꯇꯦꯅꯦ ꯇꯧꯔꯤꯁꯦ ꯊꯥꯖ ꯑꯣ ꯊꯥꯖꯧ ꯇꯨꯝꯗꯅ ꯑꯃꯨꯛ ꯂꯩꯔꯝꯃꯅꯤꯅꯦ ꯃꯥꯒꯤ ꯅꯨꯃꯤꯗꯥꯡ ꯋꯥꯏꯔꯝ ꯇꯨꯝꯕꯤ ꯑꯁꯦ ꯃꯁꯤꯗ ꯇꯧꯔꯅꯤ ꯃꯌꯥꯗꯦꯕ ꯍꯥꯏ ꯊꯥꯖ ꯂꯥꯎꯅꯤ ꯍꯧꯒꯠꯂꯨꯅꯤ ꯅꯪꯕꯣ ꯅꯆꯥꯅꯨꯄꯥꯅ ꯃꯧꯒꯤ ꯋꯥꯔꯤ ꯄꯨꯔꯒ ꯂꯥꯛꯑꯅꯤꯅꯦ ꯅꯪꯕꯣ ꯃꯄꯥꯅ ꯑꯃꯨꯛꯇ ꯊꯣꯛꯂꯛꯎꯅꯤ ꯅꯪꯕꯣ ꯉꯁꯤꯒ ꯃꯔꯣꯜ ꯆꯨꯝꯗ꯭ꯔꯕꯗꯤ ꯑꯩꯅ ꯑꯐꯪꯕ ꯑꯃ ꯍꯦꯛꯇ ꯐꯥꯔꯒ ꯄꯨꯁꯜꯂꯛꯑꯗꯧꯅꯤ ꯍꯣ ꯃꯣꯏ ꯄꯥꯕꯨꯡꯒꯤꯅꯦ ꯃꯧ ꯐꯥꯔꯨꯅꯤ ꯍꯥꯏꯕ ꯋꯥꯁꯤꯅꯤꯅꯦ ꯑꯩꯅ ꯃꯤ ꯄꯥꯏꯔꯤꯕꯁꯦ ꯍꯥꯏ ꯅꯪꯗꯤ ꯀꯗꯣꯝꯗꯒꯤ ꯃꯗꯨꯒꯤ ꯋꯥꯗꯣ ꯃꯗꯨꯃꯇꯪꯗꯤꯅꯦ ꯈꯤꯠ ꯊꯥꯗꯣꯛꯄꯤꯔꯣ ꯉꯥꯛꯇ ꯍꯦꯛ ꯄꯣꯊꯥꯕ ꯁꯪꯗꯦ ꯃꯥꯡꯒꯣꯟꯗ ꯀꯣꯏꯂꯥꯎ ꯂꯥꯎꯕꯗꯨꯗꯅꯦ ꯆꯦꯟꯊꯣꯔꯛꯂꯤꯕꯅꯤ ꯅꯠꯇꯦ ꯀꯗꯥꯏ ꯌꯧꯔꯨꯔꯒꯦ ꯅꯪꯕꯣ ꯅꯨꯃꯤꯗꯥꯡ ꯋꯥꯏꯔꯝ ꯑꯁꯤꯗ ꯇꯨꯝꯂꯨꯔꯤꯕ ꯅꯠꯇ꯭ꯔꯣ ꯇꯨꯝꯗ꯭ꯔꯤ ꯏꯗꯣꯟ ꯇꯣꯝꯕꯤꯅꯅꯦ ꯀꯧꯔꯛꯇꯅꯅꯦ ꯁꯝꯕꯟ ꯃꯔꯨꯝꯁꯤꯗꯅꯦ ꯋꯥꯔꯤ ꯈꯔ ꯇꯧꯔꯨꯕꯅꯤ ꯍꯥꯏ ꯅꯣꯏꯒꯤ ꯃꯁꯤ ꯃꯔꯨꯝꯗ ꯆꯪꯁꯤꯟꯗꯅ ꯋꯥꯔꯤ ꯁꯥꯟꯅꯕꯤ ꯑꯁꯦ ꯂꯦꯞꯇꯦꯅꯦꯀꯣ ꯅꯠꯇꯦ ꯀꯔꯤ ꯋꯥꯅꯣꯕ ꯇꯧꯔꯨꯔꯤꯕ ꯑꯗꯨꯕꯣ ꯋꯥꯔꯤꯕꯨ ꯊꯣꯛꯂꯤꯕ꯭ꯔꯥꯅꯦ ꯅꯣꯏꯕꯣ ꯃꯣꯏ ꯄꯥꯕꯨꯡ ꯍꯟꯗꯛ ꯂꯩꯀꯥꯏꯁꯤꯗ ꯇꯥꯔꯤꯕ ꯄꯥꯎꯁꯦ ꯑꯉꯛꯄꯅꯤ ꯏꯆꯥ ꯏꯃꯨꯡꯗꯒꯅꯦ ꯊꯣꯛꯇꯕ ꯑꯣꯏꯁꯅꯨ ꯀꯔꯤ ꯇꯧꯔꯕꯒꯤꯅꯦ ꯃꯃꯥ ꯂꯨꯍꯣꯡꯕ ꯊꯥ 6ꯇ ꯉꯥꯏꯔꯤꯕ ꯃꯧꯗꯣ ꯐꯨꯕꯤꯔꯦꯌꯦ ꯃꯥꯏ ꯅꯨꯄꯥꯗꯨꯅ ꯍꯧꯖꯤꯛꯇꯤ ꯃꯧꯗꯣ ꯃꯌꯨꯝꯗ ꯆꯦꯟꯈ꯭ꯔꯦ ꯃꯤꯒꯤꯁꯨ ꯃꯕꯨꯡ ꯃꯧꯄꯥ ꯂꯩꯔꯤꯕꯅꯤꯅꯅꯦ ꯅꯨꯄꯤꯗꯣ ꯄꯤꯔꯔꯣꯏ ꯑꯎꯟꯄꯣꯠ ꯂꯧꯔꯅꯤꯅ ꯂꯥꯛꯑꯝꯅꯦꯌꯦ ꯂꯩꯀꯥꯏ ꯃꯌꯥꯝ ꯊꯣꯛꯂꯛꯇꯨꯅꯅꯦ ꯑꯎꯟꯄꯣꯠꯇꯨꯃꯗꯤ ꯄꯨꯍꯟꯈꯤꯗ꯭ꯔꯦꯌꯦ ꯍꯣꯏꯅꯦ ꯃꯗꯨꯒꯤ ꯄꯥꯎ ꯑꯗꯨꯗꯤ ꯑꯩꯁꯨ ꯇꯥꯏꯅꯦ ꯏꯪ ꯇꯞꯈ꯭ꯔꯕ ꯃꯧꯅꯤ ꯍꯥꯏꯅꯔꯤꯗꯣ ꯃꯌꯥꯝꯅꯗꯤ ꯀꯔꯤ ꯇꯧꯔꯨꯅꯤ ꯏꯆꯥ ꯐꯠꯇꯕ ꯄꯣꯛꯄ ꯍꯥꯏꯕ ꯑꯁꯦ ꯃꯗꯨ ꯉꯥꯛꯇꯅꯤ ꯋꯥꯔꯝꯒꯅꯤ ꯃꯃꯥ ꯃꯄꯥꯗꯨꯁꯨ ꯑꯗꯨꯕꯨ ꯃꯧ ꯑꯃ ꯃꯥꯡꯈ꯭ꯔꯦ ꯍꯥꯏꯕ ꯑꯗꯨꯗꯤ ꯀꯔꯝ ꯇꯧꯔꯦ ꯑꯗꯨꯒꯤꯅꯤ ꯏꯗꯣꯟ ꯇꯣꯝꯕꯤꯒꯅꯦ ꯋꯥꯔꯤ ꯇꯧꯔꯨꯔꯤꯕꯁꯦ ꯈꯪꯗꯦ ꯑꯇꯣꯞꯄ ꯅꯨꯄꯥꯗꯨꯒꯅꯦ ꯑꯗꯨꯝ ꯂꯣꯛꯈ꯭ꯔꯕ ꯃꯥꯜꯂꯦ ꯃꯆꯥꯗꯨꯅꯅꯦ ꯃꯃꯥ ꯀꯧꯔꯒ ꯀꯞꯂꯤꯕ ꯑꯩ ꯌꯦꯡꯕꯒꯅꯦ ꯉꯝꯗꯦꯗ ꯃꯣꯏ ꯄꯥꯕꯨꯡ ꯀꯔꯤꯅꯣꯅꯦ ꯍꯟꯗꯛ ꯂꯩꯀꯥꯏ ꯑꯁꯤꯗ ꯇꯥꯔꯤꯕ ꯄꯥꯎ ꯃꯌꯥꯝ ꯑꯁꯤꯕꯣ ꯑꯗꯨꯒꯤ ꯍꯥꯏꯔꯨꯔꯕꯗꯤ ꯑꯩꯒꯤ ꯏꯆꯥꯅꯨꯄꯥ ꯑꯁꯤꯗꯗꯤ ꯃꯗꯨꯒꯨꯝꯕ ꯊꯣꯛꯀꯅꯤ ꯍꯥꯏꯕ ꯃꯃꯤꯗꯤ ꯇꯥꯗꯦ ꯃꯗꯨ ꯍꯥꯏꯕꯤꯅꯨ ꯃꯣꯏ ꯄꯥꯕꯨꯡꯒꯤ ꯃꯧ ꯐꯥꯔꯨꯅꯤ ꯍꯥꯏꯕꯗꯣ ꯃꯗꯨꯃꯇ ꯄꯟꯕꯤꯅꯨ ꯑꯐꯪꯕ ꯅꯨꯄꯤ ꯑꯃ ꯂꯧꯁꯤꯜꯂꯒ ꯃꯆꯥ ꯍꯨꯟꯇꯣꯛꯄꯤ ꯑꯣꯏꯔꯝꯂꯗꯤ ꯀꯔꯝ ꯇꯧꯅꯤ ꯏꯆꯥ ꯋꯥꯈꯜ ꯇꯥꯕꯅꯤꯅꯅꯦ ꯃꯥꯅ ꯄꯥꯝꯖꯕ ꯏꯃꯧ ꯑꯃ ꯈꯜꯂꯒꯅꯦ ꯄꯨꯔꯛꯁꯅꯨ ꯃꯗꯨꯗꯇꯅ ꯏꯃꯨꯡꯁꯦ ꯁꯥꯟꯇꯤ ꯂꯩꯅꯤꯌꯦ ꯍꯥꯏ ꯃꯃꯥ ꯋꯥꯍꯩꯅꯤꯅꯦꯍꯦ ꯑꯩꯒꯤꯁꯤꯕꯣ ꯅꯠꯇꯦ ꯑꯩꯁꯤꯕꯨ ꯑꯉꯥꯎꯕ꯭ꯔꯕ
이샤기 이목 티바 아두부 페트롤 펌다 짱가드로. 마사수 타바 아마 타우자레. ꯍꯧꯖꯤꯛꯇꯤ ꯏꯃꯧ ꯄꯨꯁꯜꯂꯛꯄ ꯃꯇꯤꯛ ꯆꯥꯔꯦꯗꯅ ꯃꯁꯤꯗ ꯊꯣꯛꯅꯕ ꯅꯠꯇ꯭ꯔꯣ ꯑꯩꯈꯣꯏꯅ ꯑꯍꯤꯡ ꯅꯨꯡꯊꯤꯜ ꯈꯥꯏꯗꯅ ꯏꯆꯥꯒꯤꯗꯃꯛ ꯍꯣꯠꯅꯔꯛꯂꯤꯕ ꯑꯁꯦ ꯍꯣ ꯆꯨꯝꯃꯦ ꯃꯣꯏ ꯄꯥꯕꯨꯡꯅ ꯍꯥꯏꯔꯤꯕꯗꯣ ꯑꯗꯨꯕꯨ ꯍꯥꯊꯨꯕꯤꯒꯅꯨ ꯑꯁꯤꯗꯅꯤ ꯍꯥꯏꯖꯕ ꯑꯣ ꯍꯥꯏꯅ ꯅꯆꯥꯅꯨꯄꯥꯕꯨ ꯌꯧꯁꯤꯜꯂꯛꯏ ꯀꯩꯗꯧꯔꯦ ꯏꯆꯥ ꯉꯁꯤ ꯊꯦꯡꯅ ꯍꯜꯂꯛꯂꯕꯗꯤ ꯅꯄꯥꯅꯅꯦ ꯉꯥꯡꯕ ꯇꯥꯔꯨꯅꯨꯀꯣ ꯏꯃꯥ ꯆꯥꯔꯣꯝꯕꯤꯔꯛꯀꯦ ꯍꯥꯏ ꯃꯧꯗꯤ ꯃꯣꯏ ꯄꯥꯕꯨꯡ ꯏꯃꯥ ꯆꯥꯒ ꯂꯣꯜꯂꯨꯔꯅꯨ ꯑꯩ ꯒꯥꯔꯤ ꯉꯥꯏꯕꯗ ꯈꯔ ꯊꯛꯆꯤꯜꯂꯦ ꯏꯃꯥ ꯉꯁꯤꯁꯦ ꯉꯟꯖꯒꯗꯕꯅꯤꯗ ꯇꯥꯕꯤꯁꯛꯀꯤ ꯒꯥꯔꯤꯗꯣ ꯌꯥꯗꯗꯅ ꯂꯩꯔꯨꯕ ꯃꯥꯜꯂꯦ ꯑꯗꯨ ꯉꯥꯏꯕꯗ ꯊꯦꯡꯉꯤꯕꯅꯤ ꯏꯃꯥ ꯏꯁꯥꯒꯤ ꯒꯥꯔꯤ ꯃꯆꯥ ꯑꯃꯗꯤ ꯂꯩꯕ ꯌꯥꯔꯕꯅꯤ ꯁꯨꯃꯥꯏꯅ ꯊꯦꯡꯕ ꯉꯟꯕ ꯍꯥꯏꯁꯦ ꯃꯤꯒꯤ ꯒꯥꯔꯤꯗ ꯆꯠꯄꯅꯤꯅ ꯇꯝꯕ ꯉꯝꯕ ꯅꯠꯇꯦ ꯏꯃꯥ ꯂꯩꯒꯨꯝꯁꯤꯗ ꯈꯔ ꯇꯦꯛ ꯂꯥꯏꯟ ꯒꯥꯔꯤꯗ ꯃꯇꯝ ꯈꯔꯗꯤ ꯆꯠꯈꯤꯒꯦ ꯃꯤꯒꯤ ꯑꯇꯣꯟꯕ ꯁꯦꯜꯁꯤꯡꯁꯦ ꯃꯊꯪ ꯍꯥꯟꯅ ꯑꯃꯨꯛꯇ ꯁꯤꯡꯈꯤꯁꯤ ꯏꯃꯥ ꯍꯥꯏ ꯃꯧꯗꯤ ꯑꯁ ꯃꯣꯏ ꯄꯥꯕꯨꯡꯁꯤꯃ ꯑꯩꯗꯤ ꯄꯦꯜꯂꯕꯅꯤ ꯏꯕꯨꯡꯉꯣ ꯅꯄꯥꯅ ꯍꯥꯏꯕ ꯋꯥꯒ ꯇꯥꯔꯨꯅꯨ ꯅꯠꯇꯦꯅꯤ ꯃꯃꯥ ꯁꯦꯜ ꯑꯇꯣꯟꯕ ꯑꯗꯨꯗꯤ ꯑꯩꯅ ꯊꯣꯛꯄ ꯉꯥꯡꯅꯔꯒ ꯊꯝꯂꯒꯦꯅꯦ ꯐꯔꯁꯨ ꯐꯠꯇ꯭ꯔꯁꯨ ꯏꯆꯥ ꯊꯕꯛ ꯇꯧꯔꯕꯅꯤꯅꯦ ꯇꯧꯔꯕ ꯏꯃꯨꯡ ꯑꯁꯤꯗ ꯗꯔꯀꯥꯔ ꯑꯣꯏꯔꯤꯕ ꯑꯁꯦ ꯁꯦꯜ ꯅꯠꯇꯦ ꯃꯧꯅꯤꯅꯦ ꯃꯧ ꯑꯗꯨ ꯄꯥꯡꯗꯕꯅꯤꯄꯥ ꯅꯠꯇꯦ ꯅꯣꯏꯒꯤ ꯑꯣꯐꯤꯁ ꯑꯗꯨꯗ ꯈꯣꯏꯗꯥꯖꯕ ꯅꯨꯄꯤ ꯑꯃꯠꯇꯒ ꯍꯦꯛ ꯌꯥꯎꯗ꯭ꯔꯕꯅꯤ ꯅꯪꯕ ꯍꯥꯏ ꯏꯕꯨꯡꯉꯣ ꯊꯕꯛꯀꯥꯗꯣ ꯇꯣꯛꯊꯣꯛ ꯀꯥꯔꯨꯔꯅꯨ ꯏꯄꯥ ꯑꯣꯏꯅ ꯀꯥꯔꯒꯦꯀꯣ ꯕꯥꯕꯥ ꯇꯂꯞ ꯆꯥꯕꯤ ꯖꯔꯗꯥ ꯆꯥꯕꯤ ꯂꯨꯗꯣ ꯁꯥꯟꯅꯕꯤ ꯑꯃꯍꯦꯛꯇ ꯐꯥꯔꯒ ꯄꯨꯔꯛꯑꯒꯦ ꯌꯥꯔꯗ꯭ꯔꯣ ꯑꯃꯠꯇꯒ ꯅꯠꯇꯦ ꯑꯅꯤ ꯑꯍꯨꯝ ꯄꯨꯔꯛꯑꯒꯦ ꯂꯩꯒꯦ ꯉꯥꯛꯇꯅꯤ ꯑꯗꯨꯅꯤ ꯏꯆꯥꯁꯤꯗꯤꯅꯦ ꯍꯥꯏꯌꯨ ꯑꯣꯐꯤꯁ ꯀꯥꯔꯤꯕꯁꯤꯡ ꯑꯁꯤꯕꯨ ꯖꯔꯗꯥ ꯂꯣꯏꯅ ꯍꯦꯛ ꯁꯤꯖꯤꯟꯅꯔꯕ꯭ꯔꯥꯅꯦ ꯇꯧꯅꯨ ꯅꯃꯥꯅ ꯆꯥ ꯃꯥꯟꯅꯔꯒꯅꯦ ꯑꯩꯕꯨ ꯍꯥꯠꯀꯦ ꯈꯜꯂꯅꯨꯀꯣ ꯊꯤꯒꯦ ꯈꯟꯕ ꯑꯃ ꯆꯪꯉꯤꯅꯦ ꯖꯔꯗꯥ ꯆꯥꯁꯅꯨ ꯌꯨꯁꯨ ꯊꯛꯁꯅꯨ ꯏꯃꯧꯕꯨ ꯑꯣꯏꯔꯕꯗꯤꯅꯦ ꯃꯈꯨꯠꯇ ꯍꯥꯝꯃ ꯄꯤꯖꯔꯗꯧꯅꯤ ꯏꯕꯨꯡꯉꯣ ꯅꯣꯏ ꯄꯥꯕꯨꯡꯒꯤ ꯃꯔꯩꯁꯦ ꯑꯃꯨꯛ ꯍꯧꯔꯛꯂꯦ ꯏꯃꯥꯅꯦ ꯊꯕꯛ ꯈꯔ ꯂꯣꯏꯁꯜꯂꯨꯈꯤꯒꯦ ꯅꯪꯁꯨ ꯅꯐꯤꯅꯔꯣꯟꯗꯣ ꯍꯣꯡꯗꯣꯛꯅꯕ ꯇꯧꯔꯣꯀꯣ ꯍꯥꯏ ꯊꯥꯖ ꯑꯩꯗꯤ ꯍꯥꯏꯕꯤꯗꯦ ꯍꯥꯏꯁꯅꯨꯀꯣ ꯅꯪꯅ ꯊꯣꯡꯕ ꯆꯥꯛ ꯑꯃꯠꯇ ꯆꯥꯔꯣꯏꯍꯦ ꯑꯩ ꯑꯁ ꯐꯅ ꯀꯨꯏꯅꯗꯤ ꯉꯥꯏꯈꯠꯂꯦꯁꯦ ꯄꯨꯡꯁꯤꯁꯨ ꯌꯧꯔꯦꯕ ꯇꯧꯔꯤꯁꯦ ꯑꯩꯈꯣꯏ ꯕꯥꯖꯤꯅꯗꯤ ꯏꯁꯧ ꯂꯥꯡꯕꯅꯦ ꯗꯁꯥꯅꯒ ꯗꯁꯥ ꯄꯥꯡꯗꯕꯅꯤꯀꯣ ꯉꯁꯤꯗꯤ ꯊꯕꯛ ꯆꯠꯅꯤ ꯇꯥꯆꯥꯎꯕ ꯅꯠꯇ꯭ꯔꯅꯦ ꯇꯥꯆꯥꯎꯕ ꯀꯔꯤꯅꯣꯅꯦ ꯏꯕꯨꯡꯉꯣ ꯑꯁ꯭ꯋꯥꯏꯗꯒ ꯒꯥꯔꯤ ꯂꯥꯛꯄꯒ ꯎꯔꯛꯄ꯭ꯔꯣ 이봉아, 타저디보. ꯀꯩꯊꯦꯜ ꯆꯠꯄꯤ ꯃꯌꯥꯝ ꯑꯃꯁꯨ ꯑꯁꯣꯝ ꯊꯪꯕ ꯁꯦ ꯑꯁꯣꯝ ꯊꯪꯕ ꯋꯦꯇꯤꯡ ꯁꯦꯠ ꯑꯁꯦ ꯑꯁꯤꯗ ꯉꯥꯏꯍꯧꯔꯤꯕꯅꯤ. ꯑꯣ ꯇꯣꯛꯑꯦꯗꯅ ꯉꯁꯤꯗꯤ ꯉꯥꯏꯍꯥꯛꯇꯤ ꯌꯦꯡꯉꯒꯦ. ꯁ꯭ꯋꯥꯏꯗ ꯉꯥꯏꯍꯥꯛ ꯐꯝꯕ ꯍꯥꯏꯕꯗꯨꯅꯤ. 이봉, ꯀꯩꯅꯣꯝꯇ ꯍꯪꯖꯒꯦ. ꯀꯔꯤ ꯇꯥꯟꯅꯁꯤꯒꯦ? ꯕꯖꯥꯔ ꯌꯧꯒꯗꯕ ꯒꯥꯔꯤ ꯉꯥꯏꯐꯝꯁꯤꯕꯨ ꯁꯤꯗ ꯑꯣꯏꯗꯣꯏ ꯅꯠꯇ꯭ꯔꯣ? ꯑꯣ, ꯀꯔꯤꯒꯤꯅꯣ ꯑꯩꯅ ꯃꯤꯍꯨꯜ ꯑꯁꯨꯛ ꯊꯤꯅ ꯆꯣꯡꯂꯤꯕ? 이봉 ꯇꯥꯕ꯭ꯔꯣ? ꯍꯩꯃꯥ, ꯀꯩꯅꯣꯅꯦ? ꯑꯣꯍꯣ 이봉, ꯇꯥꯕꯤꯔꯤꯕ꯭ꯔꯣ? ꯕꯖꯥꯔ ꯌꯧꯒꯗꯕ ꯒꯥꯔꯤ ꯉꯥꯏꯐꯝꯁꯦ ꯑꯁꯤ ꯅꯠꯇꯕ꯭ꯔꯣ? ꯃꯥꯅꯦ. ꯒꯥꯔꯤꯗꯤ ꯉꯁꯤꯁꯦ ꯏꯆꯦꯟ ꯆꯦꯟꯒꯗꯧꯕ ꯃꯥꯟꯗꯦ. ꯂꯥꯛꯄꯨ ꯂꯥꯛꯀꯗꯕ ꯑꯣꯏꯔꯕꯗꯤ ꯁꯤ ꯅꯠꯇꯅ ꯎꯄꯥꯏ ꯂꯩꯔꯔꯣꯏ. ꯑꯁ, ꯀꯌꯥꯝ ꯀꯨꯏꯅꯕꯨ ꯉꯥꯏꯒꯗꯧꯔꯤꯕꯖꯥꯠꯅꯣ? ꯉꯁꯤꯗ ꯊꯦꯡꯅꯕ ꯃꯥꯕꯨ ꯆꯦꯠꯅ ꯈꯪꯅꯈꯤꯕꯒꯨꯝ ꯑꯩꯉꯣꯟꯗ ꯐꯥꯎꯍꯜꯂꯤꯕ ꯑꯁꯤꯅ ꯀꯔꯝꯅꯅꯣ? ꯀꯔꯝ ꯊꯣꯛꯂꯒ 이로이바 ꯀꯔꯤꯅꯣ ꯈꯪꯗ꯭ꯔꯤꯕ ꯑꯩ ꯏꯄꯥꯛ ꯑꯁꯤꯗ ꯆꯤꯡꯊꯕ ꯁꯣꯏꯗꯅ ꯂꯥꯛꯂꯤ ꯑꯣꯏꯔꯝꯒꯅꯤ ꯃꯥ. ꯑꯁꯨꯛ ꯆꯪꯈꯣꯟꯕ ꯃꯇꯝꯒꯤ ꯏꯔꯥꯡ ꯃꯆꯦꯠ ꯑꯃ ꯐꯥꯎ ꯍꯦꯛ ꯎꯗ꯭ꯔꯦꯗꯣ ꯅꯉꯣꯟꯗ.
ꯂꯥꯏꯔꯦꯝꯕꯤꯔꯥꯅꯦ ꯁꯤꯕꯨ ꯃꯤꯅ ꯌꯦꯡꯅꯕ ꯃꯥꯏꯊꯣꯡ ꯑꯁꯤ ꯀꯦꯔꯛꯄꯗꯤ ꯅꯠꯇ꯭ꯔꯦ ꯑꯣ ꯑꯁꯨꯛ ꯍꯩꯇꯅ ꯇꯩꯔꯛꯄ ꯂꯤꯞꯁꯇꯤꯛ ꯑꯁꯤꯗ ꯑꯩꯕꯨ ꯏꯔꯥꯛꯅꯍꯟꯕꯀꯣ ꯀꯩꯅꯣ ꯐꯤꯁꯦ ꯆꯛꯆꯥꯗꯤ ꯐꯅ ꯒ꯭ꯌꯥꯟ ꯇꯥꯅ ꯃꯎꯏ ꯑꯗꯨꯒ ꯃꯤꯠꯌꯦꯡꯁꯤꯅ ꯆꯥꯗꯧꯒꯤ ꯌꯦꯡꯉꯤꯕ ꯋꯥꯈꯜ ꯂꯩꯕ ꯃꯤꯗꯤ ꯃꯥꯜꯂꯦ ꯑꯐꯕ ꯂꯝꯆꯠ ꯆꯠꯄ ꯃꯤꯒꯤ ꯁꯝꯍꯥꯠꯅꯤ ꯍꯥꯠꯂꯤꯕ ꯑꯩꯒꯤꯅꯤ ꯇꯥꯛꯄ ꯏꯪꯒꯤꯠ ꯑꯃꯇꯪꯒ ꯎꯖꯔꯕꯗꯤ ꯍꯦꯛꯇ ꯀꯧꯕ ꯌꯥꯔꯕꯅꯤꯁꯦ ꯑꯔꯦꯝꯕ ꯑꯣꯏꯔꯁꯨ ꯈꯣꯟꯖꯦꯜꯁꯤꯅ ꯋꯥꯍꯪ ꯑꯃꯇꯪꯒ ꯍꯪꯂꯛꯂꯕꯗꯤ ꯄꯦꯟꯈ꯭ꯔꯅꯤꯗ ꯑꯩꯕꯨ ꯌꯦꯡꯂꯝꯕꯗꯤ ꯂꯦꯞꯇ꯭ꯔꯤꯅ ꯄꯨꯟꯁꯤꯗ ꯑꯁꯤꯒꯨꯝꯕ ꯃꯤꯀꯨꯞ ꯀꯌꯥ ꯊꯦꯡꯅꯔꯛꯈ꯭ꯔꯦ ꯊꯤꯅ ꯆꯩꯕ ꯌꯥꯔꯕ ꯃꯤꯠꯌꯦꯡꯁꯦ ꯀꯔꯤꯒꯤꯅꯣ ꯃꯥꯕꯨ ꯃꯔꯥꯜ ꯂꯩꯔꯦ ꯍꯥꯏꯅꯤꯡꯗ꯭ꯔꯤꯕ ꯋꯥꯍꯩ ꯑꯃꯇꯪꯒ ꯀꯪꯂꯛꯂꯕꯗꯤ ꯅꯪꯒꯤ ꯑꯄꯥꯝꯕ ꯏꯪꯒꯤꯠ ꯁꯣꯏꯗꯅ ꯎꯒꯅꯤ ꯈꯪꯗ꯭ꯔꯕ ꯃꯥꯜꯂꯦꯗꯣ ꯀꯔꯝꯅꯗꯤ ꯍꯧꯔꯨꯅꯤ ꯄꯥꯡꯃꯟꯈꯤꯗ꯭ꯔꯦꯗ ꯅꯨꯄꯥ ꯅꯪꯁꯦ ꯉꯁꯤꯗ ꯊꯦꯡꯅꯔꯒ ꯅꯨꯡꯁꯤꯕ ꯅꯤꯔꯨꯕꯗꯤ ꯑꯩꯕꯨ ꯑꯉꯥꯎꯕꯅꯤ ꯁꯣꯏꯗꯅ ꯈꯟꯈꯤꯅꯤꯗ ꯂꯨꯈ꯭ꯔꯦꯗ ꯑꯍꯥꯟꯕ ꯅꯨꯡꯁꯤꯕꯒꯤ ꯕꯁꯇ ꯀꯥꯈꯠꯀꯗꯕꯁꯤꯗꯤ ꯀꯝꯗꯧꯅꯤ ꯒꯥꯔꯤ ꯉꯥꯏꯕꯒ ꯋꯥꯔꯛꯇꯅ ꯊꯣꯛ ꯆꯠꯈ꯭ꯔꯕꯗꯤ ꯑꯩꯇꯅꯤꯗ ꯃꯥꯡꯖꯒꯗꯕ ꯕꯁꯇꯤ ꯉꯁꯥꯏꯅ ꯉꯥꯏꯗ꯭ꯔꯕꯁꯨ ꯆꯪꯈꯤꯕ ꯌꯥꯔꯕꯅꯤ ꯒꯥꯔꯤ ꯈꯥꯝꯕꯗ ꯈꯠꯀꯗꯕ ꯃꯈꯨꯠ ꯑꯅꯤꯁꯦ ꯇꯨꯡ ꯂꯣꯠꯂꯒ ꯂꯩꯈ꯭ꯔꯦ ꯅꯨꯄꯥꯁꯦ ꯀꯔꯝ ꯇꯧꯅꯤ ꯇꯧꯔꯤꯕꯁꯤꯗꯤ ꯒꯥꯔꯤ ꯂꯥꯛꯄꯅ ꯍꯟꯈ꯭ꯔꯕꯗꯤ ꯋꯥꯈꯜꯗꯒ ꯑꯃꯠꯇ ꯐꯥꯎꯗ꯭ꯔꯕ ꯖꯥꯠꯂꯥ ꯑꯩꯕꯨ ꯄꯥꯝꯖꯕꯒꯤ ꯃꯤꯠꯌꯦꯡ ꯅꯠꯇ꯭ꯔꯕ ꯃꯥꯜꯂꯦ ꯑꯩꯇꯅ ꯁꯥꯒꯠꯆꯕ ꯑꯣꯏꯔꯅꯤꯗꯣ ꯃꯑꯣꯡꯁꯤꯗꯤ ꯑꯩ ꯆꯪꯈꯤꯕꯅ ꯐꯔꯦꯗ ꯑꯣ ꯃꯈꯣꯡ ꯑꯅꯤꯁꯤ ꯊꯥꯡꯗꯣꯛꯄ ꯍꯧꯈ꯭ꯔꯦꯗꯅ ꯀꯝꯗꯧꯅꯤ ꯇꯧꯔꯤꯁꯤꯗꯤ ꯑꯩꯕꯨ ꯀꯧꯔꯁꯤꯔꯥꯅꯦ ꯑꯣ ꯀꯔꯝ ꯊꯣꯛꯂꯒꯕ 이철 할래더브라 ꯑꯩꯕꯨꯗꯤ ꯀꯧꯔꯛꯂꯤꯗꯅ ꯏꯀꯥꯏꯈ꯭ꯔꯦꯗ ꯑꯣꯟꯊꯣꯛꯀꯗꯕ ꯑꯃꯨꯛꯇꯪꯒ ꯀꯧꯔꯛꯂꯕꯗꯤ ꯅꯪꯒꯤ ꯊꯃꯣꯏ ꯑꯩꯅ ꯈꯪꯂꯅꯤ ꯑꯣ ꯀꯧꯅ ꯀꯧꯅ ꯑꯃꯨꯛ ꯆꯠꯈ꯭ꯔꯦꯗꯣ ꯑꯩꯅ ꯉꯁꯥꯏꯅ ꯈꯟꯕꯗꯅꯤ ꯇꯧꯔꯤꯁꯦ ꯆꯠꯈꯤꯕ ꯇꯥꯔꯦꯅꯦ ꯇꯧꯔꯤꯁꯦ 이철부 가리 ꯉꯥꯏꯕ 와르두나 할라브라네 이봉 아이부라 ꯀꯧꯕꯤꯔꯤꯕꯗꯣ 마네 이철부니 ngahak lerabadi gari su lakpa yare haige tawjaba 아우 이봉 ꯑꯩꯁꯨ ꯑꯁ꯭ꯋꯥꯏ ꯐꯥꯎ ꯀꯥꯟꯊꯣꯛꯂꯒ ꯒꯥꯔꯤ ꯎꯕ꯭ꯔꯥ ꯌꯦꯡꯖꯔꯝꯕꯅꯤ ꯆꯠꯆꯈꯤꯔꯣꯏꯗ ꯑꯩꯒꯤꯁꯨ ꯆꯠꯇꯕ ꯌꯥꯗꯕ ꯊꯕꯛꯅꯤ ꯍꯣꯏ ꯆꯜ ꯑꯩꯒꯤꯁꯨ ꯍꯦꯟꯅ ꯂꯨꯕ ꯆꯠꯇꯕ ꯌꯥꯗꯕ ꯊꯕꯛꯅꯤ ꯊꯦꯡꯉꯐꯥꯎ ꯉꯥꯏꯔꯁꯨ ꯉꯁꯤꯗꯤ ꯆꯠꯇꯗꯤ ꯆꯠꯂꯅꯤ ꯆꯠꯇꯕ ꯌꯥꯗꯕ ꯊꯕꯛꯁꯤꯅ ꯒꯥꯔꯤꯁꯦ ꯉꯥꯏꯕꯗ ꯀꯌꯥꯗꯤ ꯋꯥꯍꯟꯈ꯭ꯔꯦ 이철부 가이드기 오래버노 농부터수 우기드리 아늑바 굴덕이디 타자대보 ꯑꯩꯕꯨꯗꯤ ꯑꯁꯤꯒꯤ ꯎꯔꯤꯕ ꯂꯥꯏꯔꯤꯛ ꯆꯪꯐꯝꯒꯤ ꯗꯨꯀꯥꯟ ꯑꯆꯧꯕꯗꯣ ꯑꯗꯨꯗ ꯐꯝꯂꯤꯕ ꯏꯅꯦ ꯂꯥꯏꯔꯤꯛꯇꯨꯒꯤ ꯃꯕꯨꯡꯒꯤ ꯃꯆꯥꯅꯤ ꯏꯅꯦ ꯎꯅꯕ ꯂꯥꯛꯂꯝꯕꯅꯤ ꯑꯣ ꯁ꯭ꯋꯥꯏꯗꯒꯤꯗꯤ ꯅꯠꯇ꯭ꯔꯦꯗꯅ ꯑꯩꯕꯨ 이카이 기쁨을 로이나 다독라가 마쿠옹시 빠르게 액대 구름마시라네 누파기 이제 부카리노 구름마가 방자버디 사나다기 주위에나 마말 레이브니 이봉디 글쓰다기 어이비라브라 오 닝자부시 마푸마나디 우비레다나 아이 오해니 강시보해 나얀 비브세 마시무디 크라카지 삐엔디 고마부 다비다브로 이봉 이찬 아이 어시다 우리와 콜라시다기니 힝나봐 타박 마차 암칵 똑신자루레 아두기니 ngasi nang ai mafamsida thengnariba laibak phaida hausiki matamda thabak ama tawriba adudi ibungdi office da masak henbi kaya
soidana thengnaramanido. Lei, sahenbi kaya kaya lei. Makoi sing ado nungti numit khudingi adum thengni. Adu Wichal, Kaidauba? ngasidi ai nangbu uwa mikupta amukta phawdriba ihul ama thamoida hunkre. Karamba mihul? Nungshibagi ihul. Nangbu pamjawa, nangbu kamanba, nangbu ahan ujaba mikupta thamoida phawkre. Ichal, oh, mapu leleiti khangdana thamoigi ningai ne man kibana wahai gi aron pallase kai kre warong ko Ichal. Ibung, ai mapu pansadri. Ibung bu ahan ba uzaba mikupta ai gisu thamoi da lotuna leiramba apam nungsigi sar ase yening hon khrabane. Punsida asigumba mikup seho oiri dongasina. Nasom thet ke lakpadi kongai ni. Lainam ahen ba purakliba khoimu singado. Nong mata aibu asumna sumbi khidri. Oh, asuk nungaiba haifam da phong khangdaba iulasini ko nungsiba nongma khanki taibam kawali hainaba nungsiba do aigi di saruk thungan bigano mapu mana laktuna pirabso aina hantok jagani khanki ha kaya dano ningam lakle do ngasidi nungsiba chama na khujing moidana nangidama hingning ledo ngasita Ai suni lambigi sidai eduda cheliba nungsibagi pali ada hanna yenglute panthak kaire pankha kaire miyamna law duna sensin basu mitmangdani thokliba nongmata pan amakhak thingatuna apam nungsigi lemlei ada mahau tangge khankhide ngasidi nungsire asinatra karigi tamodi waiting set asida leiramli kari ningolangde bus ngaiba lakliba waiting set asida waiting set asida Chine lasina mayambu amukka suhana taramna ukjari. Chine lasibu nungsibirabade wari khak taraga thokpikin. Adom madongi mamal yamlabu khubi singaduna subscribe amadi notification bell icon adada git launa amuktang nambira. Nanawbidi school lagi halakle. Mabokti kaithel lagi kumlaktre. Mabok kaithel lagi kumlakpa yeng bathoi. Lerakta mamanabi ani ahum yumsabi sanaram. Nanawbi so makoi gi sanaba adu yengduna phana kuire leiriba. Adu phawba mabok adu halaktre. Kaithel kumlakpe hanubi amana angang sing adugi manakta changlaga nanawbi yaubra nanawbi gi mabok ado gari na thomjillambadagi doctor yaukhre haibani nanawbi da pauktamu hairamnaga chakki khara laptakna chathoklubadagi nanawbi tahaude nanawbi na muk changsilaktuna Noi sanaido aisu khara yauge Nang yaurakanu noi naboktu doctor chatkrabani gari na thomlambagi Akhoi bokti kaithel sakhibane Awangi boktombi na hairambado hojikta tawpham khangdrabi nanawbi kapna khawang koyengi doctor da chatpasu chatpham khangde amuk changsinduna yumthangnabagi mamanabi chosobi da hai Chusobia akhoni doctor salusira Kaidauba Abo gari na sole haidudi doctor da saki haibana tranangna Doctor su kadai da lai khangdana Akhoi sanari
ꯄꯦꯔꯤ ꯄꯦꯔꯤ ꯇꯧꯔꯒ ꯊꯣꯡꯒꯥꯟ ꯇꯝꯅ ꯂꯥꯛꯂꯒ ꯊꯣꯡꯒꯥꯟꯗ ꯐꯝꯗꯨꯅ ꯂꯩꯔꯦ ꯆꯥꯛ ꯂꯥꯝꯕꯒꯤ ꯃꯕꯨꯛ ꯑꯗꯨ ꯒꯨꯒꯥ ꯒꯨꯒꯥ ꯈꯣꯡꯏ ꯊꯣꯡꯒꯥꯟꯒꯤ ꯎꯌꯨꯡꯗ ꯉꯥꯔꯗꯨꯅ ꯎꯏꯔꯝꯕꯗꯒꯤ ꯂꯩꯃꯥꯏꯗ ꯇꯨꯝꯈ꯭ꯔꯦ ꯑꯣꯟꯊꯣꯛꯄ ꯃꯇꯧ ꯍꯥꯏꯕꯗꯨ ꯑꯣꯏꯔꯦ ꯅꯨꯃꯤꯠ ꯌꯨꯡꯂꯝꯗꯥꯏꯗ ꯑꯁꯣꯛꯄ ꯃꯕꯨꯛ ꯑꯗꯨ ꯗꯥꯛꯇꯔꯒꯤ ꯑꯦꯝꯕꯨꯂꯦꯟꯁ ꯑꯃꯗ ꯍꯥꯞꯂꯒ ꯊꯤꯜꯂꯛꯏ ꯃꯕꯣꯛꯅ ꯁꯦꯛꯂꯤ ꯒꯥꯔꯤꯗꯒꯤ ꯀꯨꯝꯊꯔꯛꯄꯗ ꯃꯁꯨꯅ ꯏꯁꯤ ꯁꯤꯅ ꯂꯩꯕꯥꯛꯇ ꯍꯤꯞꯇꯨꯅ ꯂꯩꯕ ꯑꯗꯨ ꯎꯔꯛꯏ ꯑꯁꯣꯛꯄ ꯑꯅꯥꯕ ꯄꯨꯡꯀꯥꯎ ꯀꯥꯎꯈꯤ ꯃꯁꯨꯒꯤ ꯃꯇꯧ ꯎꯕꯗꯒꯤ ꯍꯅꯨꯕꯤ ꯃꯃꯤꯠꯇꯒꯤ ꯃꯄꯤ ꯂꯦꯞꯇꯅ ꯁꯤꯟꯊꯔꯛꯏ ꯑꯦꯝꯕꯨꯂꯦꯟꯁ ꯊꯧꯈ꯭ꯔꯦ Nanaubi, abok lae, nang abok ngairibro. Nungay na pamung matakta, tumbagum tumlinese. Manakta sangsinna masubo masapaydana. Angaubi, tanggal da tumliba karigino, se, haugatlo ni se. Nanaubi, mamit pangthore. Maboki mamit ado pina atat akham leitana sinthaba adu ubada asumna haire. Abo, nang kapiro. Abo pugari na sokura. Nabra abo. Kari su nadeda. Kara khajitang sopani. Lao. Abo kane iyamda sanglasi. Tungda mangda masu mabok sumang tamna changlai. Isu sak lam lani. Abok na thongge. Aduga sarasi. Abo, kaithel chalura no hayende. Kari taurabagi. Gari na sokani. Abok nang taklam labadi sini do. Abok leitrabadi ay di itom dalay bakini. Hey angaubi. Gari na khajitang sopabu si hay bro. Isugi abok lairi sidi. Masugi wadu tabada ahal oibi mabok ado thamoy puba ngamkhide. Maithongda noksinaduna haire. Isu na ne apamba loy na tawhanni. Abok na hinglibase. Isu na naubigine. Isugi kari matawal haloy. Aduburo abo, Kamala koy, Priya koy, jagoy tamlani hay. Abo isu yauge. Kariya. Jagoy tamgani hayba. Karigino. Lai harauba gini abo. Lai harauba haurani hay. Makoy jagoy sagani hay khangbra. Ihe. Lai haraubagi wakasu. Angang makoy na khangiba. Ha abo, isu jagoy tamlagi. Hoy. Yaudadi kaino. Isu yaudana moy ngakta jagoy saya bro. Masak magta phajaba hayra. Isu na heli. Lairik laisu haiba hayra. Isu na heli. Abok na jagoy yi ozado di hainaruge. Horen numidang wairam. Chak loiraduna masu mabok chak saminare. Nungtigi nanaubi school kumlakpaga jagoy tamba satchare. Machagi jagoy yengba lakpa mama mapa punna lakpa adu ubada nanaubi mathwai nungairamde. Jagoy tamba ngahak pathaba matamda mama mapa singna macha singi chana thaknaba purakpa adu pijaba adu da khalai. Nanaubi mabuk na magisu achapot purakhange. Horen yumda hankraga mabuk ta haige khankredo. Masuna jagoy tamba halakpa adu uraduna mabukna mangondagi nanaubida haire. Isu halakledana. Isu di jagoy kayam hairaba. Isu na ihen helamgani. Abo, jagoy sabadi loy na hayre. Makoy Kamaladi sumhay hayte. Ozana to hayroy hayriba. Aduni. Moy na isu dagi hen mga moy. Hayeng laibong da jagoy sabada. Isu na kwahay phajaba hendoyni. Abo, hayeng di jagoy tamhamda abok silao. Laktabi yara hayre sini. Isu gi jagoy yengba lau haiba natro. Lake. Isu gi jagoy yenge. Aduga ne khubak hauna khuge. Abo, khubak pubadi khujasiya. Achapoy khare leiraga puro. Imanabi singidi mama mapa laktuna achapoy bari da chai.
ꯑꯩꯁꯨ ꯆꯥꯅꯤꯡꯉꯤ ꯑꯕꯣꯛ ꯂꯥꯛꯎꯀꯣ ꯅꯄꯥ ꯌꯥꯏꯃ ꯃꯆꯥ ꯏꯁꯨꯅ ꯆꯥꯅꯤꯡꯕ ꯃꯈꯩ ꯑꯕꯣꯛꯅ ꯄꯨꯔꯛꯀꯅꯤ ꯃꯣꯏꯅ ꯍꯦꯜꯍꯟ ꯌꯥꯄꯣꯟꯇꯦ ꯑꯕꯣꯛ ꯂꯩꯔꯤꯁꯤꯗꯤ ꯖꯒꯣꯏ ꯁꯥꯕ ꯍꯩꯕ ꯏꯁꯨꯅ ꯍꯦꯜꯂꯤ ꯃꯣꯏꯒꯤꯗꯤ ꯃꯕꯣꯛ ꯂꯩꯇ ꯃꯥꯜꯂꯤ ꯃꯕꯣꯛ ꯂꯩꯔꯁꯨ ꯂꯨꯅ ꯇꯧꯔꯝꯃꯣꯏ ꯅꯣꯡꯃꯇ ꯂꯥꯛꯇꯦ ꯃꯊꯪꯒꯤ ꯅꯨꯃꯤꯠꯇ ꯅꯅꯥꯎꯕꯤ ꯃꯕꯣꯛꯅ ꯃꯁꯨꯅ ꯄꯥꯝꯖꯕ ꯑꯆꯥ ꯑꯊꯛ ꯃꯌꯥꯝ ꯄꯨꯗꯨꯅ ꯖꯒꯣꯏ ꯇꯝꯕ ꯌꯦꯡꯕ ꯂꯥꯛꯏ ꯃꯁꯨꯅ ꯁꯥꯕ ꯖꯒꯣꯏ ꯑꯗꯨ ꯌꯦꯡꯂꯒ ꯅꯅꯥꯎꯕꯤ ꯃꯕꯣꯛꯅ ꯅꯣꯛꯆꯩ ꯅꯅꯥꯎꯕꯤ ꯆꯥꯎꯊꯣꯛꯆꯩ ꯃꯕꯣꯛꯅ ꯃꯥꯒꯤꯁꯨ ꯑꯆꯥꯄꯣꯠ ꯌꯥꯝꯅ ꯄꯨꯔꯛꯏ ꯍꯥꯏꯗꯨꯅ ꯌꯨꯝꯒꯤ ꯊꯕꯛ ꯇꯧꯒꯗꯕ ꯀꯨꯞꯅꯣꯝ ꯃꯌꯥꯝ ꯑꯃ ꯂꯩꯕꯅꯤꯅ ꯅꯅꯥꯎꯕꯤ ꯃꯕꯣꯛ ꯅꯨꯡꯇꯤꯒꯤ ꯂꯥꯛꯄ ꯉꯝꯗꯦ ꯅꯅꯥꯎꯕꯤꯅ ꯍꯥꯏꯕ ꯅꯨꯃꯤꯠ ꯑꯗꯨ ꯅꯠꯇꯅ ꯃꯕꯣꯛ ꯑꯗꯨ ꯖꯒꯣꯏ ꯇꯝꯕ ꯌꯦꯡꯕ ꯂꯥꯛꯇꯦ ꯑꯉꯥꯡ ꯑꯇꯩꯅ ꯅꯅꯥꯎꯕꯤ ꯅꯣꯏꯒꯤꯗꯤ ꯅꯕꯣꯛꯇꯨ ꯂꯥꯛꯇꯦ ꯅꯪꯒꯤꯗꯤ ꯅꯕꯣꯛ ꯅꯠꯇ꯭ꯔꯗꯤ ꯂꯥꯛꯄꯤꯅꯕꯁꯨ ꯂꯩꯇꯕꯅꯤꯅ ꯅꯣꯏꯒꯤ ꯅꯕꯣꯛ ꯂꯩꯇꯕꯗꯣ ꯅꯪꯒꯤ ꯅꯕꯣꯛꯅ ꯅꯪꯁꯨ ꯂꯨꯅ ꯇꯧꯕꯤꯗ ꯇꯧꯔꯤꯅꯤ ꯅꯅꯥꯎꯕꯤ ꯅꯪꯒꯤꯁꯨ ꯅꯃꯥ ꯅꯄꯥ ꯂꯩꯇꯕꯗꯣ ꯅꯪꯒꯤꯁꯨ ꯅꯃꯥ ꯅꯄꯥ ꯂꯩꯖꯕ꯭ꯔꯣ ꯑꯕꯣꯛꯇꯤ ꯂꯥꯛꯇ꯭ꯔꯁꯨ ꯌꯥꯏ ꯑꯍꯟ ꯑꯣꯏꯔꯕꯕꯨ ꯅꯪꯒꯤꯗꯤ ꯑꯕꯣꯛ ꯅꯠꯇꯅ ꯀꯅꯥꯁꯨ ꯂꯩꯇꯕꯗꯣ ꯃꯌꯨꯝꯗ ꯍꯜꯂꯛꯄꯒ ꯅꯅꯥꯎꯕꯤꯅ ꯃꯕꯣꯛꯇ ꯇꯝꯃꯤ ꯑꯕꯣꯛ ꯀꯃꯂꯥ ꯈꯣꯏ ꯄ꯭ꯔꯤꯌꯥ ꯈꯣꯏꯒꯤ ꯃꯕꯣꯛ ꯂꯩꯇꯦꯀꯣ ꯂꯩ ꯃꯕꯣꯛ ꯂꯣꯏꯅ ꯂꯩ ꯀꯔꯤ ꯇꯧꯔꯦ ꯅꯪꯅ ꯂꯩꯇꯦ ꯍꯥꯏꯔꯨꯔꯕꯣ ꯍꯥꯏꯗꯗꯤ ꯃꯣꯏꯅ ꯍꯥꯏꯔꯤꯕ ꯅꯅꯥꯎꯕꯤꯒꯤꯗꯤ ꯃꯃꯥ ꯃꯄꯥ ꯂꯩꯇꯕꯅꯤ ꯑꯗꯨꯅ ꯃꯃꯥ ꯃꯄꯥ ꯂꯥꯛꯇꯕꯅꯤ ꯃꯕꯣꯛ ꯍꯦꯛꯇ ꯂꯥꯛꯀꯅꯤ ꯍꯥꯏꯔꯛꯏ ꯑꯩꯅꯁꯨ ꯃꯈꯣꯏꯒꯤ ꯃꯕꯣꯛ ꯂꯩꯔꯝꯂꯣꯏ ꯂꯩꯔꯕꯁꯨ ꯃꯕꯣꯛꯅ ꯂꯨꯅ ꯇꯧꯔꯝꯂꯣꯏ ꯍꯥꯏꯔꯤꯕ ꯏꯁꯨꯅ ꯍꯥꯏꯕ ꯆꯨꯝꯃꯤ ꯃꯕꯣꯛ ꯂꯩꯔꯁꯨ ꯃꯁꯨꯕꯨ ꯂꯨꯅ ꯇꯧꯔꯝꯂꯣꯏ ꯑꯗꯨꯅꯅꯤ ꯑꯁꯨꯝꯅ ꯃꯁꯨꯅ ꯃꯕꯣꯛ ꯂꯩ ꯍꯥꯏꯗꯨꯅ ꯆꯥꯎꯊꯣꯛꯆꯩ ꯃꯁꯨꯒꯤ ꯑꯄꯣꯛꯄꯤ ꯃꯃꯥ ꯃꯄꯥ ꯂꯩꯇ꯭ꯔꯕꯁꯨ ꯃꯕꯣꯛꯅ ꯃꯃꯥ ꯃꯄꯥ ꯂꯩꯇꯕꯒꯤ ꯅꯨꯡꯉꯥꯏꯇꯕ ꯑꯋꯥꯠꯄ ꯂꯩꯕ ꯃꯁꯨꯗ ꯐꯥꯎꯗꯅꯕ ꯀꯟꯅ ꯍꯣꯠꯅꯖꯩ ꯃꯁꯨꯅ ꯄꯥꯝꯕ ꯐꯤ ꯁꯥꯟꯅꯄꯣꯠ ꯂꯩꯌꯨ ꯍꯥꯏꯕꯗ ꯅꯣꯡꯃꯇ ꯂꯩꯔꯣꯏ ꯍꯥꯏꯗꯦ ꯏꯪꯈꯣꯜ ꯁꯝꯕꯜ ꯆꯥꯎꯅ ꯂꯩꯕꯒꯤ ꯏꯟꯁꯥꯡ ꯅꯥꯄꯤ ꯃꯇꯝ ꯃꯇꯝꯒꯤ ꯌꯣꯟꯕ ꯑꯁꯤ ꯈꯛꯇꯅꯤ ꯍꯅꯨꯕꯤꯒꯤ ꯊꯕꯛ ꯍꯥꯏꯕꯕꯨ ꯃꯃꯥ ꯃꯄꯥ ꯂꯩꯖꯗ꯭ꯔꯕꯁꯨ ꯅꯅꯥꯎꯕꯤ ꯚꯥꯞ ꯇꯥꯏ ꯁꯤꯡꯉꯤ ꯅꯣꯡꯃꯇ ꯅꯤꯡꯉꯥꯏ ꯇꯧꯗꯦ ꯈꯪꯉꯤ ꯅꯅꯥꯎꯕꯤꯁꯨ ꯃꯥꯒꯤ ꯑꯄꯣꯛꯄꯤ ꯃꯃꯥ ꯃꯄꯥ ꯂꯩꯇꯦ ꯍꯥꯏꯕ ꯄꯣꯛꯄꯗꯒꯤ ꯃꯃꯥ ꯃꯄꯥ ꯃꯁꯛ ꯈꯪꯍꯧꯗ꯭ꯔꯕꯒꯤ ꯃꯕꯣꯛꯅ ꯅꯥꯎꯀꯣꯟꯗꯨꯅ ꯂꯩꯔꯛꯄꯒꯤ ꯅꯅꯥꯎꯕꯤꯗ ꯃꯃꯥ ꯃꯄꯥꯒꯤ ꯅꯨꯡꯁꯤꯕ ꯃꯃꯥ ꯃꯄꯥ ꯂꯩꯇꯦ ꯍꯥꯏꯕꯒꯤ ꯊꯣꯏꯅ ꯈꯟꯖꯤꯜꯂꯨꯗꯦ ꯃꯥꯅ ꯒ꯭ꯌꯥꯟ ꯇꯥꯔꯛꯄꯗꯒꯤ ꯃꯕꯣꯛꯀ ꯂꯩꯔꯝꯂꯤꯕ ꯑꯁꯤꯅꯤ ꯃꯕꯣꯛꯀꯤ ꯃꯅꯪꯒꯟꯗ ꯃꯇꯝ ꯄꯨꯝꯕꯗ ꯅꯥꯎꯊꯤ ꯁꯥꯗꯨꯅ ꯃꯃꯥ ꯍꯥꯏꯕꯗꯨ ꯑꯣꯏꯔꯕꯅꯤ ꯑꯃꯔꯣꯝꯗ ꯍꯅꯨꯕꯤ ꯃꯔꯥꯏꯕꯛ ꯊꯤꯗꯦ ꯍꯥꯏꯕ ꯌꯥꯗꯦ ꯃꯆꯥꯒ ꯃꯃꯧꯒ ꯂꯨꯍꯣꯡꯕ ꯑꯃ ꯆꯠꯈꯤꯕꯗꯒꯤ ꯃꯊꯣꯡ ꯃꯔꯝ ꯈꯪꯗꯅ ꯂꯝꯕꯤꯗ ꯀꯥꯞꯅꯔꯛꯄꯗꯒꯤ ꯅꯣꯡꯃꯩꯅ ꯄꯥꯟꯗꯨꯅ ꯁꯤꯈꯤꯕꯅꯤ ꯃꯇꯝ ꯑꯗꯨꯗ ꯅꯅꯥꯎꯕꯤꯗꯤ ꯁꯟ ꯁꯥꯗꯨꯅ ꯆꯠꯇ꯭ꯔꯤ ꯃꯩꯇꯩꯒꯤ ꯍꯔꯥꯎ ꯀꯨꯝꯍꯩ ꯂꯥꯛꯄ ꯈꯨꯗꯤꯡ ꯑꯉꯥꯡ ꯑꯇꯩꯒꯨꯝꯅ ꯅꯅꯥꯎꯕꯤ ꯅꯨꯡꯉꯥꯏꯕ ꯄꯥꯝꯖꯩ ꯀꯨꯝ ꯑꯃꯒꯤ ꯅꯤꯉꯣꯜ ꯆꯥꯛꯀꯧꯕ ꯂꯥꯛꯄꯗ ꯃꯕꯣꯛꯅ ꯄꯨꯗꯨꯅ ꯆꯥꯛꯀꯧꯕ ꯆꯠꯂꯤ ꯃꯃꯥꯟꯅꯕ ꯃꯃꯥꯟꯅꯕꯤ ꯀꯌꯥꯅ ꯕꯣꯕꯣꯛ ꯄꯥꯝꯃꯤ ꯑꯩꯈꯣꯏꯗꯤ ꯃꯃꯥ ꯃꯄꯥꯗ ꯍꯥꯏꯅꯔꯤꯕꯅꯤ ꯅꯅꯥꯎꯕꯤꯒꯤ ꯃꯕꯣꯛꯇꯤ ꯌꯥꯝꯅ ꯐꯩ ꯃꯔꯩ ꯇꯧꯔꯤ ꯖꯤꯞ ꯀꯥꯔ ꯇꯣꯡꯗꯨꯅ ꯃꯄꯥꯝ ꯆꯥꯛꯀꯧꯕ ꯆꯠꯅꯔꯤ ꯌꯥꯝꯅ ꯃꯔꯨ ꯑꯣꯏꯔꯤꯕ ꯃꯩꯇꯩꯒꯤ ꯅꯥꯠꯀꯤ ꯆꯠꯅꯕꯤ ꯂꯥꯛꯄ ꯈꯨꯗꯤꯡ ꯃꯁꯨꯒꯤ ꯄꯦꯟꯅꯕ ꯃꯕꯣꯛꯅ ꯍꯣꯠꯅꯩ ꯑꯇꯩ ꯑꯇꯩꯒꯨꯝꯅ ꯅꯅꯥꯎꯕꯤꯁꯨ ꯑꯣꯇꯣ ꯔꯤꯛꯁꯣ ꯋꯥꯏꯗꯨꯅ ꯑꯍꯜ ꯑꯣꯏꯔꯤꯕꯤ ꯍꯅꯨꯕꯤ ꯃꯥꯅ ꯃꯁꯨꯕꯨ ꯄꯨꯗꯨꯅ ꯆꯥꯛꯀꯧꯕ ꯆꯠꯄ ꯑꯗꯨ ꯎꯕꯗ ꯅꯨꯡꯁꯤꯅꯤꯡꯉꯥꯏ ꯑꯣꯏꯈ꯭ꯔꯦ ꯃꯕꯣꯛꯅ ꯃꯊꯟꯇ ꯈꯜꯂꯤ ꯑꯗꯨꯒ ꯅꯤꯡꯗꯥ ꯇꯧꯖꯩ ꯏꯁꯣꯔ ꯅꯪꯁꯦ ꯐꯠꯇꯦꯗꯀꯣ ꯑꯍꯜ ꯑꯣꯏꯔꯕꯤ ꯑꯩꯕꯨꯗꯤ ꯊꯝꯂꯝꯂꯒ ꯏꯆꯥꯒ ꯏꯃꯧꯒꯗꯨꯅ ꯍꯦꯛꯇ ꯅꯪ ꯍꯧꯔꯔꯣꯏ ꯃꯇꯧꯒꯨꯝꯅ ꯏꯁꯨꯒ ꯀꯥꯏꯅꯍꯜꯂꯤ ꯑꯍꯜ ꯑꯣꯏꯁꯤꯜꯂꯛꯂꯕ ꯇꯨꯡꯒꯤ ꯂꯝꯕꯤ ꯇꯦꯜꯂꯛꯂꯕꯗ ꯀꯌꯥꯕꯨ ꯀꯨꯏꯅ ꯍꯤꯡꯗꯨꯅ ꯂꯩꯒꯅꯤ ꯑꯩꯍꯥꯛ ꯂꯩꯇ꯭ꯔꯕ ꯃꯇꯨꯡꯗ ꯏꯁꯨꯒꯤ ꯄꯨꯟꯁꯤꯒꯤ ꯈꯜꯂꯨꯕꯗ ꯊꯃꯣꯏ ꯑꯁꯤ ꯄꯨꯕ ꯉꯝꯗ꯭ꯔꯦ ꯍꯅꯨꯕꯤ ꯑꯃꯨꯛ
matomta wanthage tawba yawre awaba kaya layrasu isuna maraibak thirba singi tungjaba ahenba kharadi adumak pirai nanawbi parikya khudingi makok thongduna lai miyamna sega kaina khangni hanubigi macha nanawbi first star jagoi dasu nanawbi maming chatle nanawbi na sab jagoi da ayeng babok mamit kupnadi nanawbi yauni hairabdi jagoi yingbagi babok awat palekte moirangi lai haraubada thangjing lai gi laimangda nanawbi chahi khudingi jagoi sabinabagi damak baton lai ahal aduk oi khaba mabokna chahi ga sanagadaba likon phijet aiting aduga masugi matung koina inaduna mama mapa sakli mama nabi kyana so nanawbi bu kalakche nanawbi danate mabok adu suni angang mayamna pamnariba nanawbi gi jagoi udaba mi laisilaktre umang lai harawa matamda masu mabok nongmata pothabagi namit phangdre nongmagi haukhibana laisabi pungkak pharakle selgi awat pa leitre jagoi gi batanda mahi tambada akaiba laklabani adubo pithorakpa ishor gi shakti ama yaure nanawbi chokthaba leite manipuri lai haraufam kachin koya masuga mabokana yogdaba yaudre masak matauso ka hena phajaba natrabaso phajaba migi manungdi challiba nanawbini masuga mabokagi awatpa karisu amatta leitre waliba haibabu mama mapada ngaire mama mapa laijadrabaso mabokna masugi hiram khudingda ahoba amatta lehende jagoi gi lamda khang hairaba oza singna nanawbibu jagoi gi aphawa school da ming chalan biduna makhal makha gi jagoi tamjare lai harau gi jagoi leima jagoi sali mathang thoibi jagoi panthoibi jagoi ngamna amatta sithadana tamladana jagoi gi email loire nanawbi asum laisabi mapung pharakpa mabokna nongmagi sonba henjilakpa maboki awabagi mathang hapchillakhi masugi nungairaba punsi mapung pharamdaida mahak hek laitabada masugi mayon tekhini khalubada ahing mamit uisinba yadaba pina pumchot chotki monkhumado nanawbisu hojikti masagi wakhalna thabak tawba wakhal khanba ngamlakle nahan makai keza nongjaduna mabokta oina jaramba hojikti mabokki irujanaba khong hamnaba chana thaknaba sitnana tawre masuna magi muhut sinduna ahal oirebi mabu saugduna chatpa khotpa tawba do mabokna tumin kapche aigi isusu maraiba habadi nateko ngasidi aiga isuga aina onare aina angangi matawgum leiredo mahana aigi mamagu aibu soikini haina senaba honari chahina lumtharaklaba maboki hakchang aduk yamna solaba do sondaba saduna ngang masakpa chatpa khotpada saban semduna hone masuna uraga nungai khiroi khanduna masugi mamangda nongmata masangamde khotte haina machinda panba yaude kalen ritu yorokadore lamgi haraubagi laibungda nongmatang oirbaso jagoi katpinaba batan lakpade phana yamkhre umang lai harauba kalengi humni panbada ayambana haunai ahobu numittagi hauna numit mari mangaromde nongmata kangdana nanawbigi program laikre nanawbi nahan makhaidi maboka hek chatpani car amada tongdana maboki haksangi phibam obada mabok adu car tongduna chatpa oirabaso chalaningdre karam tawni laisabi amana imungi ahal mama mabok machin manaw amatta loinadana haraupam amadagi amada chatpa haibado mabokna masugi program maga chatpa haina khanduna lai nanawbi na mabokpu yumda pothaduna lehenning
ꯃꯕꯣꯛꯅꯗꯤ ꯈꯣꯡꯅ ꯆꯠꯀꯗꯕꯁꯨ ꯅꯠꯇꯦ ꯃꯁꯨꯒ ꯒꯥꯔꯤꯗ ꯅꯨꯡꯉꯥꯏꯅ ꯆꯠꯄꯅꯤ ꯃꯐꯝ ꯌꯧꯔꯒ ꯅꯨꯡꯉꯥꯏꯅ ꯄꯣꯊꯥꯗꯨꯅ ꯂꯩꯒꯅꯤ ꯆꯠꯇꯕ ꯌꯥꯗꯦ ꯀꯟꯅ ꯇꯛꯂꯤꯕꯅꯤ ꯀꯥꯂꯦꯟ ꯊꯥ ꯑꯣꯏꯔꯝꯗꯥꯏ ꯆꯥꯕ ꯊꯛꯄ ꯌꯥꯗꯕ ꯃꯇꯝꯅꯤ ꯅꯍꯥ ꯑꯍꯜ ꯈꯥꯛꯇꯅ ꯃꯁꯥ ꯁꯣꯟꯗꯝ ꯅꯥꯗꯝꯕ ꯑꯅꯥ ꯑꯌꯦꯛ ꯇꯧꯒꯜꯂꯤ ꯃꯕꯣꯛ ꯑꯗꯣ ꯃꯍꯧꯁꯥꯒ ꯃꯥꯟꯅꯗꯅ ꯈꯪꯁꯣꯟ ꯁꯣꯟꯖꯤꯜꯂꯛꯄꯒꯨꯝ ꯇꯧꯔꯛꯈꯤ ꯅꯅꯥꯎꯕꯤ ꯅꯨꯡꯁꯥ ꯊꯤꯔꯦ ꯁꯖꯤꯕꯨ ꯆꯩꯔꯥꯎꯕ ꯃꯇꯨꯡꯗ ꯍꯧꯒꯠ ꯀꯥꯡꯈꯠꯄ ꯏꯉꯝ ꯉꯝꯂꯛꯇ꯭ꯔꯦ ꯐꯃꯨꯡꯗ ꯍꯤꯞꯇꯨꯅ ꯂꯩꯔꯒ ꯅꯨꯡꯉꯥꯏ ꯍꯥꯏꯗꯨꯅ ꯃꯥꯡꯒꯣꯟ ꯊꯣꯛꯇꯨꯅ ꯐꯝꯂꯝꯕ ꯑꯗꯣ ꯇꯧꯈꯤꯗ꯭ꯔꯦ ꯆꯥꯎꯔꯕ ꯌꯨꯝ ꯑꯗꯨꯗ ꯃꯕꯣꯛꯀ ꯃꯥꯒ ꯇꯔꯛ ꯇꯔꯛ ꯂꯩꯔꯕꯁꯨ ꯑꯅꯥ ꯑꯌꯦꯛ ꯌꯥꯎꯗ꯭ꯔꯕꯁꯨ ꯊꯕꯛ ꯑꯃ ꯆꯠꯄ ꯈꯣꯠꯄ ꯃꯅꯤꯡ ꯏꯊꯨꯡ ꯊꯨꯡꯗꯦ ꯅꯅꯥꯎꯕꯤ ꯃꯕꯣꯛ ꯊꯥꯗꯣꯛꯇꯨꯅ ꯊꯣꯡꯒꯥꯟ ꯂꯥꯟꯅ ꯆꯠꯄ ꯉꯝꯗ꯭ꯔꯦ ꯌꯨꯝꯒꯤ ꯇꯧꯒꯗꯕ ꯊꯕꯛ ꯇꯧꯕ ꯌꯥꯕ ꯈꯔꯗꯪ ꯇꯧꯔꯒ ꯃꯕꯣꯛꯀꯤ ꯃꯅꯥꯛꯇ ꯐꯝꯗꯨꯅ ꯃꯕꯣꯛꯄꯨ ꯁꯦꯟꯅꯖꯔꯤ ꯅꯅꯥꯎꯕꯤꯅ ꯃꯕꯣꯛꯇ ꯍꯥꯏꯖꯩ 이보, ꯗꯣꯛꯇꯔꯗ ꯂꯩꯔꯒ ꯐꯖꯅ ꯌꯦꯡꯂꯁꯤ. ꯌꯥꯝꯅ ꯊꯨꯅ ꯐꯅꯕ. 이보ꯛꯅ ꯀꯔꯤꯃꯠꯇ ꯆꯥꯎ ꯊꯛꯎ ꯌꯥꯗ꯭ꯔꯦ. ꯗꯣꯛꯇꯔꯅ ꯍꯤꯗꯥꯛ ꯂꯥꯡꯊꯛ ꯀꯥꯞꯂꯒ ꯇꯧꯕ ꯌꯥꯕ ꯇꯧꯍꯜꯂꯁꯤ. ꯑꯩꯅ ꯑꯍꯜ ꯑꯣꯏꯔꯛꯄꯒꯤ ꯆꯍꯤ ꯌꯥꯝꯂꯛꯄꯒꯤꯅꯤ. ꯑꯩꯒꯤ ꯏꯁꯥꯗ ꯅꯨꯡꯉꯥꯏꯇꯕ ꯑꯅꯥꯕ ꯑꯃꯠꯇ ꯂꯩꯇꯦ. ꯏꯁꯨꯒꯤ ꯍꯨꯝꯅꯤ ꯄꯥꯟꯕ ꯂꯥꯏꯒꯤ ꯊꯧꯔꯝ ꯇꯧꯒꯗꯕꯗꯣ ꯁꯣꯏꯗꯅꯕ ꯍꯣꯠꯅꯧ. ꯅꯨꯃꯤꯠ 5ꯔꯣꯝꯗ ꯉꯥꯏꯁꯤꯜꯂꯛꯂꯦ. ꯃꯗꯨꯗꯗꯤ 이보ꯛꯁꯨ ꯍꯧꯒꯠ ꯀꯥꯡꯈꯠ ꯉꯝꯂꯅꯤ. 이보ꯛꯄꯨ ꯂꯥꯏ ꯍꯔꯥꯎꯕ ꯆꯠꯄ ꯉꯝꯈꯤꯗ꯭ꯔꯣ? ꯉꯝꯅꯤ. ꯀꯥꯔ ꯇꯣꯡꯗꯨꯅ ꯆꯠꯇꯧꯔꯤꯗꯨꯗꯤ. ꯍꯛꯆꯥꯡꯗꯤ ꯍꯧꯒꯠꯄ ꯉꯝꯗꯅ. ꯅꯪꯅ ꯑꯕꯣꯛꯄꯨ ꯁꯧꯔꯒ ꯀꯥꯔꯗ ꯐꯝꯍꯜꯂꯒ ꯂꯣꯏꯔꯦ. ꯃꯔꯥꯏꯅ ꯀꯥꯔꯅ ꯄꯨꯗꯨꯅ ꯆꯠꯆꯒꯅꯤ. ꯂꯥꯏ ꯊꯧꯔꯝ ꯇꯣꯛꯄ ꯌꯥꯗꯦ. ꯑꯩꯈꯣꯏꯕꯨ ꯅꯨꯡꯁꯤꯗꯨꯅ ꯄꯥꯝꯖꯗꯨꯅ ꯃꯐꯝ ꯈꯨꯗꯤꯡ ꯕꯥꯇꯣꯟ ꯊꯥꯔꯛꯂꯤꯗꯨꯅꯤ. 이보ꯛꯅꯅꯦ ꯑꯇꯩ ꯆꯠꯇ꯭ꯔꯕꯁꯨ ꯃꯣꯏꯔꯥꯡ ꯊꯥꯡꯖꯤꯡ ꯂꯩꯃꯥꯡꯗ ꯏꯁꯨꯅ ꯐꯖꯅ ꯁꯥꯕ ꯖꯒꯣꯏ ꯑꯗꯣ ꯌꯦꯡꯒꯅꯤ. ꯊꯥꯡꯖꯤꯡ ꯂꯥꯏꯗ ꯑꯕꯣꯛꯅ ꯕꯣꯔ ꯅꯤꯔꯨꯈꯤꯅꯤ. ꯏꯁꯨꯒꯤ ꯌꯥꯏꯐ ꯃꯪꯒꯣꯜ ꯅꯤꯔꯝꯒꯅꯤ. ꯑꯕꯣꯛ, ꯖꯒꯣꯏ ꯃꯈꯜ 1-2 ꯁꯥꯔꯒ ꯉꯟꯅ ꯍꯜꯂꯛꯁꯤ. ꯆꯠꯄꯗꯤ ꯁꯣꯏꯗꯅ ꯆꯠꯂꯨꯁꯤ. ꯍꯣꯏꯅꯦ, ꯑꯗꯨꯅꯤꯅꯦ. 이부ꯙꯧ ꯊꯥꯡꯖꯤꯡꯅ ꯋꯥꯔꯧꯈꯤꯅꯤ. ꯍꯧꯈꯤꯕꯗ ꯑꯕꯣꯛꯅ ꯅꯤꯔꯝꯕꯅꯤ ꯊꯥꯡꯖꯤꯡ ꯂꯥꯏꯗ. ꯅꯁꯨ ꯅꯅꯥꯎꯕꯤꯅ ꯑꯣꯜꯂꯛꯄ ꯀꯥꯂꯦꯟ ꯇ꯭ꯔꯤꯇꯌꯥ ꯅꯨꯃꯤꯠꯇ ꯑꯊꯦꯟ ꯄꯣꯠꯀ ꯂꯣꯏꯅꯅ ꯖꯒꯣꯏ ꯁꯥꯊꯦꯛ ꯇꯝꯂꯛꯈꯤꯅꯤ. ꯏꯁꯨꯒ ꯑꯕꯣꯛꯀꯒꯤ ꯄꯨꯟꯁꯤ ꯇꯨꯔꯩ ꯏꯔꯩ ꯆꯦꯜꯍꯟꯕꯤꯒꯅꯨ ꯍꯥꯏꯖꯔꯝꯕꯅꯤ. ꯀꯥꯂꯦꯟ ꯇ꯭ꯔꯤꯇꯤꯌꯥ ꯍꯥꯏꯕꯗꯣ ꯉꯁꯤꯅꯤ. ꯅꯅꯥꯎꯕꯤ ꯃꯥꯒꯤ ꯇꯧꯒꯗꯕ ꯊꯕꯛ ꯃꯕꯣꯛꯀꯤ ꯃꯆꯤꯟ ꯃꯌꯥ ꯁꯦꯡꯅꯕ ꯃꯃꯥꯏ ꯃꯃꯤꯠ ꯇꯥꯅꯕ ꯊꯧꯔꯥꯡ ꯇꯧꯕ ꯂꯣꯏꯔꯦ. ꯑꯁꯣꯟꯕꯤ ꯃꯕꯣꯛ ꯑꯗꯣ ꯍꯧꯒꯠ ꯀꯥꯡꯈꯠꯄ ꯃꯅꯤꯡ ꯊꯣꯛꯇꯨꯅ ꯃꯅꯨꯡ ꯆꯪꯕ ꯅꯅꯥꯎꯕꯤꯅ ꯁꯧꯗ꯭ꯔꯦ. ꯀꯔꯤꯅꯣ? ꯑꯩꯒꯤ ꯑꯕꯣꯛꯁꯦ ꯀꯟꯒꯤ ꯌꯥꯎꯅ ꯀꯜꯂꯤꯕ꯭ꯔꯥ? ꯅꯨꯃꯤꯠ ꯑꯗꯨ ꯀꯨꯏꯕꯁꯦ ꯍꯤꯞꯇꯨꯅ ꯂꯩꯕꯅꯤ. ꯊꯥꯖꯗꯦ. ꯑꯕꯣꯛꯀꯤ ꯃꯁꯥꯁꯤꯅ ꯍꯧꯒꯠꯇꯨꯅ ꯃꯇꯣꯝꯇ ꯆꯠꯄ ꯉꯝꯒꯅꯤ ꯍꯥꯏꯕ. ꯅꯅꯥꯎꯕꯤꯅ ꯊꯣꯡꯂꯤꯕ ꯈꯣꯡꯗ꯭ꯔꯨꯝ ꯆꯝꯐꯨꯠ ꯀꯥꯡꯍꯧ ꯌꯥꯝꯅ ꯍꯥꯎꯅ ꯆꯥꯏ. ꯑꯕꯣꯛ, ꯍꯥꯎꯕ꯭ꯔꯣ? ꯍꯥꯎꯏ. ꯉꯁꯤꯅ ꯏꯍꯦꯟ ꯍꯦꯟꯅ ꯍꯥꯎꯏ. ꯏꯁꯨꯒꯤ ꯊꯕꯛ ꯈꯨꯗꯤꯡ ꯃꯍꯩ ꯌꯥꯜꯂꯅꯤ. ꯋꯥꯍꯩ ꯑꯗꯨ ꯇꯥꯕꯗ ꯅꯅꯥꯎꯕꯤ ꯉꯛꯄꯅ ꯂꯣꯏ. ꯅꯨꯡꯊꯤꯜꯒꯤ ꯃꯇꯝ ꯑꯣꯏꯔꯛꯇꯨꯅ ꯃꯣꯏꯔꯥꯡ ꯍꯔꯥꯎꯕ ꯆꯠꯅꯕ ꯁꯦꯝ ꯁꯥꯔꯦ. ꯃꯍꯧꯁꯥꯒꯨꯝ ꯃꯕꯣꯛꯀꯤ ꯄꯥꯝꯖꯕ ꯐꯤ ꯃꯈꯩ ꯄꯨꯊꯣꯛꯇꯨꯅ ꯁꯦꯠ ꯆꯥꯔꯦ. ꯆꯟꯗꯣꯟ ꯆꯋꯥ ꯅꯤꯡꯊꯤꯅ ꯊꯤꯟꯖꯔꯦ. ꯅꯅꯥꯎꯕꯤ ꯃꯕꯣꯛꯅ ꯃꯁꯥ ꯈꯔ ꯀꯟꯗꯨꯅ ꯁꯦꯝ ꯁꯥꯕ ꯑꯗꯨ ꯎꯕꯗ ꯍꯔꯥꯎꯖꯔꯦ. ꯅꯅꯥꯎꯕꯤ ꯃꯕꯣꯛꯅ ꯃꯁꯥ ꯈꯔ ꯀꯟꯗꯨꯅ ꯁꯦꯝ ꯁꯥꯕ ꯑꯗꯨ ꯎꯕꯗ ꯍꯔꯥꯎꯖꯔꯦ. ꯃꯣꯏꯔꯥꯡ ꯑꯗꯨ ꯈꯪꯍꯧꯗꯦ. ꯀꯥꯔ ꯇꯣꯡꯗꯨꯅ ꯆꯠꯄ ꯑꯗꯣ ꯃꯤꯌꯥꯝꯅ ꯈꯧꯔꯥꯡꯅ ꯉꯥꯏꯅꯔꯤ. ꯅꯅꯥꯎꯕꯤ ꯖꯒꯣꯏ ꯁꯥꯕ ꯂꯥꯛꯀꯅꯤ. ꯃꯤꯌꯥꯝꯅ ꯂꯥꯏ ꯀꯃꯤꯇꯤꯅ ꯃꯁꯨ ꯃꯕꯣꯛꯄꯨ ꯇꯔꯥꯝꯅ ꯎꯞꯄꯤꯗꯨꯅ ꯃꯕꯣꯛꯀꯤ ꯐꯝꯐꯝ ꯐꯖꯅ ꯐꯤꯔꯣꯟ ꯊꯥꯗꯨꯅ ꯐꯝꯅꯕ ꯁꯤꯟꯕꯤꯔꯦ. ꯅꯅꯥꯎꯕꯤ
탕징 레망다 쿠우 쿠닥 군드나 코름라가 자고이 사바 하오락 미풍 쿠딩 망악 탕갓드나 잉네 마기 사택 자고이 쿠택 바박 봄나막 쿠바 쿠드나 농아이 ahal oirebi mabokna masugi jagoedo aroiba yengu numini matagum thawai tana yengjari marak marak tana naubi jagoi sathe kaloinana mabok tamna yengjare mabokna karisu tawdana phambadu uraga khara wakhal pothaje masugi jagoi yengna hanubi tapna tapna likthare manakta laiba kana amatana jagoida mamit kumnadana yenglibana mabokna hipthakhiba kanana su una hawdre jagoi saribana naubi mabokpu yengle phamba uraktre abok mapan thokhibra phamba ude khalli pukningda jagoi sapham khanglakte jagoi sathek loidana khangtap talasanbaso yade mapop kaidana sajari जगोई साब लोइबगा खोलै थुना ननाउबे मबोकि मनाक्ता चिनचिनजरे मबोकते अतुम्ब मी अमगुम फमफम मदुदा हिप्तुना लेरमले मबोकि सोर होंद्रे लेबुंग अदुदा कप्प लाउबा तहोइदे थवाई याउद्रे खंगलरोय खंदना मसा नुआइतबनि अबोकसे कार अमुक्ता थांगतपियो हाइदना कारदा मबोक अदुबु हिफल्ले थुना यांगना मयुमना लाक्ले असीब हक्चांग अदो सुमांग द थादना थम्मे अबो अइने साब जगोई लोइरे लाओ चलसे होगलो युम द पथारसे अबो रसुना कवरी से ताद्रो अबो युम द पथारसे होगलो अबो लाओ युम द पथारसे होगलो अबो थवाइगा हक्चांग खाइनरबा मबोकना इशुगी ngasiगी jagoi unthomna phajakre hek hek haibado hairakkhidre Chinel asina mayambu amukka suhana taramna ukchari Chinel asibunung sibirabade wari khaktaraga thokpiki adom madongi mamal yamlabu khubi khubi singaduna subscribe amadi notification bell icon adada git launa amuktang nambira कुइरेदा एखोइने थेंगगेदबसे चही कुंथा मंगामुक्ति फारमलनिदा होय मरो फारमसु यारे करी करम करमदि तौरिबा थबक इंखाम इसा इशो पेंशन चले था अहुम मरीदा ngairi मरबते ऐसे पेंसिल चले नुंसीख्रेदा हाई स्कूल की पुंसीएदा हाई स्कूल हेक लोइखिबगदि अखोई लोइना काइनरेको मागी तोंगान मलाइंदा चनखिबननि भाई खोइना मपान बी तमखि हाइबदि ताइ आइदि खरा खुदोंग चादबनिना डिप्लोमा तमलगा थबक अदुम चंगलेता लुहोंग खोंगदोंबगी ई बॉक्सो अमत्त पिनाद्रे मतम मतमगी होंगबनि आइदि स्वाइदा सुम तमलगा आइगी महै तमबगी पुंसी लोइसिल्ले मरुप खोइना मपानदा बी तमदुना फमसु साउंग तौरगा पिंसिन चटपो ओइरमगनिदा अइदि ए ई फावबदि उचिन नचिना थबक लोइरमदाइदा फंगौरे
이 까바 ꯆꯍꯤ 2 ꯂꯩꯔꯒ ꯄꯦꯟꯁꯤꯟ ꯂꯧꯕꯅꯤ. ꯂꯨꯍꯣꯡꯕꯒꯤ ꯃꯇꯝ ꯑꯗꯨꯗꯤ ꯑꯩꯁꯨ ꯏꯝꯐꯥꯜꯗ ꯍꯣꯡꯂꯦ. ꯏ ꯄꯥꯎꯁꯨ ꯄꯤꯅꯕꯗꯤ ꯌꯥꯕꯅꯤ. ꯌꯥꯏ. ꯑꯩꯁꯨ ꯃꯔꯨꯞꯄꯨ ꯑꯗꯨꯝ ꯅꯤꯡꯁꯤꯡꯉꯤ. ꯅꯤꯡꯁꯤꯡꯂꯒ ꯕꯥꯔꯇꯣꯟ ꯄꯤꯕ ꯌꯥꯗꯕ꯭ꯔꯣ? ꯌꯥꯏ. ꯑꯩꯒꯤ ꯌꯨꯝ ꯄꯥꯟꯕꯁꯦ ꯃꯊꯣꯡ ꯀꯌꯥ ꯆꯥꯈꯤꯗ꯭ꯔꯦ. ꯀꯔꯤꯒꯤꯅꯣ ꯍꯥꯏꯁꯤꯕꯣ? ꯑꯩꯒꯤ ꯂꯥꯏꯕꯛꯇ ꯇꯝꯂꯝꯕꯅꯤꯗꯅ ꯈꯜꯂꯦ ꯏꯇꯥꯎ. ꯑꯩꯅ ꯃꯇꯤꯛ ꯆꯥꯗꯕꯒꯤꯔ, ꯂꯥꯏꯔ ꯅꯪꯕꯒꯤꯔ, ꯅꯠꯇ꯭ꯔꯒ ꯁꯛꯆꯨꯗ ꯃꯤꯅ ꯀꯌꯥ ꯄꯥꯝꯕꯤꯗꯕ ꯑꯣꯏꯕꯁꯨ ꯌꯥꯏ. ꯀꯔꯤꯅꯣꯗ? ꯚꯥꯏꯕꯨ ꯃꯇꯤꯛ ꯆꯥꯗꯦ, ꯁꯛꯆꯨ ꯃꯆꯨ ꯇꯥꯗꯦ ꯍꯥꯏꯔꯤꯕꯗꯤ. ꯑꯩꯈꯣꯏꯁꯨ ꯚꯥꯏꯗꯒꯤ ꯍꯦꯟꯒꯠꯄ ꯑꯍꯦꯟꯕ ꯒꯨꯜ ꯑꯃꯠꯇꯁꯨ ꯌꯥꯎꯗꯦ. ꯑꯩꯕꯨꯗꯤ ꯑꯩ ꯑꯣꯏꯔꯦꯅꯦ. ꯃꯔꯨꯞꯅꯁꯨ ꯑꯗꯣꯝꯒꯤ ꯌꯨꯝ ꯀꯩ ꯄꯥꯟꯕꯒꯤ ꯃꯇꯥꯡꯗꯗꯤ ꯄꯥꯎ ꯀꯔꯤꯁꯨ ꯄꯤꯔꯛꯈꯤꯗ꯭ꯔꯦ. ꯍꯣꯏ ꯃꯔꯨꯞ, ꯇꯧꯕꯒꯤꯕꯨꯗꯤ ꯌꯨꯝ ꯄꯥꯟꯕꯁꯦ ꯑꯩꯅ ꯍꯥꯜꯂꯝꯒꯅꯤ. ꯑꯩꯗꯤ 1971ꯗ ꯌꯨꯝ ꯄꯥꯟꯕꯅꯤ. ꯑꯗꯨ ꯐꯔꯦꯅꯦ, ꯅꯨꯄꯤ ꯊꯤꯕꯗ ꯑꯀꯤ ꯀꯔꯝ ꯃꯊꯣꯡ ꯆꯥꯗꯕ. ꯃꯁꯤꯒꯤ ꯋꯥꯔꯤꯁꯦ ꯃꯤꯉꯣꯟꯗ ꯏꯅꯧ ꯅꯧꯅ ꯂꯤꯊꯣꯛꯄꯗ ꯑꯔꯦꯝꯕꯗꯤ ꯅꯠꯇ꯭ꯔꯦ. ꯀꯩꯔꯣꯏ ꯂꯩꯀꯥꯏ ꯈꯨꯟꯒꯤ ꯃꯤꯄꯨꯝ ꯈꯨꯗꯤꯡꯅ ꯈꯪꯅꯕ ꯉꯥꯛꯇꯅꯤ. ꯈꯪꯍꯧꯕ ꯇꯥꯍꯧꯕꯁꯤꯡꯗꯨꯅ ꯇꯥꯍꯧꯔꯦ, ꯈꯪꯍꯧꯔꯦ. ꯁꯨꯈꯪ ꯈꯪꯗ꯭ꯔꯤꯕ ꯑꯃꯗꯗꯤ ꯋꯥꯔꯤꯁꯦ ꯏꯅꯧ ꯅꯧꯅ ꯂꯤꯊꯣꯛꯄꯗ ꯍꯧꯖꯤꯛ ꯑꯣꯏꯔꯤꯕ ꯆꯍꯤ ꯃꯇꯥꯡ ꯑꯁꯤꯒ ꯂꯤꯒꯗꯕ ꯍꯪꯒꯣꯏ. ꯅꯪꯒꯤ ꯅꯨꯄꯤ ꯊꯤꯕꯒꯤ ꯋꯥꯔꯤꯁꯦ ꯀꯅꯥꯒꯨꯝꯕꯅ ꯇꯥꯕꯗ ꯊꯑꯣꯏꯅ ꯁꯥꯎꯅꯤꯡꯉꯤ. ꯃꯣꯏꯅ ꯀꯔꯤ ꯍꯦꯜꯂꯗꯅ ꯑꯁꯨꯝꯅ ꯍꯦꯛ ꯍꯦꯛ ꯍꯥꯏꯅꯔꯤ. ꯑꯩꯅꯁꯨ ꯑꯩꯒꯤ ꯅꯨꯄꯤ ꯊꯤꯕꯒꯤ ꯋꯥꯔꯤꯁꯦ ꯍꯟꯖꯤꯟꯅ ꯅꯤꯡꯁꯤꯡꯕꯗ ꯊꯋꯥꯏꯁꯨ ꯅꯨꯡꯉꯥꯏꯇꯕꯒꯨꯝ ꯇꯧꯏ. ꯚꯥꯏꯒꯤ ꯋꯥꯔꯤ ꯑꯗꯨꯗ ꯑꯩꯁꯤ ꯑꯃꯨꯛꯀ ꯍꯦꯟꯅ ꯈꯪꯅꯤꯡꯕꯅ ꯂꯥꯡꯇꯛꯅꯍꯜꯂꯦ. ꯅꯪ ꯑꯩꯗꯤ ꯑꯉꯥꯡ ꯑꯣꯏꯔꯤꯉꯩꯗꯒꯤ ꯌꯥꯝꯅ ꯅꯛꯁꯤꯟꯅꯅ ꯂꯣꯏꯅ ꯇꯤꯟꯅꯔꯛꯄꯅꯤꯗꯣ. ꯁꯦ ꯃꯔꯨꯞ, ꯅꯪꯅ ꯌꯥꯝꯅ ꯀꯣꯏꯊꯣꯛꯇ꯭ꯔꯕꯁꯨ ꯁꯝꯂꯞꯅ ꯀꯔꯤ ꯊꯧꯗꯣꯛ ꯋꯥꯊꯣꯛ ꯊꯣꯛꯈꯤ ꯍꯥꯏꯕꯗꯨꯃꯇꯪꯗꯤ ꯅꯇꯥꯎ ꯑꯩꯉꯣꯟꯗ ꯈꯪꯍꯟꯕꯤꯕꯗ ꯀꯔꯤ ꯀꯥꯏꯕ ꯂꯩꯕꯒꯦ? ꯑꯩꯈꯣꯏꯅꯤꯁꯦ ꯑꯍꯜ ꯑꯣꯏꯁꯤꯜꯂꯛꯂꯕ ꯉꯥꯛꯇꯅꯤ. ꯆꯩꯁꯨ ꯄꯥꯏꯗ꯭ꯔꯤ, ꯈ꯭ꯋꯥꯡ ꯀꯣꯟꯗ꯭ꯔꯤ ꯍꯥꯏꯕꯒꯤ ꯋꯥꯇꯅꯤ. ꯆꯍꯤ 34-35 ꯁꯨꯔꯕ ꯍꯥꯏꯕꯁꯦ ꯑꯍꯜ ꯆꯤꯡꯂꯕꯅꯤ. ꯌꯥꯝꯅ ꯁꯥꯡꯅ ꯑꯃꯠꯇ ꯆꯤꯊꯗꯅ ꯂꯤꯕ ꯅꯠꯇ꯭ꯔꯕꯁꯨ ꯁꯝꯂꯞꯅ ꯈꯖꯤꯛꯇꯪ ꯑꯣꯏꯔꯕꯁꯨ ꯃꯇꯝ ꯀꯨꯏꯅ ꯊꯦꯡꯅꯔꯛꯇꯕꯒꯤ ꯃꯔꯨꯞ, ꯉꯁꯤ ꯏꯈꯪ ꯈꯪꯍꯧꯗꯅ ꯊꯦꯡꯅꯔꯛꯂꯤꯕ ꯑꯁꯤꯗ ꯑꯩꯕꯨ ꯆꯥꯟꯅꯈꯤꯕ ꯃꯔꯨꯞꯅꯤ ꯈꯜꯂꯒ ꯂꯤꯔꯣꯗꯅ. ꯀꯅꯥꯅ ꯈꯪꯅꯤ, ꯉꯁꯤ ꯍꯌꯦꯡ ꯑꯍꯥꯟꯅ ꯀꯣꯟ ꯍꯥꯏꯕꯁꯨ ꯉꯝꯗ꯭ꯔꯦ. ꯃꯇꯝꯗꯨꯒꯤ ꯊꯣꯛꯈꯤꯕ ꯊꯧꯗꯣꯛꯁꯤꯡ ꯑꯗꯣ ꯅꯤꯡꯁꯤꯡꯕꯗ ꯑꯩꯒꯤ ꯊꯃꯣꯏꯗ ꯏꯅꯧ ꯅꯧꯅ ꯅꯨꯡꯉꯥꯏꯇꯕ ꯑꯃꯗꯤ ꯐꯥꯎꯔꯛꯄꯁꯨ ꯌꯥꯏ. ꯌꯥꯝꯅ ꯁꯝꯅ ꯂꯤꯒꯦ. ꯉꯁꯤ ꯊꯦꯡꯅꯕ ꯑꯁꯤꯅ ꯃꯇꯨꯡꯗ ꯑꯃꯨꯛ ꯑꯩꯈꯣꯏ ꯑꯅꯤ ꯑꯁꯨꯝꯅ ꯊꯦꯡꯅꯗꯕꯁꯨ ꯌꯥꯏ. ꯑꯩꯅ ꯗꯤꯄ꯭ꯂꯣꯃꯥ ꯇꯝꯕ ꯂꯣꯏꯔꯒ ꯌꯨꯝꯗ ꯍꯜꯂꯛꯈꯤꯕ ꯑꯁꯦ 1979ꯒꯤ ꯗꯤꯁꯦꯝꯕꯔ ꯊꯥꯗꯅꯤ. ꯏꯅꯛ ꯅꯛꯅ ꯈꯨꯟ ꯂꯩꯀꯥꯏꯗ ꯈꯣꯡꯅ ꯆꯠꯄ ꯈꯣꯠꯄꯗ ꯑꯩꯒꯤ ꯌꯨꯝꯒ ꯏꯂꯥꯞ ꯂꯥꯞꯅꯗꯅ ꯅꯨꯄꯤ ꯃꯆꯥ ꯑꯃ ꯊꯦꯡꯅꯈꯤ. ꯍꯦꯛ ꯎꯕꯗ ꯑꯩꯅ ꯃꯁꯤꯒꯤ ꯅꯨꯄꯤꯁꯤ ꯀꯅꯥꯅꯣ, ꯀꯅꯥꯒꯤ ꯃꯆꯥꯅꯣ ꯍꯪꯅꯕꯗ ꯑꯣꯖꯥ ꯑꯃꯒꯤ ꯃꯆꯥ ꯑꯣꯏꯔꯝꯃꯤ. ꯑꯣꯖꯥꯗꯨꯅ LPꯒꯤ 5 ꯀꯥꯔꯤꯉꯩꯗ ꯇꯝꯕꯤꯔꯛꯈꯤꯕꯅꯤ. ꯑꯣꯖꯥꯗꯨꯅꯁꯨ ꯑꯩꯕꯨ ꯃꯨꯟꯅ ꯈꯪꯉꯤ. ꯑꯗꯨꯒ ꯅꯨꯄꯤ ꯃꯆꯥꯗꯨꯒꯤ ꯃꯃꯥꯅꯁꯨ ꯑꯩꯕꯨ ꯈꯪꯉꯤ. ꯑꯩꯅꯁꯨ ꯊꯦꯡꯅ ꯈꯣꯠꯅꯕꯗ ꯀꯧꯅ ꯉꯥꯡꯅꯕ ꯑꯗꯨꯝ ꯇꯧꯅꯤ. ꯅꯨꯄꯤꯗꯣ ꯃꯇꯝ ꯑꯗꯨꯗ ꯀ꯭ꯂꯥꯁ 9ꯒꯨꯝꯕꯗ ꯉꯥꯏꯔꯤ. ꯑꯩꯒꯤ ꯆꯍꯤꯒ ꯌꯦꯡꯅꯕꯗꯗꯤ ꯌꯥꯝꯅ ꯆꯥꯟꯅꯗꯕ ꯍꯥꯏꯕꯗꯨꯗꯤ ꯑꯣꯏꯔꯤꯕꯅꯤ. ꯑꯩꯁꯨ ꯑꯉꯥꯡꯅꯤ ꯈꯪꯅ ꯈꯪꯅ ꯃꯈꯣꯏꯔꯣꯝꯗ ꯉꯥꯏꯍꯥꯛ ꯂꯩꯇꯅ ꯄꯨꯈ꯭ꯔꯤ ꯃꯄꯥꯟꯗ ꯁꯣꯔꯣꯛꯇ ꯆꯥꯗꯨꯅ ꯅꯨꯄꯤ ꯃꯆꯥꯗꯨꯕꯨ ꯎꯅꯕ ꯍꯣꯠꯅꯩ. ꯑꯩꯒꯤ ꯃꯇꯧ ꯑꯗꯨꯗ ꯅꯨꯄꯤ ꯃꯆꯥꯗꯨꯁꯨ ꯈꯪꯂ ꯃꯥꯜꯂꯦ. ꯌꯥꯝꯅ ꯁꯥꯎꯅꯤꯡꯕꯒꯨꯝ ꯊꯧꯋꯥ ꯏꯁꯥ ꯁꯥꯗꯅ ꯍꯩꯅꯗꯕ ꯃꯑꯣꯡ ꯎꯠꯂꯤ. ꯃꯇꯝꯗꯨꯒꯤ ꯆꯠꯅꯕꯤꯅꯤ ꯆꯤꯊꯤ ꯄꯤꯕ ꯍꯥꯏꯕꯁꯦ. ꯆꯤꯊꯤ ꯄꯤꯔꯣꯏ, ꯁꯨꯛꯍꯟ ꯍꯜꯂꯛꯇꯦ. ꯑꯩꯅ ꯈꯜꯂꯤ, ꯏꯕ ꯍꯩꯇꯕꯁꯨ ꯑꯣꯏꯔꯝꯕꯁꯨ ꯌꯥꯏ. ꯅꯠꯇ꯭ꯔꯒ ꯃꯁꯛ ꯊꯤ, ꯌꯥꯅꯤꯡꯗꯦ, ꯆꯍꯤ ꯃꯇꯥꯡ ꯃꯄꯥ ꯆꯥꯏ ꯆꯥꯗꯦ ꯈꯪꯗꯅ ꯇꯧꯖ ꯁꯥꯔꯤꯁꯤ ꯈꯜꯂꯝꯕꯁꯨ ꯌꯥꯏ. ꯆꯤꯊꯤ ꯍꯜꯂꯧ ꯍꯥꯏꯗꯅ ꯃꯃꯥꯟꯅꯕꯤꯁꯤꯡꯗ ꯄꯥꯎꯊꯥꯡ ꯍꯥꯏꯔꯣꯏ. ꯎꯆꯤꯟ ꯅꯥꯆꯤꯟꯅ ꯄꯥꯎꯈꯨꯝ ꯍꯜꯂꯛꯏ. ꯅꯁꯨ ꯅꯃꯥꯟꯅꯕꯁꯤꯡꯗ ꯍꯥꯏꯔꯁꯨ ꯍꯅꯨꯕ ꯂꯦꯡꯒꯥ ꯆꯥꯏ ꯆꯥꯗꯦ ꯈꯪꯗꯅ.
ꯃꯥꯒꯤ ꯄꯥꯎꯈꯨꯝ ꯑꯗꯨꯗ ꯑꯩ ꯀꯔꯤꯁꯨ ꯁꯥꯎꯅꯤꯡꯗꯦ꯫ ꯑꯩꯗꯤ ꯃꯥꯕꯨ ꯄꯥꯝꯃꯤ, ꯅꯨꯡꯁꯤ, ꯁꯤ ꯈꯛꯇꯅꯤ꯫ ꯌꯥꯝꯅ ꯏꯀꯥꯏ ꯈꯪꯗꯅ ꯑꯅꯝ ꯀꯟꯕꯒꯤ ꯃꯑꯣꯡ ꯃꯇꯧꯗꯤ ꯅꯠꯇꯦ ꯑꯩꯁꯨ꯫ ꯂꯦꯞꯇꯦ ꯃꯈꯣꯏꯔꯣꯝꯗ ꯅꯨꯃꯤꯗꯥꯡ ꯋꯥꯏꯔꯝ ꯀꯣꯏꯊꯣꯛꯄ꯫ ꯅꯨꯃꯤꯠ ꯈꯔ ꯂꯩꯔꯒꯗꯤ ꯃꯥꯒꯤ ꯍꯥꯟꯅꯒꯤ ꯈꯪꯅꯕ ꯇꯤꯟꯅꯕ ꯅꯨꯄꯥ ꯑꯅꯤ ꯑꯍꯨꯝꯂꯣꯝ ꯂꯩ ꯍꯥꯏꯕ ꯈꯪꯂꯛꯈꯤ꯫ ꯃꯗꯨꯗꯁꯨ ꯑꯩ ꯊꯣꯏꯗꯣꯛꯅ ꯅꯨꯡꯅꯥꯡꯕ ꯄꯣꯛꯈꯤꯗꯦ꯫ ꯑꯩ ꯍꯥꯏꯕꯕꯨ ꯃꯥꯕꯨ ꯄꯥꯝꯖꯕꯒꯤ, ꯅꯨꯡꯁꯤꯖꯕꯒꯤ ꯃꯑꯣꯡ ꯑꯗꯨꯇꯅꯤ ꯑꯩꯅ ꯎꯠꯆꯔꯤꯕ꯫ ꯑꯄꯥꯝꯕꯗꯨ ꯐꯪꯒꯦ ꯈꯜꯂꯕꯗꯤ ꯅꯤꯡꯍꯟꯅꯕ ꯌꯥꯗꯦ, ꯍꯣꯠꯅꯕ ꯇꯣꯛꯄ ꯌꯥꯗꯦ ꯍꯥꯏꯗꯨꯅ ꯂꯦꯞꯇꯕ ꯑꯩꯒꯤ ꯈꯣꯡꯖꯪ ꯑꯗꯨꯗ ꯅꯨꯄꯤ ꯃꯆꯥꯗꯣ ꯑꯩꯉꯣꯟꯗ ꯍꯥꯏꯐꯦꯠ ꯈꯔꯗꯤ ꯑꯩꯒꯤ ꯋꯥ ꯇꯥꯕꯤꯕ, ꯂꯝꯕꯤ ꯁꯔꯛꯇ ꯊꯦꯡꯅꯕꯗ ꯋꯥꯍꯩ ꯑꯃꯅꯤ ꯉꯥꯡꯅꯕ, ꯑꯩꯅ ꯍꯥꯏꯕꯗ ꯈꯨꯝꯂꯛꯄ, ꯑꯩꯅ ꯉꯥꯡꯕ ꯇꯥꯕꯤꯕ ꯍꯧꯔꯛꯂꯦ꯫ ꯂꯩꯀꯥꯏꯅꯤꯅ ꯑꯩꯒ ꯃꯔꯤ ꯂꯩꯅꯔꯦꯗꯅ ꯅꯤꯡꯐꯨꯡ ꯉꯥꯡꯅꯔꯦ꯫ ꯅꯣꯡꯃꯁꯨ ꯑꯌꯨꯛ ꯄꯨꯡ 10ꯒꯤ ꯑꯗꯨꯋꯥꯏꯗ ꯅꯨꯄꯤ ꯃꯆꯥꯗꯨꯒ ꯑꯩꯒ ꯂꯝꯕꯤꯗ ꯋꯥꯔꯤ ꯍꯥꯏꯐꯦꯠ ꯁꯥꯔꯤꯉꯩꯗ ꯃꯈꯣꯏꯒꯤ ꯃꯔꯤ ꯃꯇꯥ ꯑꯃꯅ ꯄꯥꯎ ꯑꯁꯤ ꯃꯃꯥꯗ ꯇꯝꯂꯨꯕꯗꯒꯤ ꯌꯥꯝꯅ ꯁꯥꯊꯤꯅ ꯐꯨꯕꯤꯔꯦ, ꯃꯕꯨꯡꯅꯁꯨ ꯐꯨꯏ ꯍꯥꯏ꯫ ꯄꯥꯎ ꯑꯁꯦ ꯑꯩꯅꯁꯨ ꯇꯥꯔꯦ꯫ ꯑꯩꯒꯤ ꯃꯔꯝꯒꯤꯗꯃꯛꯇ ꯆꯩ ꯆꯥꯔꯦ꯫ ꯑꯗꯨꯅꯗꯤ ꯑꯩ ꯀꯔꯤ ꯇꯧꯁꯤꯒꯦ ꯈꯜꯂꯦ꯫ ꯍꯟꯗꯛ ꯑꯩꯅ ꯊꯦꯡꯅꯕ ꯇꯥꯔꯕꯗꯤ ꯆꯦꯜꯂꯁꯤ ꯍꯥꯏꯗꯨꯅ ꯍꯥꯏꯔꯒꯦ ꯈꯜꯂꯦ꯫ ꯊꯦꯡꯅꯔꯦ, ꯆꯦꯜꯂꯁꯤ ꯍꯥꯏ, ꯃꯥꯅ ꯌꯥꯗꯦ꯫ ꯅꯨꯃꯤꯠ 6ꯅꯤ ꯉꯥꯏꯔꯕꯒꯤ ꯇꯨꯡꯗ ꯑꯩꯈꯣꯏ ꯌꯥꯆꯪꯕ ꯃꯇꯝꯗ ꯆꯦꯜꯂꯦ꯫ ꯅꯨꯄꯤ ꯊꯤꯜꯂꯧ ꯍꯥꯏꯗꯨꯅ ꯄꯥꯎ ꯍꯟꯕ ꯆꯠꯈꯤꯕ ꯃꯤ ꯐꯥꯎꯕ ꯐꯥꯗꯨꯅ ꯊꯝꯈ꯭ꯔꯦ꯫ ꯋꯥꯊꯣꯛ ꯊꯣꯛꯂꯦ꯫ ꯑꯩꯍꯥꯛꯁꯨ ꯄꯥꯎꯗꯨ ꯇꯥꯕꯗ ꯀꯥꯟꯅꯗꯦ, ꯂꯣꯠꯄꯅ ꯐꯔꯅꯤ ꯍꯥꯏꯗꯨꯅ ꯂꯣꯠꯂꯦ꯫ ꯅꯨꯃꯤꯠ 5-6ꯅꯤ ꯈꯔ ꯂꯥꯞꯅ ꯊꯩꯗꯨꯅ ꯂꯩꯔꯦ꯫ ꯅꯨꯃꯤꯠ 8-9ꯅꯤ ꯁꯨꯈ꯭ꯔꯦ꯫ ꯄꯨꯔꯛꯂꯣ ꯅꯨꯄꯤꯗꯨ ꯀꯔꯤꯁꯨ ꯇꯧꯔꯛꯀꯗꯕ ꯃꯥꯟꯗ꯭ꯔꯦꯗꯅ ꯌꯨꯝꯗ ꯂꯥꯛꯂꯦ꯫ ꯌꯨꯝꯗ ꯍꯦꯛ ꯆꯪꯕꯒ ꯅꯣꯡꯉꯥꯜꯂꯒ ꯈꯨꯜ ꯂꯩꯀꯥꯏ ꯍꯨꯞꯅ ꯅꯨꯄꯤ ꯀꯌꯥ ꯊꯣꯝꯖꯤꯜꯂꯛꯇꯨꯅ ꯑꯩꯒꯤ ꯅꯨꯄꯤꯗꯣ ꯐꯥꯔꯒ ꯆꯤꯡꯗꯨꯅ ꯄꯨꯔꯒ ꯆꯠꯈ꯭ꯔꯦ꯫ ꯑꯩꯍꯥꯛꯄꯨ ꯃꯤꯌꯥꯝ ꯃꯃꯥꯡꯗ ꯏꯀꯥꯏꯕ ꯄꯤꯔꯝꯂꯒ ꯅꯨꯄꯤꯗꯣ ꯑꯃꯨꯛ ꯍꯟꯅ ꯄꯤꯔꯣꯏ, ꯑꯇꯣꯞꯄꯗ ꯄꯤꯅꯤ ꯍꯥꯏꯅ ꯄꯥꯎ ꯇꯥꯏ꯫ ꯑꯩꯅ ꯈꯜꯂꯦ, ꯆꯦꯜꯂꯨꯔꯕ ꯅꯨꯄꯤꯗꯣ ꯀꯅꯥꯗ ꯄꯤꯒꯗꯧꯔꯤꯕ? ꯃꯥꯕꯨ ꯂꯩꯁꯥꯕꯤꯅꯤ ꯍꯥꯏꯅ ꯃꯤꯅ ꯂꯧꯕꯤꯈꯤꯗ꯭ꯔꯥ? ꯁꯣꯝꯗꯁꯨ ꯑꯍꯜ ꯂꯃꯟ ꯄꯨꯝꯕ ꯃꯩ ꯍꯧꯅ ꯁꯥꯎꯅꯔꯦ꯫ ꯅꯨꯃꯤꯠ 8-9 ꯆꯦꯟꯗꯨꯅ ꯂꯩꯔꯕꯅꯤ꯫ ꯃꯆꯥꯅꯨꯄꯤ ꯃꯥꯡꯍꯟꯅꯕ ꯇꯧꯔꯤꯕ꯭ꯔꯥ? ꯃꯤꯒꯤ ꯃꯋꯥ ꯂꯧꯕ ꯏꯟꯁꯤꯟꯕꯗ ꯃꯃꯥ ꯃꯄꯥꯅ ꯚꯥꯞ ꯇꯥꯗꯅ ꯄꯪꯂꯧꯗ ꯂꯧꯕ꯫ ꯃꯆꯥꯅꯨꯄꯤꯗꯣ ꯃꯁꯛ ꯐꯅ ꯐꯖꯔꯕꯁꯨ ꯍꯧꯖꯤꯛꯇꯤ ꯃꯍꯥꯛ ꯆꯦꯜꯂꯨꯔꯦ꯫ ꯅꯨꯄꯤꯒꯤ ꯏꯖꯠ ꯂꯣꯏꯔꯦ꯫ ꯁꯥ ꯁꯟ ꯆꯤꯡꯕꯒꯨꯝ ꯏꯍꯪ ꯄꯥꯍꯨꯡꯗꯅ ꯃꯌꯥꯝ ꯆꯪꯗꯨꯅ ꯁꯣꯔꯣ ꯆꯤꯡꯗꯨꯅ ꯄꯨꯈꯤꯕ ꯑꯗꯨꯗ ꯑꯍꯜ ꯂꯃꯟꯅ ꯌꯥꯝꯅ ꯄꯦꯟꯅꯗꯦ꯫ ꯃꯈꯣꯏꯅ ꯑꯩꯉꯣꯟꯗ ꯍꯥꯏ, ꯃꯁꯤꯒꯤ ꯅꯨꯄꯤꯁꯦ ꯑꯃꯨꯛ ꯍꯟꯅ ꯂꯧꯒꯦ ꯈꯜꯂꯨꯔꯅꯨ꯫ ꯃꯉꯣꯟꯗꯒꯤ ꯍꯦꯟꯕꯤ ꯑꯃ ꯉꯁꯤ ꯅꯣꯡꯃ ꯅꯤꯅꯤꯒꯤ ꯃꯅꯨꯡꯗ ꯍꯥꯏꯔꯒ ꯍꯣꯡꯒꯅꯤ꯫ ꯅꯪꯅ ꯍꯣꯏ ꯑꯗꯨꯇ ꯍꯥꯏꯌꯨ꯫ ꯃꯔꯨ, ꯑꯩꯅ ꯄꯥꯎꯈꯨꯝ ꯁꯨꯛꯄꯤ ꯄꯤꯗꯦ꯫ ꯑꯩꯉꯣꯟꯗ ꯑꯃ ꯆꯪꯏ ꯊꯦꯝꯃꯤ, ꯑꯃ ꯂꯥꯛꯏ ꯊꯦꯝꯃꯤ, ꯀꯥꯟꯅꯗꯦ꯫ ꯅꯨꯄꯤꯁꯤ ꯍꯟꯅ ꯌꯦꯡꯂꯨꯔꯅꯨ꯫ ꯃꯈꯣꯏꯒꯤ ꯉꯛꯆꯥꯎ ꯊꯦꯛꯄ, ꯃꯤ ꯎꯁꯤꯠꯇꯕ, ꯑꯩꯈꯣꯏꯕꯨ ꯀꯔꯤꯁꯨ ꯂꯩꯇꯅ ꯈꯟꯕ ꯃꯥꯒꯤ ꯃꯆꯥꯗꯔ? ꯃꯥꯒꯤ ꯃꯆꯥꯅꯨꯄꯤꯗꯣ ꯃꯊꯤ ꯁꯅꯥ ꯐꯥꯏꯕ꯭ꯔꯥ? ꯃꯍꯩ ꯀꯌꯥꯝ ꯍꯩꯕꯅꯣ? ꯃꯁꯛꯅ ꯆꯠꯅꯕ ꯌꯥꯕ꯭ꯔꯥ? ꯑꯩꯈꯣꯏꯒꯤꯗꯤ ꯅꯨꯄꯥꯁꯨ ꯊꯕꯛ ꯇꯧꯔꯦ꯫ ꯍꯧꯖꯤꯛ ꯈꯔ ꯃꯤꯌꯥꯝꯗꯒꯤ ꯁꯣꯊꯩ ꯍꯥꯏꯕꯒꯤ ꯋꯥꯅꯤ꯫ ꯆꯍꯤ ꯑꯃꯔꯣꯝ ꯐꯥꯎꯕ ꯐꯥꯗ꯭ꯔꯤꯕꯅꯤ ꯊꯕꯛ ꯇꯧꯕ꯫ ꯅꯨꯄꯥꯁꯤ ꯌꯨ ꯂꯥꯡ ꯊꯛꯇꯨꯅ, ꯅꯤꯁꯥ ꯁꯤꯖꯤꯟꯅꯗꯨꯅ ꯃꯇꯝ ꯃꯥꯡꯍꯟꯗꯨꯅ ꯑꯣꯛꯇꯕ ꯊꯕꯛ ꯇꯧꯔꯤꯕꯁꯨ ꯅꯠꯇꯦ꯫ ꯃꯈꯣꯡ ꯇꯦꯛꯄ, ꯃꯃꯤꯠ ꯎꯗꯕ, ꯃꯅꯥ ꯄꯪꯕ, ꯁꯣꯏꯅꯥꯏꯕꯁꯨ ꯅꯠꯇꯦ꯫ ꯃꯈꯣꯏꯒꯤ ꯋꯥꯈꯜꯁꯤ ꯀꯔꯤꯅꯣ ꯎꯁꯤꯠꯇꯕ ꯍꯥꯏꯅ ꯌꯥꯝꯅ ꯁꯥꯎꯅꯩ꯫ ꯑꯩꯅ ꯋꯥ ꯑꯃꯇ ꯉꯥꯡꯗꯅ ꯃꯌꯥꯝꯅ ꯉꯥꯡꯅꯕ ꯑꯗꯣ ꯇꯥꯗꯨꯅ ꯈꯥꯡꯉꯤ꯫ ꯑꯩꯅꯗꯤ ꯏꯇꯣꯝꯇ ꯈꯟꯖꯩ, ꯃꯍꯥꯛ ꯑꯩꯅ ꯂꯝꯕꯤꯗꯒꯤ ꯅꯝꯗꯨꯅ ꯐꯥꯕꯁꯨ ꯅꯠꯇꯦ, ꯏꯁꯥ ꯌꯥꯅꯔꯒ ꯆꯦꯟꯕꯅꯤ꯫ ꯃꯥꯅ ꯑꯩꯒꯤ ꯌꯨꯝꯗꯒꯤ ꯆꯠꯈꯤꯕ ꯑꯗꯣ ꯃꯈꯣꯡꯅ ꯊꯣꯡꯅ ꯆꯠꯈꯤꯕꯁꯨ ꯅꯠꯇꯦ, ꯃꯌꯥꯝ ꯆꯪꯗꯨꯅ ꯏꯟꯕꯅꯦ ꯆꯤꯡꯕꯅꯦ ꯇꯧꯗꯨꯅ ꯄꯨꯈꯤꯕꯅꯤ꯫ ꯑꯩꯒꯤ ꯑꯍꯜ ꯂꯃꯟ ꯍꯥꯏꯕ ꯑꯁꯦ ꯑꯩꯅ ꯏꯅꯤꯡꯗꯕꯗꯤ ꯅꯠꯇꯦ,
ꯃꯈꯣꯏꯅ ꯍꯥꯏꯔꯤꯕꯁꯤꯡ ꯑꯗꯨꯕꯨꯗꯤ ꯌꯥꯝꯅ ꯆꯨꯝꯃꯤ. ꯌꯥꯝꯅ ꯀꯥ ꯍꯦꯟꯃꯟꯕ ꯑꯩꯈꯣꯏꯕꯨ ꯍꯟꯊꯅ ꯂꯧꯕ, ꯎꯁꯤꯠꯇꯕꯅꯤ ꯍꯥꯏꯅ ꯂꯧꯕ ꯑꯗꯨꯗ ꯁꯥꯎꯅꯔꯤꯕꯅꯤ. ꯑꯗꯨꯕꯨ ꯏꯇꯥꯎ, ꯅꯨꯄꯤꯗꯨꯒꯤ ꯃꯔꯥꯟꯗꯤ ꯀꯔꯤꯁꯨ ꯂꯩꯇꯦ. ꯃꯍꯥꯛ ꯆꯠꯂꯣꯏꯗꯕꯒꯤ ꯌꯥꯝꯅ ꯋꯥꯅ ꯎꯈꯣꯡꯗ ꯄꯣꯂꯥꯡꯈꯣꯛꯇ ꯌꯥꯟꯗꯨꯅ ꯈꯥꯡꯖꯈꯤ. ꯃꯤ ꯃꯌꯥꯝ ꯑꯗꯨꯅ ꯁꯥ ꯁꯟ ꯆꯤꯡꯕꯒꯨꯝ ꯆꯤꯡꯈꯤꯕ ꯑꯗꯣ ꯑꯩꯅ ꯃꯤꯠꯇ ꯉꯁꯤꯁꯨ ꯎꯔꯤ. ꯐꯥꯗꯣꯛꯈꯤꯕ ꯅꯨꯃꯤꯠ ꯑꯗꯨꯗꯒꯤ 6ꯅꯤ ꯁꯨꯕꯗ ꯑꯩꯒ ꯃꯥꯒ ꯑꯃꯨꯛ ꯄꯨꯡ 10 ꯇꯥꯕ ꯑꯗꯨꯗ ꯌꯥꯝꯅ ꯍꯩꯅ ꯁꯤꯡꯅ ꯃꯍꯥꯛꯀ ꯑꯩꯒ ꯄꯥꯎ ꯐꯥꯎꯅꯔꯒ ꯑꯗꯨꯝ ꯆꯦꯜꯂꯤ. ꯃꯗꯨꯗꯒꯤ ꯊꯥ ꯑꯃꯔꯣꯝ ꯑꯩꯅ ꯏꯅꯦꯒꯤ ꯃꯌꯨꯝꯗ ꯂꯩ. ꯑꯗꯨꯗꯤ ꯁꯣꯝꯗ ꯅꯨꯄꯥ ꯃꯌꯨꯝꯗ ꯂꯨꯍꯣꯡꯕꯒꯤ ꯊꯧꯔꯥꯡꯁꯨ ꯑꯃꯠꯇ ꯇꯧꯗ꯭ꯔꯦ? ꯏꯅꯦ ꯈꯣꯏꯅ ꯆꯥꯎꯅ ꯂꯨꯍꯣꯡꯊꯣꯛꯁꯤ, ꯃꯈꯣꯏꯅ ꯍꯣꯡꯕꯤꯗ꯭ꯔꯕꯁꯨ ꯍꯥꯏ. ꯑꯩꯅ ꯌꯥꯗꯦ. ꯀꯔꯤ ꯀꯥꯟꯅꯕ ꯃꯈꯣꯏꯒꯤ ꯃꯃꯥ ꯃꯄꯥꯅ ꯗꯥꯟ ꯄꯤꯒꯗꯕꯁꯨ ꯅꯠꯇꯦ. ꯀꯨꯝꯍꯩ ꯑꯣꯏꯅ ꯄꯥꯡꯊꯣꯛꯄ ꯂꯨꯍꯣꯡꯕ ꯑꯗꯣ ꯄꯥꯝꯗꯦ. ꯂꯨꯍꯣꯡꯗ꯭ꯔꯕꯁꯨ ꯑꯩꯒ ꯃꯥꯒ ꯊꯨꯡꯅꯔꯦ, ꯁꯤ ꯃꯉꯥꯏꯔꯦ. ꯏꯅꯦ ꯈꯣꯏꯒꯤ ꯏꯃꯨꯡ ꯃꯅꯨꯡꯅ ꯀꯔꯤꯒꯤꯅꯣ ꯅꯪꯕꯨ ꯑꯁꯨꯛ ꯌꯥꯝꯅ ꯇꯥꯊꯤꯅ ꯄꯥꯝꯗ꯭ꯔꯤꯕꯗꯤ? ꯑꯩꯅ ꯈꯪꯗꯦ. ꯑꯩꯒꯤ ꯃꯆꯥꯅꯨꯄꯤꯒ ꯌꯦꯡꯅꯕꯗ ꯆꯍꯤ ꯌꯥꯝꯅ ꯈꯦꯟꯅꯕꯒꯤꯔ, ꯈꯔ ꯂꯩꯇ ꯂꯥꯏꯔꯕꯒꯤꯔ, ꯅꯠꯇ꯭ꯔꯒ ꯀ꯭ꯂꯥꯁ 10 ꯐꯥꯎꯕ ꯊꯥꯗ꯭ꯔꯤ ꯍꯥꯏꯅ ꯑꯩꯉꯣꯟꯗ ꯁꯥꯎꯕ ꯑꯣꯏꯔꯤꯗ꯭ꯔꯥ? ꯑꯩꯁꯨ ꯈꯟꯐꯝ ꯈꯪꯗꯦ. ꯐꯔꯦꯅꯦ, ꯑꯉꯥꯡ ꯑꯣꯏꯃꯜꯂꯤ. ꯃꯍꯩ ꯃꯁꯤꯡ ꯃꯄꯨꯡ ꯐꯥꯅ ꯇꯝꯕ ꯐꯪꯍꯟꯗ꯭ꯔꯦ ꯍꯥꯏꯔꯕꯁꯨ ꯃꯗꯨ ꯑꯩꯈꯣꯏꯅ ꯂꯥꯜꯂꯤ. ꯑꯗꯨꯕꯨ ꯆꯨꯝꯕ ꯂꯥꯟꯕ ꯊꯤꯗꯅ ꯃꯆꯥꯅꯨꯄꯤꯗꯨ ꯅꯨꯄꯥ ꯑꯃꯗ ꯆꯦꯜꯂꯨꯔꯦ. ꯍꯧꯖꯤꯛꯄꯨ ꯃꯆꯥꯅꯨꯄꯤꯗꯨ ꯂꯩꯁꯥꯕꯤꯅꯤ ꯍꯥꯏꯅ ꯃꯤꯌꯥꯝꯅ ꯂꯧꯕꯤꯈꯤꯗ꯭ꯔꯥ? ꯃꯆꯥ ꯃꯥꯡꯍꯟꯅꯕ ꯊꯧꯔꯥꯡꯕ ꯃꯃꯥ ꯃꯄꯥꯁꯤꯡ ꯑꯗꯣ ꯉꯥꯎꯗ꯭ꯔꯤꯕ꯭ꯔꯥ ꯍꯥꯏꯕꯅꯤ. ꯉꯥꯡꯕꯒꯤ ꯂꯣꯏꯕ ꯅꯥꯏꯗꯦ ꯃꯔꯨꯞ. ꯅꯨꯄꯥꯗꯤ 10 ꯊꯣꯛꯅ ꯊꯤꯕ ꯌꯥꯏ. ꯅꯤꯉꯣꯟ ꯄꯣꯛꯄ ꯃꯈꯣꯏ ꯍꯌꯦꯡ ꯃꯊꯥ ꯁꯥꯖꯒꯦ ꯍꯥꯏꯕꯇꯅꯤ. ꯑꯩꯅꯁꯨ ꯈꯜꯂꯤ. ꯑꯩꯅ ꯑꯍꯜ ꯂꯃꯟꯒꯤ ꯌꯥꯊꯪ ꯏꯟꯗꯨꯅ ꯑꯇꯣꯞꯄ ꯅꯨꯄꯤ ꯑꯃ ꯊꯤꯕ ꯌꯥꯏ. ꯃꯍꯥꯛꯇꯤ ꯃꯥꯡꯍꯧꯔꯅꯤ. ꯑꯩꯅ ꯃꯥꯒꯤꯗꯃꯛ ꯈꯣꯡꯐꯝ ꯆꯦꯠꯅ ꯂꯦꯞꯐꯝ ꯊꯣꯛꯏ ꯍꯥꯏꯅ ꯂꯩꯍꯧꯕꯒꯤ ꯐꯕꯅꯤ. ꯃꯗꯨ ꯅꯠꯂꯝꯗ꯭ꯔꯕꯗꯤ ꯃꯥꯒꯤ ꯄꯨꯟꯁꯤ ꯀꯔꯤ ꯑꯣꯏꯍꯧꯕ ꯍꯥꯏꯕꯗꯣ ꯈꯜꯂꯨꯕꯗ ꯇꯨ ꯆꯨꯡꯉꯤ. ꯊꯥ ꯑꯃꯒꯤ ꯃꯇꯨꯡꯗ ꯑꯩꯈꯣꯏ ꯑꯅꯤ ꯌꯨꯝꯗ ꯍꯜꯂꯛꯂꯦ. ꯑꯗꯨ ꯐꯥꯎꯕ ꯐꯥꯗꯣꯛꯀꯅꯤ, ꯅꯝꯗꯨꯅ ꯂꯩꯍꯜꯂꯣꯏ ꯍꯥꯏꯕꯒꯤ ꯄꯥꯎꯁꯤꯡ ꯑꯗꯣ ꯅꯛꯅꯕꯅꯤꯅ ꯑꯩꯁꯨ ꯂꯣꯏꯅ ꯇꯥꯏ. ꯌꯨꯝꯗꯒꯤ ꯆꯠꯊꯣꯛꯄꯗ ꯌꯥꯝꯅ ꯀꯤꯅ ꯅꯨꯄꯤꯗꯨ ꯆꯠꯊꯣꯛꯏ. ꯊꯥ 5-6 ꯐꯥꯔꯛꯂꯕ ꯐꯥꯎꯕ ꯃꯈꯣꯏꯒꯤ ꯃꯆꯥꯅꯨꯄꯤꯗꯣ ꯂꯧꯊꯣꯛꯅꯕꯒꯤ ꯍꯣꯠꯅꯕ ꯂꯨꯝꯕ ꯇꯣꯛꯇꯦ. ꯑꯇꯩ ꯀꯌꯥ ꯃꯈꯣꯏꯒꯤ ꯍꯣꯠꯅꯕꯒꯤ ꯃꯥꯏ ꯄꯥꯛꯈꯤꯗꯕꯁꯤꯡ ꯑꯗꯣ ꯏꯇꯥꯎ, ꯑꯩ ꯍꯥꯏꯅꯤꯡꯗ꯭ꯔꯦ. ꯑꯩꯅ ꯄꯥꯝꯖꯅ ꯂꯧꯔꯤꯕ ꯅꯨꯄꯤꯁꯦ ꯑꯩꯕꯨ ꯆꯥꯅꯤꯡ ꯇꯥꯗꯅ ꯄꯨꯟꯁꯤ ꯂꯦꯅꯕ, ꯃꯊꯥ ꯁꯥꯅꯕ ꯂꯧꯕ ꯑꯣꯏꯅ ꯊꯣꯛꯂꯦ. ꯑꯍꯜ ꯂꯃꯟ ꯊꯥꯗꯨꯅ ꯂꯧꯈꯠꯄꯤꯅꯕ ꯍꯥꯏꯖꯔꯣꯏ, ꯌꯥꯕ ꯂꯩꯇꯦ. ꯃꯇꯝꯒꯤ ꯀꯨꯝꯍꯩ ꯍꯔꯥꯎ ꯌꯧꯔꯛꯄꯗ ꯅꯨꯡꯉꯥꯏꯇꯦ. ꯃꯄꯥꯝ ꯆꯪꯊꯣꯛ ꯆꯪꯁꯤꯟ ꯇꯧꯗꯅ ꯆꯍꯤ ꯑꯃꯔꯣꯝ ꯆꯦꯛꯁꯤꯟꯅ ꯂꯩꯔꯛꯂꯦ. ꯆꯍꯤ 2ꯒꯤ ꯃꯇꯨꯡꯗ ꯑꯉꯥꯡ ꯅꯨꯄꯤ ꯑꯃ ꯄꯣꯛꯂꯦ. ꯃꯌꯥꯝꯅꯁꯨ ꯍꯥꯏꯅꯩ, ꯍꯟꯗꯛꯇꯤ ꯁꯣꯏꯗꯅ ꯃꯃꯥ ꯃꯄꯥꯗꯣ ꯃꯁꯨ ꯎꯅꯤꯡꯂꯅꯤ. ꯅꯣꯏꯅ ꯍꯥꯏꯖꯕ ꯌꯥꯔꯅꯤ, ꯁꯣꯏꯗꯅ ꯂꯧꯈꯠꯂꯅꯤ. ꯑꯗꯨꯕꯨ ꯍꯟꯅ ꯐꯥꯎꯕ ꯀꯅꯥꯅꯁꯨ ꯌꯦꯡꯕꯤꯔꯛꯈꯤꯗꯦ. ꯑꯉꯥꯡ ꯆꯥꯎꯔꯦ, ꯄꯝꯗꯨꯅ ꯄꯣꯗꯨꯅ ꯄꯨꯕ ꯆꯠꯄ ꯎꯔꯦ ꯃꯈꯣꯏꯁꯨ. ꯑꯗꯨꯕꯨ ꯏꯇꯥꯎ, ꯀꯌꯥꯗ ꯊꯃꯣꯏ ꯀꯟꯈ꯭ꯔꯕ ꯍꯥꯏꯕꯗꯨꯅꯤ. ꯅꯨꯄꯤ ꯑꯣꯏꯕꯒꯤ ꯂꯨꯔꯕ ꯇꯟꯖꯥꯅꯤ ꯍꯥꯏꯅꯔꯤꯕꯅꯤ ꯑꯉꯥꯡ ꯎꯅꯕ ꯃꯇꯝ ꯑꯁꯤ. ꯃꯈꯣꯏꯒꯤ ꯑꯄꯣꯛꯄꯤ ꯃꯃꯥꯗꯨꯁꯨ ꯀꯔꯝꯕ ꯃꯃꯥꯅꯣ ꯍꯥꯏꯅ ꯂꯩꯀꯥꯏꯅ ꯉꯥꯡꯅꯩ. ꯑꯩꯅ ꯈꯜꯂꯤ, ꯑꯁꯨꯛ ꯌꯥꯝꯅ ꯀꯟꯕ ꯊꯃꯣꯏ, ꯃꯆꯥꯅꯨꯄꯤꯁꯦ ꯃꯈꯣꯏꯅ ꯄꯣꯛꯄ ꯃꯆꯥ ꯅꯠꯇꯕ ꯖꯥꯠꯂꯥ ꯍꯥꯏꯅ ꯑꯩ ꯈꯜꯂꯛꯏ. ꯀꯨꯝꯒꯤ ꯌꯥꯎꯁꯪ, ꯅꯤꯉꯣꯜ ꯆꯥꯛꯀꯧꯕ ꯃꯊꯪ ꯂꯥꯛꯑꯦ. ꯑꯩꯒꯤ ꯅꯨꯄꯤꯗꯤ ꯆꯥꯛꯀꯧꯕꯁꯨ ꯆꯠꯇ꯭ꯔꯦ. ꯏꯆꯥꯁꯨ ꯃꯤ ꯑꯇꯩꯅ ꯆꯠꯂꯤꯕ ꯆꯥꯛꯀꯧꯕ, ꯂꯥꯡꯕ ꯈꯤꯕ ꯃꯌꯥꯝ ꯑꯗꯣ ꯁꯔꯨꯛ ꯌꯥꯕ ꯐꯪꯗ꯭ꯔꯦ. ꯃꯗꯨꯒꯤ ꯈꯜꯂꯨꯔꯕꯗꯤ ꯌꯥꯝꯅ ꯅꯨꯡꯉꯥꯏꯈꯤꯗꯦ. ꯑꯩꯒꯤ ꯅꯨꯄꯤꯗꯤ ꯀꯔꯤ ꯈꯜꯂꯝꯒꯅꯤ ꯈꯪꯗꯦ. ꯑꯁꯨꯝꯅ ꯏꯆꯥ 3 ꯄꯣꯛꯂꯕ ꯃꯇꯨꯡꯗꯁꯨ
ꯂꯧꯈꯠꯇꯨꯅ ꯆꯪꯊꯣꯛ ꯆꯪꯁꯤꯟ ꯇꯧꯅꯕ ꯑꯍꯜ ꯂꯃꯟ ꯍꯥꯏꯕꯗ ꯑꯌꯥꯕ ꯁꯨꯛꯄꯤ ꯄꯤꯔꯛꯈꯤꯗꯦ꯫ ꯑꯩꯍꯥꯛ ꯆꯤꯟꯅ ꯉꯥꯡꯊꯣꯛꯇ꯭ꯔꯕꯁꯨ ꯊꯃꯣꯏ ꯃꯅꯨꯡꯗꯗꯤ ꯑꯣꯟꯊꯣꯛꯅ ꯋꯥꯅ ꯈꯥꯡꯉꯤ꯫ ꯌꯨꯝꯊꯪꯅꯕ ꯀꯩꯔꯧ ꯂꯩꯀꯥꯏꯒꯤ ꯃꯤ ꯀꯌꯥ ꯃꯆꯥꯁꯤꯡ ꯄꯨꯗꯨꯅ ꯒꯥꯔꯤꯗ ꯈꯣꯡꯅ ꯑꯍꯟꯕ ꯐꯤꯖꯣꯜ ꯁꯦꯠꯇꯨꯅ ꯆꯠꯅꯕ ꯑꯗꯨ ꯎꯕꯗ ꯏꯆꯥ ꯑꯍꯨꯝꯗꯣ ꯇꯤꯉꯛ ꯇꯤꯉꯛ ꯌꯦꯡꯂꯒ ꯑꯩꯈꯣꯏꯗ ꯀꯔꯤꯁꯨ ꯍꯥꯏꯗꯅ ꯆꯠꯀꯦ ꯈꯣꯠꯀꯦ ꯍꯥꯏꯗꯦ꯫ ꯃꯈꯣꯏꯅ ꯄꯤꯛꯂꯤꯉꯩꯗ ꯒ꯭ꯌꯥꯟ ꯇꯥꯗ꯭ꯔꯕꯁꯨ ꯆꯥꯎꯁꯤꯜꯂꯛꯂꯕꯅꯤꯅ ꯚꯥꯞ ꯂꯣꯏꯅ ꯇꯥꯔꯦ꯫ ꯑꯩꯒꯤ ꯏꯃꯥꯁꯦ ꯂꯨꯍꯣꯡꯗꯦ, ꯂꯧꯈꯠꯄꯤꯗꯦ, ꯏꯟꯊꯣꯛꯄꯤꯅꯤ ꯍꯥꯏꯕ ꯈꯪꯂꯕꯅꯤ꯫ ꯀꯔꯤꯒꯤ ꯂꯧꯈꯠꯄꯤꯗ꯭ꯔꯤ, ꯀꯔꯤꯒꯤ ꯂꯨꯍꯣꯡꯕꯤꯗ꯭ꯔꯤꯕ ꯍꯥꯏꯕꯗꯨꯗꯤ ꯑꯉꯥꯡꯁꯤꯡꯅ ꯍꯪꯗ꯭ꯔꯕꯁꯨ ꯃꯈꯣꯏ ꯅꯨꯡꯉꯥꯏꯇꯕ ꯄꯣꯛꯄ ꯃꯥꯜꯂꯤ꯫ ꯅꯣꯡꯃꯗ ꯆꯥꯛꯀꯧꯕ ꯆꯠꯍꯟꯗꯦ, ꯑꯩꯈꯣꯏꯒꯤ ꯃꯃꯤꯒꯤ ꯃꯄꯥꯝꯗ ꯆꯠꯇ꯭ꯔꯤꯕ ꯀꯔꯤꯒꯤꯅꯣ ꯍꯪꯗꯦ꯫ ꯃꯌꯥꯝꯅ ꯉꯥꯡꯅ ꯈꯣꯠꯅꯕ ꯇꯥꯕ ꯈꯔ ꯌꯥꯎꯔꯛꯄꯗꯒꯤ ꯑꯩꯈꯣꯏ ꯕꯕꯥꯁꯦ ꯌꯥꯝꯅ ꯐꯠꯇꯦ ꯍꯥꯏꯅ ꯃꯈꯣꯏꯅ ꯂꯧꯕꯁꯤ ꯀꯔꯤꯒꯤꯅꯣ? ꯆꯍꯤ 12 ꯃꯇꯨꯡꯗ ꯑꯩꯒꯤ ꯅꯨꯄꯤꯗꯣ ꯃꯈꯣꯏꯒꯤ ꯃꯅꯥꯎ ꯅꯨꯄꯤ ꯑꯃ ꯆꯦꯟꯈ꯭ꯔꯦ꯫ ꯂꯨꯍꯣꯡꯅꯤ ꯍꯥꯏꯗꯨꯅ ꯂꯧꯈꯠꯂꯅꯤ ꯍꯥꯏꯕ ꯄꯥꯎ ꯑꯃ ꯇꯥꯏ꯫ ꯃꯈꯣꯏꯅ ꯑꯍꯜ ꯂꯃꯟ ꯊꯥꯔꯛꯇꯨꯅ ꯏꯁꯨꯁꯤ ꯂꯧꯈꯠꯂꯒꯦ, ꯅꯣꯡꯃ ꯅꯨꯄꯥ ꯅꯨꯄꯤ ꯑꯅꯤꯁꯤ ꯂꯧꯈꯠꯄꯗ ꯆꯪꯒꯗꯕ ꯃꯆꯥꯛ ꯃꯊꯨꯝ ꯈꯔꯗ ꯄꯨꯔꯒ ꯈꯣꯏꯔꯝꯗꯨꯅ ꯆꯪꯊꯣꯛ ꯆꯪꯁꯤꯟ ꯇꯧꯅꯕ ꯂꯥꯏꯒꯤ ꯇꯤꯟꯒꯤ ꯃꯊꯧ ꯃꯉꯝ ꯄꯥꯡꯊꯣꯛꯅꯕ ꯍꯥꯏꯕ ꯂꯥꯛꯈꯤ꯫ ꯑꯩꯈꯣꯏꯗꯤ ꯌꯥꯝꯅ ꯋꯥꯔꯤ, ꯂꯩꯇ꯭ꯔꯤ, ꯉꯝꯍꯩꯔꯣꯏ ꯍꯥꯏꯅ ꯄꯥꯎꯈꯨꯝ ꯄꯤꯔꯣꯏ꯫ ꯃꯈꯣꯏꯒꯤ ꯂꯥꯛꯂꯤꯕ ꯑꯍꯟ ꯁꯥꯎꯗꯨꯅ ꯃꯐꯤ ꯀꯂꯝꯂꯒ ꯆꯠꯈꯤ꯫ ꯃꯁꯤꯒꯤ ꯄꯥꯎꯁꯦ ꯈꯨꯜ ꯂꯩꯀꯥꯏꯁꯨ ꯂꯣꯏꯅ ꯇꯥꯔꯤꯕꯅꯤ꯫ ꯑꯩꯅ ꯂꯧꯈꯠꯄꯒꯤ ꯋꯥꯗꯣ ꯌꯥꯝꯅ ꯀꯟꯅ ꯌꯥꯈꯤꯗꯦ ꯍꯥꯏꯅꯩ꯫ ꯑꯩꯉꯣꯟꯗ ꯍꯪꯂꯛꯄꯗꯁꯨ ꯑꯩꯅ ꯑꯗꯨꯝ ꯍꯥꯏ, ꯑꯁꯨꯛ ꯀꯨꯏꯔꯕꯁꯦ ꯏꯆꯥ 3 ꯁꯨꯔꯦ꯫ ꯅꯨꯄꯤꯒꯤ ꯁꯤꯕ ꯌꯥꯕꯒꯤ ꯂꯥꯡꯐꯝ 3ꯔꯛ ꯍꯧꯈ꯭ꯔꯦ꯫ ꯏꯆꯥꯁꯤꯡ ꯁꯥꯊꯤꯅ ꯅꯥꯕ ꯌꯦꯛꯄ ꯌꯥꯎꯈ꯭ꯔꯦ꯫ ꯀꯅꯥꯃꯠꯇꯅ ꯍꯟꯅ ꯌꯦꯡꯕꯤꯔꯛꯇ꯭ꯔꯒ ꯍꯧꯖꯤꯛ ꯏꯆꯥ 3 ꯃꯍꯩ ꯃꯁꯤꯡ ꯇꯝꯕ ꯍꯧꯔꯕ ꯃꯇꯝ ꯑꯁꯤꯗ ꯍꯅꯨ ꯊꯪꯅ ꯂꯧꯈꯠꯄꯤꯔꯒꯦ ꯍꯥꯏꯕ ꯋꯥꯁꯦ ꯃꯤꯅ ꯇꯥꯕꯗ ꯅꯣꯛꯅꯤꯡꯂꯝꯒꯅꯤ꯫ ꯃꯔꯨ, ꯑꯩꯅ ꯈ꯭ꯋꯥꯏꯗꯒꯤ ꯃꯊꯥ ꯁꯥꯕ ꯃꯇꯥꯡꯁꯦ ꯅꯤꯉꯣꯜ ꯆꯥꯛꯀꯧꯕꯒꯤ ꯃꯇꯝꯗꯅꯤ꯫ ꯑꯉꯥꯡꯁꯤꯡꯕꯨ ꯃꯊ꯭ꯋꯥꯏ ꯅꯨꯡꯉꯥꯏꯅꯕ ꯑꯃꯁꯨꯡ ꯑꯩꯒꯤ ꯅꯨꯄꯤꯗꯣ ꯄꯨꯛꯅꯤꯡ ꯅꯨꯡꯉꯥꯏꯅꯕ ꯃꯈꯟ ꯃꯊꯦꯜꯅꯤ ꯑꯩꯅ ꯃꯇꯝ ꯑꯗꯨꯗ ꯇꯧꯈꯤꯕ ꯑꯗꯣ꯫ ꯍꯤꯌꯥꯡꯒꯩ ꯊꯥ ꯌꯧꯔꯛꯀꯅꯤ ꯈꯟꯕꯗ ꯑꯩ ꯇꯁꯦꯡꯅ ꯋꯥꯈꯤ꯫ ꯀꯨꯝ ꯑꯃꯒꯤ ꯅꯤꯉꯣꯜ ꯆꯥꯛꯀꯧꯕ ꯍꯥꯏꯕ ꯅꯨꯃꯤꯠꯇꯣ ꯄꯥꯡꯊꯣꯛꯈ꯭ꯔꯕꯁꯨ ꯅꯨꯃꯤꯠ ꯊꯥꯒꯤ ꯅꯠꯇꯦ꯫ ꯍꯤꯌꯥꯡꯒꯩ ꯊꯥꯗ ꯂꯣꯏꯗ꯭ꯔꯤ ꯐꯥꯎꯕ, ꯄꯣꯏꯅꯨ ꯊꯥ ꯍꯦꯛ ꯆꯪꯂꯛꯇ꯭ꯔꯤꯕ ꯐꯥꯎꯕ ꯑꯩ ꯆꯥꯕ ꯊꯛꯄ, ꯇꯨꯝꯕ, ꯑꯣꯐꯤꯁ ꯀꯥꯕ ꯃꯊꯣꯡ ꯃꯔꯝ ꯈꯪꯈꯤꯗꯦ꯫ ꯀꯌꯥꯗ ꯀꯟꯈ꯭ꯔꯕ ꯃꯃꯥ ꯑꯣꯏꯕꯤꯒꯤ ꯊꯃꯣꯏꯅ ꯑꯩꯒꯤ ꯍꯥꯛꯇꯛꯇꯗꯤ ꯂꯨꯍꯣꯡꯕꯤꯒꯦ, ꯂꯧꯈꯠꯄꯤꯒꯦ ꯍꯥꯏꯕ ꯋꯥꯈꯜ ꯃꯆꯦꯠ ꯑꯃ ꯐꯥꯎꯕ ꯈꯟꯈꯤꯗ꯭ꯔꯒ ꯃꯆꯥꯅꯨꯄꯤ ꯑꯃ ꯆꯦꯟꯈꯤꯕꯗꯒꯤ ꯃꯆꯦ ꯃꯥꯕꯨ ꯂꯧꯈꯠꯄꯒꯤ ꯋꯥ ꯅꯤꯡꯁꯤꯡꯂꯛꯄ꯫ ꯃꯆꯦꯒꯤ ꯂꯥꯏꯒꯤ ꯇꯤꯟꯒꯤ ꯊꯧꯔꯝ ꯇꯧꯗꯅ ꯃꯈꯥ ꯇꯥꯕꯒꯤ ꯊꯕꯛ ꯇꯧꯕ ꯌꯥꯗꯕꯅꯤꯅ ꯃꯆꯦ ꯂꯧꯈꯠꯂꯨ ꯍꯥꯏꯅ ꯍꯥꯏꯔ ꯃꯥꯜꯂꯦ꯫ ꯑꯩꯒꯤ ꯅꯨꯄꯤꯒ ꯂꯧꯈꯠꯅꯕꯒꯤ ꯑꯀꯟꯕ ꯋꯥꯍꯩ ꯊꯥꯗꯔꯛꯂꯦ꯫ ꯑꯩꯅ ꯁꯨꯛꯌꯥ ꯌꯥꯗꯦ꯫ ꯑꯩꯅ ꯍꯥꯏ, ꯑꯩꯒꯤꯗꯤ ꯂꯣꯏꯈ꯭ꯔꯦ, ꯍꯧꯈ꯭ꯔꯦ꯫ ꯑꯩ ꯂꯨꯍꯣꯡꯗꯕꯁꯨ ꯏꯆꯥ 3 ꯂꯩꯔꯦ, ꯂꯣꯏꯅ ꯆꯥꯎꯔꯦ꯫ ꯑꯩꯒꯤ ꯅꯨꯄꯤꯕꯨ ꯂꯧꯈꯠꯄꯤꯅꯕꯒꯤ ꯋꯥꯈꯜ ꯇꯧꯕꯤꯔꯨꯔꯅꯨ꯫ ꯃꯥꯗꯤ ꯃꯈꯣꯏꯒꯤ ꯃꯃꯥ ꯃꯄꯥꯅ ꯁꯤꯈ꯭ꯔꯦ ꯍꯥꯏꯅ ꯂꯧꯈ꯭ꯔꯕ ꯅꯠꯇ꯭ꯔꯥ? ꯂꯥꯏꯔꯤꯛ ꯄꯨꯝꯕ ꯃꯩꯅ ꯊꯥꯗꯣꯛꯇꯅ, ꯐꯤꯔꯣꯟ ꯃꯩ ꯊꯥꯗꯣꯛꯇꯅ ꯌꯥꯝꯅ ꯇꯥꯊꯤꯅ ꯇꯧꯕꯤꯈꯤꯕ ꯑꯗꯣ, ꯃꯗꯨꯅ ꯑꯩꯈꯣꯏꯒꯤ ꯌꯥꯏꯐꯅꯕ ꯂꯝꯕꯤ ꯑꯃ ꯁꯦꯝꯕꯤꯔꯝꯕꯅꯤ꯫ ꯅꯆꯥꯅꯨꯄꯤ ꯑꯍꯟꯁꯨ ꯂꯨꯍꯣꯡꯈꯤꯗ꯭ꯔꯦ, ꯃꯅꯥꯎꯅꯨꯄꯤꯁꯨ ꯍꯣꯡꯗꯅ ꯌꯨꯝ ꯄꯥꯜꯂꯨ, ꯀꯔꯤꯁꯨ ꯑꯀꯥꯏꯕ ꯂꯩꯇꯕꯅꯤ꯫ ꯃꯇꯤꯛ ꯆꯥꯕ ꯚꯔ ꯑꯃ ꯐꯪꯂꯒꯅ ꯂꯨꯍꯣꯡꯕꯤꯒꯦ ꯍꯥꯏꯕ, ꯃꯇꯤꯛ ꯆꯥꯗꯦ ꯍꯥꯏꯅ ꯈꯟꯕ ꯑꯩꯕꯨꯅ ꯈꯨꯌꯥꯒꯤ ꯎꯐꯨꯜ ꯑꯣꯏꯅ ꯈꯟꯕ꯫ ꯅꯈꯣꯏꯒꯤ ꯄꯨꯟꯁꯤꯗꯣ ꯅꯨꯡꯉꯥꯏꯕ ꯑꯣꯏ꯫ ꯑꯩꯒꯤ ꯅꯨꯄꯤꯕꯨ ꯂꯧꯈꯠꯄꯤꯔꯒ ꯑꯩꯒꯤ ꯍꯧꯈ꯭ꯔꯕ ꯏꯆꯥꯁꯤꯡꯒꯤ ꯊꯃꯣꯏꯗ ꯐꯪꯈꯤꯕ ꯅꯨꯡꯉꯥꯏꯇꯕ ꯃꯌꯥꯝꯗꯣ ꯀꯣꯛꯈꯤꯗ꯭ꯔꯥ? ꯃꯈꯣꯏ ꯃꯈꯥ ꯇꯥꯅ ꯍꯥꯏꯔꯛꯈꯤꯗ꯭ꯔꯦ꯫ ꯃꯅꯥꯎꯅꯨꯄꯤ ꯂꯧꯕ ꯅꯨꯄꯥꯗꯨꯅ ꯍꯟꯖꯤꯟ ꯇꯥꯗꯒꯤ ꯂꯧꯈꯠꯄꯒꯤ ꯊꯕꯛ ꯑꯁꯦ ꯄꯥꯡꯊꯣꯛꯇ꯭ꯔꯕꯗꯤ ꯑꯩꯒꯤ ꯂꯨꯍꯣꯡꯕꯁꯦ ꯌꯥꯔꯣꯏꯗꯧꯔꯤ꯫ ꯑꯩꯅ ꯍꯥꯏ, ꯅꯨꯄꯤ ꯂꯧꯕꯕꯨ ꯂꯨꯍꯣꯡꯗ꯭ꯔꯕꯗꯤ ꯌꯥꯗꯦ ꯍꯥꯏꯕ꯭ꯔꯥ? ꯑꯩꯁꯨ ꯍꯣꯡꯗ꯭ꯔꯤꯁꯤꯗꯤ
angang yauri moi ga sangthok changchin tawdaba sina hena nungaire nang su honingdrabaso nupi do adum loba yabani aide anina phaw silibadani aibu mi amoina ukidaba aibu karma makhalgi jiboina uribano haiba ai ngasi su khangdre ngasi di ai pinthok lage khanna pinthok labani nang su pinthok luhongdrabaso isa dhara phangbani ain haikiba singro taraga amade saubiba pumba kawbikro ahalaman haijaraga lokhatnaba chatpiro haire asumna kanna hanjin hanjin haimanbadagi mamai thangda lokhatpagi wafamado yare ai mal hongdrabaso mi ataigisu luhongma kahenba haibasiso aingona papuna bani singnaba haiba tawroroi haiduna aihakpu lokhat hanbile makhoi ningma thongkre lokhat panumita isa nupi atomisu aikhoina chatpada yawge haiduna ningai tawkribani mayam changduna themduna angang chatpa yade kabok haibok phawba chaba tahoide haiduna tawkhibani matam sangna lokhattana lakpadage chahi 12 dagi matungda makhoini lokhatpa sida yamna hainadaba maring marangba tahoidaba thabak amagum miyamgi chakhubagi thoramada yawba take aigi nupiso yamna hainadana ahanba chakhubado chatki angangsingso matam madudadi loina chawrabanina chakhuba chatpa ikaile pisak piklingaidagi mamaga kumgi chakhuba chalaktrabanina handakta inong chatpa aduda isasingdo yamna hainadaba khangde ikaibagi matawda aisu yengbada khangi chakhuba lakpa khuding aigi nupi namadi isasingna chakhuba numit aduda karam haina yumdagi mapan thoktana nakan yetlom pumlang langnabagi marakta karam wakhalgi ipakta luptuna lairambano haibadudi khangdre aigi oinadi chinda phongdoktrabaso nupigi amadi angangsinggi mamangda uthoktrabaso tumina lona thamoinungda makhol thoktana kapkhibado ichinsina tammada thajakhigadra chakauba khuding matamdugi cinema phajaba kiset waidana namit ado haukiba loikiba ngaiba wadanaba chakauba adu ningsingdanaba honaki chak ngatana thongdana charaga isa singa aiga nupiga cinema da pungning thingjindana nokhiba tokhiba singado chakaubagi mathel oiki sei asuk yamlaba ahalgi matam oiraglaba phawba hiyangai chakauba mana lakpada angang singna piklingaigi pungkak chawrakpagi chahi matanggi ningsingdaba yawde haujik phawbabo thainagi thodok adubu ningsingdana hakchang wahannabani khallaga ningsingbase hengalai ahal oiraga maraina kawjarakani khallai isa sing mayum makai pandana isu phanglaba phawba ningon chakaubabu hek laklabade wakhal lamada na thaiduna kaukthokke honabada sungam ngamde khallubada thamoise machet kaibagome nungsida mama nangse ai nakta lakpadage awaba kaya mayok narabanida atay harau kumaide thoina khallude maitei akhoi sauraba ningol singma chakobage noma khakki oiba kumai asi khaktana ai hakchangse pungson thale hiyangai tha lakpada ningonda natana mama mapa oiba singna haraunaba kari mathel kari dakina punglang langnaba ubada ai hakte lona tumin miludagi pirang sinthabase tai thok chabane nongan maga lamjau sarak punin nil gariga lauba chatpa thinba chatpa ai icha singna chakauba chatke ai khoiba chakau binaba kana su leitabra hanaktrabaso ai khang mangamde ai itom da khangdabane oiram loi ai mama sabiso ai ngundamade
ꯑꯉꯥꯡꯁꯤꯡꯒꯤ ꯃꯃꯥꯡꯗ ꯎꯠꯊꯣꯛꯇꯕ ꯑꯁꯦ ꯑꯣꯏꯔꯝꯒꯅꯤ꯫ ꯉꯁꯤꯗꯤ ꯃꯥꯒꯤ ꯃꯆꯥꯁꯤꯡꯒ ꯃꯄꯥꯝ ꯆꯥꯛꯀꯧꯕꯅꯤ ꯍꯥꯏꯗꯨꯅ ꯍꯔꯥꯎ ꯍꯔꯥꯎ ꯂꯥꯛꯄ ꯑꯗꯨ ꯎꯔꯒ ꯑꯩꯅ ꯈꯜꯂꯤ, ꯃꯇꯝ ꯑꯃꯗ ꯏꯆꯥꯁꯤꯡꯅ ꯃꯃꯥꯒ ꯆꯥꯛꯀꯧꯕ ꯆꯠꯄ ꯐꯪꯍꯟꯈꯤꯗ꯭ꯔꯕꯁꯨ ꯏꯆꯥꯁꯤꯡꯒ ꯏꯁꯨꯁꯤꯡꯒ ꯃꯄꯥꯒꯤ ꯌꯨꯝꯗ ꯍꯔꯥꯎ ꯍꯔꯥꯎꯅ ꯆꯥꯛꯀꯧꯕ ꯂꯥꯛꯄ ꯑꯗꯨ ꯎꯔꯒ ꯃꯇꯝꯗꯨꯒꯤ ꯆꯥꯛꯀꯧꯕ ꯆꯠꯄ ꯐꯪꯈꯤꯗꯕ ꯑꯗꯣ ꯃꯤꯌꯥꯝꯒ ꯆꯞ ꯃꯥꯟꯅꯅ ꯍꯤꯌꯥꯡꯒꯩ ꯅꯤꯅꯤ ꯄꯥꯟꯕ ꯅꯨꯃꯤꯠꯁꯤꯃꯛꯇꯗ ꯆꯥꯛꯀꯧꯕꯒꯤ ꯃꯊꯦꯜ ꯂꯨꯀꯣꯏ ꯆꯥꯕ ꯐꯪꯖꯔꯕꯅꯤꯀꯣ ꯈꯜꯂꯒ ꯀꯞꯅ ꯀꯞꯅ ꯅꯣꯛꯆꯔꯦ ꯋꯥꯔꯤꯁꯤꯡ ꯑꯗꯣ꯫ ꯀꯔꯤꯅꯣ ꯏꯇꯥꯎ? ꯅꯪꯕꯨ ꯀꯞꯂꯕ꯭ꯔꯣ? ꯑꯣꯟꯊꯣꯛꯅ ꯊꯃꯣꯏ ꯁꯣꯟꯈ꯭ꯔꯦꯗ꯫ ꯆꯍꯤ 65 ꯆꯪꯂꯛꯂꯕꯅꯤ꯫ ꯃꯇꯝꯗꯨꯒꯤ ꯋꯥꯔꯤꯗꯣ ꯐꯨꯡꯒꯥ ꯋꯥꯔꯤꯅꯦ ꯈꯜꯂꯁꯤ꯫ ꯑꯩꯁꯨ ꯅꯪꯒꯤ ꯅꯇꯧ ꯑꯁꯤꯗ ꯁꯨꯡꯊꯥ ꯊꯥꯖꯗꯦ꯫ ꯅꯪꯗꯤ ꯐꯥꯒꯤ ꯖꯨꯒꯥꯏ ꯇꯧꯗꯨꯅꯇ ꯂꯩꯕꯅꯤ꯫ ꯑꯁꯨꯝꯅ ꯅꯃꯤꯠꯇꯒꯤ ꯄꯤꯔꯥꯡ ꯁꯤꯟꯊꯔꯛꯀꯅꯤ ꯊꯥꯖꯗꯦ꯫ ꯃꯔꯨ, ꯐꯥꯒꯤ ꯇꯧꯒꯜꯂꯤ ꯍꯥꯏꯗꯨꯅꯕꯨ ꯐꯥꯒꯤꯗ ꯇꯧꯗꯨꯅ ꯂꯩꯒꯗ꯭ꯔꯥ? ꯊꯃꯣꯏ ꯑꯁꯤꯅ ꯊꯤꯡꯕ ꯉꯝꯂꯛꯇ꯭ꯔꯕꯗꯕꯨ ꯀꯗꯥꯏꯗꯒꯤ ꯐꯥꯒꯤꯅꯣ? ꯅꯤꯡꯉꯣꯜ ꯑꯣꯏꯕꯤꯁꯤꯡꯅ ꯍꯔꯥꯎꯅ ꯉꯥꯏꯖꯕ ꯍꯤꯌꯥꯡꯒꯩ ꯊꯥ ꯑꯁꯤꯕꯨ ꯂꯥꯛꯀꯅꯤ ꯈꯟꯕꯗ ꯋꯥꯖꯈꯤꯕꯅꯤ꯫ ꯃꯇꯝ ꯑꯗꯨꯗ ꯑꯩꯒꯤ ꯑꯣꯏꯅꯗꯤ ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤꯕ ꯑꯗꯣꯝ ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝꯃꯨ꯫ ꯊꯣꯡꯅꯥꯎꯁꯤ ꯍꯧꯖꯤꯛꯁꯨ ꯍꯥꯡꯂꯝꯗ꯭ꯔꯤꯅ꯫ ꯄꯔꯗꯥꯔ ꯑꯁꯤꯅꯤꯀꯣ ꯅꯪꯅ ꯇꯣꯏꯅ ꯁꯦꯟꯅꯖꯔꯝꯕꯗꯣ꯫ ꯏꯅꯥꯛꯇ ꯂꯩꯔꯤꯉꯩ ꯅꯨꯃꯤꯠ ꯊꯣꯛꯂꯦ ꯇꯣꯏꯅ ꯍꯧꯗꯣꯛꯄꯤꯔꯝꯕꯅꯤ꯫ ꯍꯦ ꯄꯨꯟꯁꯤ, ꯅꯪꯒꯤ ꯃꯔꯝꯗ ꯑꯩꯅ ꯉꯛꯈꯤꯗꯕ ꯀꯨꯏꯔꯦ꯫ ꯅꯣꯡꯃꯗꯤ ꯂꯥꯛꯒꯅꯤ, ꯅꯣꯡꯃꯗꯤ ꯁꯦꯠꯅꯒꯅꯤ ꯅꯪꯒꯤ ꯅꯣꯡꯗꯝ꯫ ꯍꯦ ꯁꯛ ꯎꯗꯕ, ꯅꯪꯅꯗꯤ ꯑꯩꯕꯨ ꯑꯉꯥꯎꯕꯅꯤ ꯁꯣꯏꯗꯅ ꯈꯜꯂꯝꯒꯅꯤ꯫ ꯑꯉꯥꯎꯕ ꯑꯩꯒꯤ ꯊꯃꯣꯏꯗ ꯅꯨꯡꯁꯤꯕꯒꯤ ꯁꯔꯨꯛ ꯑꯗꯨ ꯅꯪꯅ ꯍꯥꯞꯂꯛꯈꯤꯕꯅꯤ꯫ ꯊꯃꯣꯏꯒꯤ ꯀꯥꯗꯨꯗ ꯑꯩꯅ ꯍꯥꯞꯅꯤꯡꯕ ꯅꯨꯡꯁꯤꯕꯒꯤ ꯃꯁꯛ ꯑꯗꯨꯁꯨ ꯏꯅꯤꯡ ꯇꯝꯍꯟꯕꯤꯈꯤ꯫ ꯉꯁꯤꯗꯤ ꯑꯉꯥꯎꯕ ꯑꯩ ꯅꯨꯡꯁꯤꯕꯕꯨ ꯃꯥꯌꯣꯛꯅꯕ ꯉꯝꯈꯤꯗ꯭ꯔꯦ꯫ ꯅꯪꯅ ꯐꯥꯎꯍꯟꯕꯤꯕ ꯈꯥꯝꯕ ꯉꯝꯗ꯭ꯔꯕ ꯈꯝꯕꯟꯕꯒꯤ ꯃꯩꯆꯥꯛ ꯑꯃꯅ ꯅꯨꯡꯁꯤꯕꯕꯨ ꯏꯅꯥꯛꯇꯒꯤ ꯂꯥꯞꯈꯤꯅꯤ ꯀꯥꯎꯕ ꯃꯈꯩ 이콧 ꯄꯦꯟꯅ ꯋꯥꯔꯛꯂꯨꯔꯦ꯫ ꯍꯦ ꯊꯃꯣꯏ, ꯅꯪꯅ ꯋꯥꯔꯛꯂꯕꯗꯤ ꯇꯥꯏꯕꯪ ꯄꯨꯝꯕ ꯀꯥꯎꯊꯣꯛꯂꯤꯀꯣ꯫ ꯊꯋꯥꯏꯁꯤꯅ ꯊꯥꯔꯕꯗꯤ ꯃꯄꯨꯅ ꯑꯩꯒꯤ ꯑꯋꯥꯕꯁꯤ ꯁꯣꯏꯗꯅ ꯀꯣꯛꯍꯟꯕꯤꯔꯦ꯫ ꯅꯣꯡꯕ, ꯏꯇꯥꯎ, ꯀꯔꯤꯅꯣ ꯅꯪꯅ ꯇꯧꯔꯤꯕ ꯑꯁꯤꯗꯤ? ꯊꯧꯔꯤꯁꯤꯅ ꯅꯪ ꯀꯩꯗꯧꯒꯦ ꯍꯥꯏꯕꯅꯣ? ꯀꯔꯤꯒꯤꯅꯣ ꯅꯪꯅ ꯁꯨꯃꯥꯏꯅ ꯇꯧꯔꯤꯕ ꯑꯁꯤꯕꯣ? ꯑꯩꯈꯣꯏ ꯃꯌꯥꯝꯒꯤ ꯑꯃꯠꯇ ꯈꯟꯗ꯭ꯔꯕꯣ ꯏꯇꯥꯎ ꯅꯪꯕꯣ? ꯅꯣꯡꯕ, ꯁꯦ, ꯊꯧꯔꯤꯗꯣ ꯄꯤꯔꯛꯑꯣ ꯍꯥꯏꯕꯅꯤ꯫ ꯑꯩꯈꯣꯏ ꯃꯌꯥꯝ ꯆꯪꯗꯅ ꯑꯁꯨꯛ ꯀꯟꯅ ꯅꯪꯒꯤꯗꯃꯛ ꯍꯣꯠꯅꯔꯤ꯫ ꯑꯗꯨꯒ ꯅꯪꯅ ꯁꯤꯒꯨꯝꯕ ꯋꯥꯈꯜ ꯐꯥꯎꯔꯛꯂꯤꯕ ꯑꯁꯤꯕꯨ? ꯁꯦꯂꯣꯏꯕ, ꯃꯔꯨ, ꯍꯧꯖꯤꯛꯄꯨ ꯑꯩꯅ ꯍꯤꯡꯂꯨꯕꯒꯤ ꯀꯥꯟꯅꯕꯁꯤꯕꯨ ꯀꯔꯤꯅꯣ? 이따, 난 나오래 이따. 마니, 아예 마오니. 누피다 쿠타바, 누피바 따티 따오이나 따오 미삭니. 까이나가 더울래라니. 셜레바, 낭나이부 카무노. 아예, 나시 시르게.
씨바. ꯅꯪ ꯈꯛꯇꯃꯛꯀꯤ ꯈꯜꯂꯤꯕ ꯑꯁꯤꯕꯨ ꯀꯔꯤꯒꯤꯅꯣ? ꯂꯩꯍꯧꯔꯤꯕ ꯅꯪꯕꯨ ꯅꯨꯡꯁꯤꯖꯕ ꯃꯈꯣꯏꯗ ꯑꯅꯧꯕ ꯃꯔꯤ ꯑꯃ ꯆꯨꯈꯠꯂꯝꯒꯗꯤ ꯅꯍꯥꯛꯇꯤ ꯈꯟꯗ꯭ꯔꯕ꯭ꯔꯥ? ꯑꯩꯕꯨ ꯅꯨꯡꯁꯤꯕꯤꯕ ꯁꯦꯂꯣꯏꯕ, ꯑꯩꯅ ꯅꯨꯡꯁꯤꯖꯕꯗꯤ ꯂꯩ, ꯑꯩꯕꯨ ꯅꯨꯡꯁꯤꯕꯕꯨꯗꯤ ꯈꯪꯗꯦ. ꯑꯩꯒꯤ ꯊꯃꯣꯏꯗ ꯆꯥꯛꯂꯤꯕ ꯃꯩ ꯑꯁꯤꯒꯤ ꯃꯩꯁꯥꯗꯨ ꯅꯪꯅ ꯈꯪꯗꯦ. ꯑꯩ ꯃꯩꯅ ꯆꯥꯛꯂꯦ, ꯈꯥꯡꯕ ꯉꯝꯗ꯭ꯔꯦ. ꯊꯋꯥꯏ ꯑꯁꯤ ꯊꯥꯖꯔꯒꯦ ꯍꯥꯏꯕꯗ ꯈꯥꯝꯂꯤꯕ ꯅꯪꯕꯨ ꯑꯩꯕꯨ ꯅꯨꯡꯁꯤꯔꯤꯕ꯭ꯔꯣ? ꯅꯣꯡꯕ, ꯅꯪꯅ ꯋꯥꯔꯤꯕꯗꯣ ꯑꯩꯁꯨ ꯈꯪꯏ. ꯊꯃꯣꯏꯒꯤ ꯃꯔꯤꯗꯤ ꯃꯨꯠꯄ ꯅꯥꯏꯕꯅꯤ. ꯑꯁꯨꯛ ꯇꯥꯡꯂꯕ ꯇꯥꯏꯕꯪ ꯃꯄꯣꯛ ꯑꯁꯤꯕꯨ ꯃꯇꯝꯅ ꯅꯪꯕꯨ ꯑꯣꯠꯂꯤ ꯍꯥꯏꯕꯒꯤꯗꯃꯛ ꯊꯋꯥꯏ ꯊꯥꯒꯤ ꯂꯦꯞꯂꯤꯕ ꯑꯗꯨꯕꯨ ꯀꯔꯤꯒꯤꯅꯣ? ꯑꯩ ꯊꯋꯥꯏ ꯊꯥꯕ ꯅꯠꯇꯦ. ꯃꯥꯒꯤ ꯄꯦꯟꯅꯕ ꯑꯩ ꯄꯥꯡꯊꯣꯛꯅꯤꯡꯕꯅꯤ. ꯃꯉꯣꯟꯗ ꯐꯪꯈꯤꯕ ꯆꯩꯅꯥꯗꯣ ꯑꯩꯁꯨ ꯐꯪꯁꯅꯨ ꯈꯜꯂꯤ. ꯑꯁꯨꯛ ꯇꯣꯜꯂꯕ ꯑꯩꯅ ꯍꯤꯡꯂꯨꯕꯒꯤ ꯀꯥꯟꯅꯕꯁꯤꯕꯨ ꯀꯔꯤꯅꯣ? ꯁꯦꯂꯣꯏꯕ, ꯅꯪꯕꯨ ꯃꯥꯂꯦꯝꯁꯤꯗ ꯑꯩꯅꯕꯨ ꯀꯔꯤ ꯐꯕ ꯊꯕꯛ ꯄꯥꯡꯊꯣꯛꯀꯅꯤ ꯈꯜꯂꯤꯕꯒꯦꯅꯦ? ꯑꯣ, ꯏꯇꯥꯎꯁꯨ ꯑꯗꯨꯝꯅ ꯈꯜꯂꯤꯕ ꯑꯣꯏꯔꯦ. ꯏꯇꯥꯎ, ꯑꯩꯁꯨ ꯃꯗꯨ ꯈꯜꯂꯤꯕꯅꯤ. ꯑꯗꯨꯕꯨ ꯏꯇꯥꯎꯗꯤ ꯑꯐꯕ ꯊꯕꯛ ꯃꯌꯥꯝ ꯑꯃ ꯄꯥꯡꯊꯣꯛꯈ꯭ꯔꯦꯅ. ꯃꯈꯥ ꯇꯥꯕ ꯑꯩꯒꯤ ꯑꯉꯝꯕꯁꯨ ꯏꯇꯥꯎꯒꯤꯗꯃꯛ ꯑꯩꯅ ꯁꯣꯏꯗꯅꯃꯛ ꯄꯥꯡꯒꯗꯕ ꯂꯩꯔꯤ. ꯁꯦ, ꯅꯣꯡꯕ, ꯁꯣꯏꯗꯕ ꯉꯝꯕ ꯀꯅꯥꯕꯨ ꯂꯩꯕꯒꯦꯅꯦ? ꯏꯇꯥꯎ, ꯑꯩꯒꯤꯗꯣ ꯁꯣꯏꯈꯤꯕ ꯅꯠꯇꯦ, ꯐꯠꯇꯕꯅꯤ. ꯑꯩ ꯑꯉꯥꯎꯕꯅꯤ. ꯂꯪꯖꯔꯨꯕ ꯏꯔꯥꯜꯗꯨꯒꯤ ꯆꯩꯔꯥꯛ ꯐꯪꯅꯤꯡꯕꯅ ꯉꯥꯏ ꯉꯝꯗ꯭ꯔꯦ. ꯀꯔꯝꯕ ꯆꯩꯔꯥꯛꯄꯅꯣ ꯅꯪꯅ ꯄꯥꯝꯂꯤꯕ? ꯑꯁꯤꯕ. ꯀꯔꯤ? ꯅꯍꯥꯛꯀꯤ ꯑꯗꯨꯗꯤ ꯆꯩꯔꯥꯛ ꯃꯈꯜ ꯆꯤꯜꯍꯥꯎ ꯊꯤꯕꯅꯤ. ꯂꯪꯖꯔꯨꯕ ꯅꯔꯥꯜꯒꯤ ꯆꯩꯔꯥꯛ ꯐꯪꯖꯒꯦ ꯅꯆꯤꯟꯗ ꯈꯛ ꯁꯣꯟꯖꯕꯅꯤ. ꯊꯃꯣꯏꯗ ꯆꯥꯛꯂꯤꯕ ꯃꯩꯁꯥꯛ ꯑꯗꯨꯕꯨꯁꯨ ꯆꯩꯔꯥꯛꯅ ꯃꯔꯣ. ꯅꯪꯕꯨ ꯆꯩꯔꯥꯛ ꯄꯥꯝꯃꯤ ꯍꯥꯏꯕꯗꯥꯏꯅꯤ. ꯖꯦꯜꯗ ꯂꯩꯕ ꯑꯗꯨꯅ ꯆꯩꯔꯥꯛ ꯅꯠꯇꯦ. ꯑꯁꯦꯡꯕ ꯐꯪꯐꯝ ꯊꯣꯛꯄ ꯇꯥꯏꯕꯪꯒꯤ ꯆꯩꯔꯥꯛ ꯑꯗꯨꯅꯤ ꯏꯇꯥꯎꯒꯤ ꯊꯃꯣꯏꯗ ꯆꯥꯛꯂꯤꯕ ꯑꯗꯣ. ꯑꯣ, ꯃꯩꯆꯥꯛ ꯑꯃ ꯀꯣꯛꯅꯕꯒꯤꯗꯃꯛ ꯃꯩꯆꯥꯛ ꯑꯃ ꯑꯃꯨꯛ ꯈꯥꯡꯒꯗꯕ, ꯑꯗꯨꯒ ꯑꯩꯕꯨ ꯆꯤꯜꯍꯥꯎ ꯊꯤꯕ. ꯃꯔꯨ, ꯊꯋꯥꯏ ꯊꯥꯕ ꯄꯥꯝꯕ ꯀꯅꯥꯕꯨ ꯂꯩꯕꯒꯦꯅꯦ? ꯊꯋꯥꯏ ꯄꯤꯕꯗꯒꯤ ꯍꯦꯟꯕ ꯀꯔꯤ ꯗꯥꯟ ꯂꯩꯔꯤ? ꯅꯪꯕꯨ ꯃꯥꯒꯤꯗꯃꯛ ꯀꯔꯤꯃꯠꯇ ꯈꯟꯗ꯭ꯔꯕꯣ? ꯃꯥꯅ ꯅꯪꯒꯤꯗꯃꯛ ꯁꯣꯏꯗꯅ ꯈꯜꯂꯝꯒꯅꯤ. ꯑꯉꯥꯎꯕ ꯑꯩꯒꯤ ꯃꯇꯧ ꯑꯗꯨꯗ ꯃꯥꯗꯤ ꯑꯩꯕꯨ ꯀꯤꯗꯨꯅ ꯆꯦꯟꯈ꯭ꯔꯦ. ꯑꯩꯅ ꯉꯛꯂꯤꯕꯗꯤ ꯃꯥꯒ ꯅꯪꯒ ꯄꯥꯎ ꯐꯥꯎꯅꯔꯝꯃꯤ ꯍꯥꯏꯔꯒ ꯅꯪꯅ ꯂꯧꯔꯝꯂꯤꯕ ꯐꯤꯔꯦꯞ ꯑꯁꯤꯅꯤ. ꯐꯥꯎꯅꯔꯝꯃꯤ. ꯃꯥꯗꯤ ꯑꯩꯕꯨ ꯅꯨꯡꯁꯤꯔꯕꯁꯨ ꯑꯩꯕꯨ ꯀꯤꯔꯦ ꯍꯥꯏꯔꯝꯃꯤ. ꯏꯅꯥꯛꯇ ꯂꯩꯔꯤꯉꯩ ꯍꯤꯡꯈꯤꯕ ꯄꯨꯟꯁꯤ ꯃꯍꯤꯡꯗꯣ ꯑꯗꯨꯝ ꯍꯤꯡꯅꯤꯡꯉꯤꯁꯨ ꯄꯜꯂꯝꯃꯤ. ꯅꯣꯡꯕ, ꯅꯨꯄꯤ ꯑꯣꯏꯕꯤ ꯑꯃꯗ ꯆꯩꯅꯥ ꯄꯤꯕ ꯍꯥꯏꯕ ꯑꯁꯦ ꯄꯥꯞ 1000ꯗꯒꯤꯁꯨ ꯍꯦꯟꯅ ꯆꯩꯊꯦꯡ ꯐꯪꯒꯗꯕꯅꯤ ꯍꯥꯏꯕ ꯅꯤꯌꯣꯝ ꯑꯃ ꯂꯩ. ꯉꯁꯤ ꯏꯇꯥꯎꯅ ꯄꯥꯡꯊꯣꯛꯈ꯭ꯔꯤꯕ ꯅꯨꯄꯤꯗ ꯑꯀꯜ ꯑꯊꯧ ꯁꯛꯄꯒꯤ ꯊꯧꯑꯣꯡ ꯑꯗꯣ ꯑꯩꯁꯨ ꯏꯇꯥꯎꯕꯨ ꯋꯥꯔꯧꯔꯝꯂꯣꯏ ꯈꯟꯕ꯭ꯔꯥ? ꯐꯔꯦꯁꯦ, ꯍꯧꯈ꯭ꯔꯕꯗꯤ ꯂꯥꯛꯀꯗꯧꯔꯤꯕꯁꯤꯡ ꯑꯁꯦ ꯊꯦꯡꯅꯕ ꯇꯥꯕꯅꯤ. ꯄꯤꯔꯒꯗꯕ ꯂꯩꯔꯤꯕ ꯆꯩꯔꯥꯛ ꯑꯗꯨ ꯄꯤꯕꯤꯔꯣ ꯀꯩꯗꯧꯒꯦ? ꯃꯥꯅꯁꯨ ꯑꯩꯕꯨ ꯅꯨꯡꯁꯤꯕꯅꯦ. ꯑꯩꯅ ꯐꯪꯒꯗꯧꯔꯤꯕ ꯆꯩꯔꯥꯛꯁꯤꯐꯥꯎ ꯆꯃꯝꯅꯍꯜꯂꯦ. ꯁꯦꯂꯣꯏꯕ, ꯃꯥꯒꯤ ꯐꯣꯟ ꯂꯧꯁꯟꯈ꯭ꯔꯦ. ꯑꯩ ꯀꯩꯗꯧꯒꯗꯕꯅꯣ ꯍꯧꯖꯤꯛ? ꯁꯦ, ꯇꯁꯦꯡꯅ ꯅꯪꯅ ꯃꯥꯕꯨ ꯅꯨꯡꯁꯤꯔꯕꯗꯤ ꯁꯣꯏꯗꯅ ꯅꯪꯒꯤ ꯑꯣꯏꯈꯤꯅꯤ. ꯅꯨꯡꯁꯤꯕꯕꯨ ꯋꯥꯍꯩ ꯑꯃꯅ ꯃꯥꯡꯍꯟꯕ ꯌꯥꯕ꯭ꯔꯥꯅꯦ? ꯊꯧꯗꯣꯛ ꯑꯃꯅ ꯊꯃꯣꯏ ꯑꯅꯤꯒꯤ ꯃꯔꯤ ꯃꯃꯤ ꯁꯥꯝꯒꯗꯕ ꯅꯠꯇꯦ. ꯑꯗꯣ ꯍꯧꯖꯤꯛꯄꯨ ꯃꯈꯣꯏ ꯏꯃꯨꯡꯒꯤ ꯀꯔꯤ ꯍꯥꯏꯅꯔꯤꯒꯦ? ꯏꯕꯥꯅꯤ ꯈꯥꯏꯗꯣꯛꯅꯕꯅꯤ ꯃꯈꯣꯏꯅ ꯄꯥꯝꯂꯤꯕ. ꯑꯩꯅ ꯐꯅ ꯂꯥꯜꯂꯦ ꯍꯥꯏꯖꯔꯕꯁꯨ ꯇꯥꯕꯤꯗ꯭ꯔꯦ. ꯑꯩꯕꯨ ꯇꯝꯊꯤꯕ ꯃꯤꯁꯛ ꯑꯃ ꯑꯣꯏꯅ ꯎꯈ꯭ꯔꯦ ꯃꯔꯣ. ꯈꯥꯡꯃꯊꯛꯇ ꯃꯥꯡꯍꯟꯈ꯭ꯔꯤꯕ ꯊꯥꯖꯕꯁꯦ ꯑꯃꯨꯛ ꯍꯟꯖꯤꯟꯅꯕ ꯑꯩ ꯍꯣꯠꯅꯒꯦ ꯈꯜꯂꯤ ꯁꯦꯂꯣꯏꯕ. 이붕어, 텅간다네, 폴리스 라오래. 라오, 이자나네, 머닝롬다 쨍크로. 모이네네, 이사부 소이드나 파두나네, 부크라니에. 이마, 까리기 쨍게더리구나. 방금 돋고 째락 이사안이 하는 로건. 부누먹세, 마부 아이 아무 오이바 방전하버네 이마. 이마기 이붕어. 이마네 이사부 간망감드레. 나꼭 바보 찍도 오유고. 아투바 마탐다네. 이마나 낭부 운하바 라까니에. 이마. 시, 농무기 이목 나트로. 마니 쌀, 망들 레이리바시니.
스테이션 쳤지. 이마, 나 자목 짤루키게. 이다오, 아이 짤루키고. 이마기 이붕어! 이제, 넌 내몬데 할리지? 제이 끼하노? Chahi tarukti han ba male. Khang da bai mong ni ne. Kanagi wa khan khalu badai nu kauri sa. 아스, 항부 야드라보. 끈하기 와칼 간두이노 이보. 넌 아이 찍나보도. 떠오르 누제 야드니구나. Adu budi khangi da. Kadai, nangi phone da piro. 아스, 또 나이네로이 더리. 넌 찍 도독도 떠오르. 아두고 사슬 비로. Kanano sige Anjali haise. 까리노, 이마나비니. 타너리도 하는데 버전을 빠고. Kaigi ma ga de nanga thana doi ba. 호, 이사이가 뜻담비고 할뻔이. 암따 빠고 이더러게. 아이는 능수 이사이더위. 너 코이디 누비 마시엘리나 마나 라오는 파니. 능원도 있는 한라가 타락기나 하이기브니. Ate ya to pa wa theorem thana ba yaroi ko. Si budi aya birage. Aima. Ai se ising thangalam bane. Amta leiramo. nga이쿠 이마 떠우자라선. 세, 시대 버전 팜. Nong ba. Hai so hai bane. Nang na gyan ta dadi ibani sakhot pa kaisu ngamoy. Nang mai khu sijina bada khara halo. Asi tau jingai dana wa amata ngangde. Aduga manam hek nam khibaga noksana dana. Aiga sa nungsi khalani adaidi. ꯑꯗꯨꯃꯥꯏ ꯍꯥꯏꯅꯣ ꯑꯩꯕꯨ ꯍꯥꯟꯅꯗꯧꯅ ꯇꯧꯔꯤꯕ꯭ꯔꯥꯅꯦ ꯑꯗꯨꯁꯨ ꯃꯊꯛꯇ ꯅꯪꯅ ꯏꯅꯥꯛꯇ ꯂꯩꯕꯗꯒꯤ ꯃꯌꯥꯝ ꯍꯜꯂꯕꯅꯦ ꯏꯆꯦ ꯑꯩ ꯁꯨꯃꯥꯏ ꯇꯧꯔꯝꯗꯦ ꯍꯧꯈꯤꯕꯅ ꯍꯧꯈ꯭ꯔꯦ ꯍꯧꯖꯤꯛꯇꯤꯅꯦ ꯑꯩꯒꯤ ꯈꯟꯒꯗꯕ ꯅꯣꯡꯕ ꯌꯨꯝ ꯄꯥꯟꯗꯣꯏꯁꯦ ꯃꯇꯝ ꯌꯥꯝ ꯁꯥꯡꯉꯤꯀꯣ ꯁꯦꯜꯁꯨ ꯑꯃꯠꯇ ꯇꯨꯡꯁꯤꯟꯕ ꯅꯠꯇꯦ ꯃꯌꯥꯝ ꯇꯥꯜꯂꯛꯈꯤꯗꯣꯏꯅꯤ ꯍꯧꯖꯤꯛ ꯍꯣꯠꯅꯔꯤꯁꯤꯒꯤ ꯃꯍꯩ ꯁꯣꯏ ꯐꯪꯈꯤꯅꯤ ꯑꯗꯨꯒ ꯅꯪꯒꯤꯁꯨ ꯅꯪꯅ ꯑꯄꯥꯝꯕ ꯀꯝꯄꯣꯖꯔ ꯆꯠꯂꯒ ꯏꯁꯩ ꯁꯦꯝꯍꯟꯗꯧꯕꯗꯣ ꯌꯥꯝ ꯋꯥꯠꯂꯤꯖꯥꯠꯅꯤ ꯍꯣꯏ ꯁꯦꯝꯍꯟꯁꯦ ꯗꯥꯃꯦ ꯑꯩꯈꯣꯏꯗ ꯆꯠꯂꯒ ꯏꯁꯩ ꯑꯃꯇ ꯁꯛꯎꯁꯦ ꯍꯥꯏꯕꯁꯨ ꯅꯪꯁꯨ ꯍꯟꯗꯛꯇꯤ ꯊꯕꯛꯁꯦ ꯆꯤꯟꯈꯤꯕꯅ ꯁꯤꯒꯨꯝꯕ ꯃꯆꯥ ꯃꯆꯥꯗꯒꯤ ꯍꯧꯗ꯭ꯔꯗꯤ ꯀꯃꯥꯏꯅ ꯇꯧꯗꯣꯏꯅꯣ ꯍꯣꯏꯁꯦ ꯊꯋꯥꯏ ꯂꯣꯏ ꯇꯧꯗꯣꯏꯅꯤ ꯑꯗꯣ ꯅꯪꯒꯤ ꯉꯔꯥꯡꯒꯤ ꯂꯝꯍꯥꯡ ꯇꯨꯝꯍꯥꯡꯒ ꯅꯝꯗꯅ ꯇꯧꯔꯒ ꯁꯦꯝꯈꯤꯕ ꯚꯤꯗꯤꯑꯣꯗꯨꯕꯨ ꯚ꯭ꯌꯨ ꯀꯌꯥ ꯌꯧꯖꯔꯒꯦ ꯚ꯭ꯌꯨ 7 ꯌꯧꯔꯦ ꯐ꯭ꯔꯦꯟ ꯔꯤꯀ꯭ꯋꯦꯁꯁꯨ ꯃꯌꯥꯝ ꯂꯥꯛꯑꯦ ꯃꯩꯇꯩ ꯃꯆꯥ ꯈꯛꯇꯅꯦ ꯑꯩꯅ ꯑꯦꯛꯁꯦꯞ ꯇꯧꯔꯤꯁꯦ ꯑꯦ ꯑꯗꯨꯗꯤ ꯑꯇꯩ ꯌꯥꯎꯔꯤꯕ ꯁꯦꯝꯗ꯭ꯔꯤꯕꯈꯩꯗꯣ ꯂꯣꯏ ꯁꯦꯝꯖꯜꯂꯣ ꯍꯧꯕꯒꯗꯤ ꯀꯌꯥꯝ ꯌꯦꯡꯅꯅꯤꯒꯦ ꯚ꯭ꯌꯨ 7ꯀ ꯌꯧꯔꯤꯗꯣ ꯌꯥꯝ ꯉꯛꯈ꯭ꯔꯦ ꯑꯩꯗꯤ ꯅꯪꯅ ꯁꯪꯕꯒꯅꯦ ꯑꯃꯨꯛ ꯐꯖꯕ ꯃꯐꯝ ꯑꯃ ꯈꯜꯂꯒ ꯅꯝꯃꯨꯗꯣꯏꯅꯦ ꯅꯝꯗꯣꯏꯅꯤ ꯅꯨꯡꯁꯤꯈ꯭ꯔꯦꯗ ꯑꯩ ꯅꯨꯄꯤꯁꯦ 이제 ꯅꯪꯁꯦ ꯂꯨꯍꯣꯡꯉꯕ ꯃꯇꯨꯡꯗꯒꯤ ꯈꯪꯅꯨꯡ ꯅꯨꯡꯁꯤꯈ꯭ꯔꯦ ꯁꯨꯃꯥꯏꯅ ꯐꯥꯎꯔꯛꯀꯅꯤ ꯍꯥꯏꯕꯁꯦ ꯑꯩꯗꯤ ꯁꯨꯛꯊꯥ ꯊꯥꯖꯗꯦ ꯅꯪꯕꯨ ꯅꯨꯡꯁꯤꯌꯣꯅ ꯂꯨꯍꯣꯡꯕꯒ ꯆꯞ ꯃꯥꯟꯅꯈ꯭ꯔꯦ ꯑꯩꯗꯤ ꯅꯪꯁꯦ ꯍꯥꯟꯅꯗꯩꯁꯨ ꯑꯗꯨꯝ ꯅꯨꯡꯁꯤ ꯍꯧꯖꯤꯛꯁꯨ ꯑꯗꯨꯝ ꯅꯨꯡꯁꯤ ꯅꯪꯅ ꯊꯕꯛ ꯍꯜꯂꯛꯄꯗꯒ ꯋꯥꯕ ꯎꯕꯁꯦ ꯌꯥꯝ ꯅꯨꯡꯉꯥꯏꯇꯖꯥꯠꯅꯤ ꯅꯪꯅꯗꯕꯨ ꯑꯩꯒꯤ ꯑꯋꯥꯕ ꯈꯪꯕꯤꯗꯕꯩ ꯋꯥꯅꯤ ꯑꯗꯣ ꯑꯩꯈꯣꯏꯒꯤ ꯒꯥꯔꯤꯁꯦ ꯊꯥꯎ ꯌꯥꯎꯔꯝꯈꯤꯗ꯭ꯔꯣ ꯌꯨꯝꯗ ꯁꯨꯝ ꯂꯩꯁꯟꯕꯁꯦ ꯑꯩ ꯕꯤꯕꯨꯂꯥ ꯌꯥꯝ ꯆꯨꯔꯦꯕ ꯄꯨꯡ ꯀꯌꯥ ꯇꯥꯔꯦ ꯑꯣ ꯆꯠꯂꯣ ꯐꯤ ꯍꯣꯡꯇꯣꯛꯎꯔꯣ ꯄꯨꯡ 4 ꯇꯥꯗ ꯉꯥꯏꯔꯤꯌꯦ ꯉꯁꯤꯗꯤ ꯑꯅꯧꯕ ꯂꯝꯕꯤ ꯑꯃꯗ ꯄꯨꯕꯤꯒꯦ ꯍꯣꯏ ꯑꯗꯨꯒ ꯕꯣꯔꯥ ꯀꯥꯡꯍꯧ ꯈꯔꯁꯨ ꯆꯥꯔꯛꯁꯤ ꯍꯣꯏꯅꯦ ꯑꯩꯗꯤ ꯂꯣꯏꯔꯦꯀꯣ ꯊꯣꯛꯂꯛꯅꯕ ꯇꯧꯔꯣ ꯑꯣ ꯅꯣꯡ ꯉꯥꯟꯒꯗꯕ ꯋꯥꯠꯂꯤꯕ ꯃꯥꯜꯂꯦꯗꯅ ꯎꯀꯤꯜ ꯅꯩꯕꯨ ꯀꯩꯁꯨꯝꯁꯪ ꯑꯁꯤꯗꯒꯤ ꯂꯧꯊꯣꯛꯄꯤꯒꯅꯤ ꯍꯥꯏꯕꯗꯨꯁꯨ ꯊꯥ ꯑꯃ ꯍꯦꯟꯗꯣꯔꯛꯂꯦ ꯀꯌꯥꯝ ꯀꯨꯏꯕ ꯃꯇꯝꯅꯣ ꯑꯩꯅ ꯋꯥꯅ ꯈꯪꯂꯛꯂꯤꯕ ꯆꯩꯔꯥꯛ ꯑꯁꯤꯕꯨ ꯐꯪꯂꯕ ꯃꯇꯨꯡ ꯑꯩꯕꯨ ꯑꯃꯨꯛ ꯃꯥꯒ ꯍꯟꯖꯤꯟꯅꯍꯟꯒꯅꯤ ꯊꯥꯖꯕ ꯄꯤꯈꯤꯕꯁꯤꯡ ꯑꯗꯨꯁꯨ ꯅꯣꯡꯃꯇ ꯎꯈꯤꯗ꯭ꯔꯦ ꯈꯨꯗꯛꯇ ꯑꯋꯨꯡꯄꯣꯠ ꯆꯤꯡꯒꯗꯕꯅꯤ ꯗꯪꯒꯥ ꯇꯧꯈꯤꯕ ꯃꯈꯣꯏꯗꯨꯁꯨ ꯑꯩꯒꯤ ꯀꯥꯗꯨꯗ ꯂꯩꯈꯤꯕ ꯅꯨꯡꯁꯤꯔꯕ ꯋꯥꯔꯤ ꯀꯌꯥꯗꯣ ꯍꯧꯖꯤꯛꯁꯨ ꯈꯥꯛꯇꯨꯅ ꯊꯝꯕꯤꯔꯝꯈꯤꯗ꯭ꯔꯥ ꯅꯤꯡꯉꯝꯂꯛꯈꯤꯗ꯭ꯔꯦꯗ ꯑꯗꯨꯛ ꯅꯨꯡꯉꯥꯏꯅ ꯍꯤꯡꯕ ꯌꯥꯕ ꯄꯨꯟꯁꯤꯗꯣ ꯑꯩꯅ ꯑꯩꯒꯤ ꯄꯥꯡꯒꯜ ꯂꯥꯟꯅ ꯍꯦꯛ ꯁꯤꯖꯤꯟꯅꯈꯤꯗꯀꯣ
ꯑꯩꯅ ꯋꯥꯔꯤꯕꯁꯤꯒꯨꯝ ꯃꯍꯥꯛꯁꯨ ꯁꯣꯏꯗꯅ ꯋꯥꯔꯝꯒꯅꯤ ꯑꯩꯅ ꯆꯩꯔꯥꯛ ꯐꯪꯂꯦ ꯇꯥꯕꯗ ꯃꯍꯥꯛꯁꯨ ꯁꯣꯏꯗꯅ ꯃꯤꯀꯞ ꯈꯔꯗꯤ ꯀꯥꯏꯔꯒꯅꯤ ꯑꯩꯕꯨ ꯅꯤꯡꯁꯤꯡꯕꯤꯔꯝꯈꯤꯗ꯭ꯔꯥ ꯅꯤꯡꯁꯤꯡꯂꯝꯒꯅꯤ ꯑꯩꯒꯨꯝꯅ ꯅꯨꯡꯁꯤꯔꯕ ꯋꯥꯔꯤ ꯀꯌꯥ ꯑꯗꯨ ꯇꯔꯥꯏꯅ ꯀꯥꯎꯊꯣꯛꯂꯣꯏ ꯇꯝꯊꯤꯔꯕ ꯑꯩꯕꯨ ꯅꯤꯡꯁꯤꯡ ꯀꯤꯔꯝꯒꯅꯤ ꯑꯃꯨꯛ ꯑꯗꯨꯒ ꯏꯇꯥꯎ ꯁꯦꯜꯂꯣꯏꯕꯅ ꯂꯤꯈꯤꯕ ꯋꯥꯔꯤꯗꯨꯅ ꯅꯨꯄꯤꯗꯤ ꯃꯌꯨꯝ ꯌꯧꯈ꯭ꯔꯕꯗꯤ ꯋꯥꯈꯜ ꯑꯣꯟꯕꯅꯤ ꯑꯣ ꯑꯩꯒꯤ ꯊꯥꯖꯕꯁꯤꯗ ꯃꯍꯥꯛꯅ ꯃꯥꯡꯍꯟꯕꯤꯔꯛꯇ꯭ꯔꯕꯗꯤ ꯐꯈ꯭ꯔꯅꯤꯗ ꯅꯣꯡꯁꯤꯁꯨ ꯉꯥꯟꯗꯦꯗ ꯉꯁꯤꯗꯤ ꯂꯨꯝꯈ꯭ꯔꯕ ꯋꯥꯈꯜꯁꯤꯒ ꯑꯩꯕꯨ ꯑꯃꯨꯛ ꯇꯨꯝꯊꯕ ꯌꯥꯈꯤꯗ꯭ꯔꯅꯤ ꯐꯖꯁꯦ ꯑꯌꯥ ꯅꯣꯡꯕ ꯂꯕꯨꯛꯁꯦ ꯐꯖꯕꯗ ꯂꯣꯏꯔꯦ ꯚꯤꯗꯤꯑꯣꯁꯦ ꯐꯩꯅ ꯍꯦꯛꯇ ꯅꯝꯃꯒꯦ ꯃꯃꯥꯡ ꯆꯠꯄꯗꯨꯒ ꯁꯤꯒ ꯀꯅꯥꯅ ꯍꯦꯜꯂꯦ ꯃꯃꯥꯡꯒꯤꯗꯨꯁꯨ ꯐꯖꯩꯌꯦ ꯁꯤꯁꯨ ꯐꯖꯩ ꯈꯪꯗꯦ ꯅꯪꯅ ꯄꯨꯔꯤꯕ ꯃꯐꯝꯁꯤꯡꯁꯦ ꯊꯥꯏꯅꯒꯤ ꯑꯉꯥꯡ ꯑꯣꯏꯔꯤꯉꯩꯒꯤ ꯃꯇꯝꯗ ꯌꯥꯝ ꯅꯤꯡꯁꯤꯡꯍꯜꯂꯦ ꯑꯗꯨꯒ ꯁꯤꯒꯤ ꯑꯀꯣꯏꯕ ꯃꯐꯝꯁꯤꯡ ꯑꯗꯒꯤ ꯅꯣꯏꯒꯤ ꯂꯩꯀꯥꯏ ꯑꯩꯗꯤ ꯌꯥꯝ ꯅꯨꯡꯁꯤ ꯄꯨꯈꯤꯗꯣꯏꯅꯦ ꯁꯤꯒ ꯃꯥꯟꯅꯕ ꯐꯖꯕ ꯃꯐꯝ ꯃꯌꯥꯝ ꯂꯩꯔꯤ ꯃꯊꯪ ꯆꯠꯇꯣꯏꯅꯦ ꯅꯣꯡꯕ ꯈꯟꯖꯜꯂꯨꯕꯗ ꯄꯨꯛꯅꯤꯡ ꯌꯥꯝ ꯅꯨꯡꯁꯤꯗ ꯀꯔꯤꯒꯤ ꯑꯩꯁꯦ ꯄꯨꯟꯁꯤ ꯆꯨꯞꯄ ꯅꯪꯒꯤ ꯅꯥꯛꯇ ꯂꯩꯔꯅꯤ ꯅꯪꯒꯤ ꯁꯥꯒꯩꯗ ꯄꯨꯟꯁꯤꯒꯤ ꯑꯔꯣꯏꯕ ꯌꯥꯍꯤꯞ ꯇꯥꯜꯂꯅꯤ ꯈꯜꯂꯨꯕꯗ ꯑꯩꯁꯨꯅꯦ ꯑꯩꯒꯤ ꯁꯥꯒꯩꯗ ꯅꯪ ꯑꯃ ꯂꯥꯛꯂꯦ ꯈꯜꯂꯨꯕꯗ ꯑꯩꯁꯨ ꯋꯥꯈꯜ ꯂꯦꯞꯈ꯭ꯔꯦ ꯑꯩꯒꯤ ꯄꯨꯟꯁꯤꯒꯤ ꯑꯋꯥ ꯅꯨꯡꯉꯥꯏ ꯄꯨꯝꯕ ꯅꯪꯒ ꯊꯦꯡꯅꯃꯤꯟꯅꯔꯅꯤ ꯈꯜꯂꯨꯕꯗ ꯑꯗꯨꯒꯅꯦ ꯑꯩꯁꯦ ꯅꯪꯒꯤ ꯅꯨꯄꯥ ꯑꯣꯏ ꯂꯩꯔꯝꯃꯦ ꯈꯪꯕ꯭ꯔꯥ ꯑꯗꯨꯒ ꯅꯪꯒꯤ ꯁꯥꯎꯈ꯭ꯔꯒ ꯍꯟꯊꯗꯕꯤꯗꯣ ꯑꯩꯗꯤ ꯀꯤꯖꯕꯅ ꯅꯣꯡꯕ ꯅꯪ ꯑꯉꯥꯡ ꯑꯣꯏꯅ ꯅꯤꯁꯥ ꯆꯥꯔꯛꯄꯗꯨꯅ ꯅꯀꯣꯛꯇ ꯆꯥꯛꯑꯦ ꯃꯤꯕꯨ ꯐꯨꯒꯩ ꯐꯨꯗꯣꯛꯑꯒ ꯏꯆꯦ ꯑꯩ ꯂꯥꯜꯂꯦ ꯑꯩ ꯁꯣꯏꯈ꯭ꯔꯦ ꯁꯤ ꯉꯥꯛꯇꯅꯦ ꯑꯗꯨꯒ ꯀꯞꯁꯨ ꯀꯞꯄꯤꯌꯦ ꯑꯃꯨꯛ ꯑꯩ ꯑꯣꯏꯕꯒꯤ ꯂꯩꯕꯤꯔꯕꯅꯦ ꯈꯪꯕ꯭ꯔꯥ ꯅꯪ ꯏꯆꯦ ꯑꯩꯗꯤ ꯊꯥꯏꯅꯗꯒꯤ ꯑꯩꯈꯣꯏ ꯄꯥꯕꯅ ꯏꯃꯥ ꯑꯗꯨꯝ ꯑꯣꯜꯂꯒ ꯂꯥꯛꯑꯦ ꯄꯤꯛꯂꯤꯉꯩꯗꯒꯤ ꯅꯨꯡꯇꯤ ꯅꯨꯃꯤꯠ ꯈꯨꯗꯤꯡꯒꯤ ꯃꯗꯨꯒꯨꯝꯕ ꯅꯨꯄꯤꯗ ꯑꯣꯠꯄ ꯅꯩꯕ ꯐꯨ ꯆꯩꯕ ꯇꯧꯕꯁꯦ ꯂꯩꯀꯥꯏꯗꯒꯤ ꯍꯧꯔꯒ ꯃꯌꯥꯝ ꯊꯦꯡꯅꯔꯛꯑꯦ ꯑꯗꯨꯅ ꯃꯁꯤꯒꯨꯝꯕꯁꯦ ꯑꯩꯒꯤ ꯄꯨꯟꯁꯤꯗꯗꯤ ꯊꯣꯛꯍꯟꯅꯤꯡꯗꯦ ꯆꯨꯝꯃꯦ ꯅꯣꯡꯕ ꯅꯪꯒꯤ ꯋꯥꯈꯜꯁꯨ ꯑꯩꯅ ꯈꯪꯉꯦ ꯁꯥꯎꯗꯕ ꯉꯝꯕ ꯃꯤ ꯂꯩꯕ ꯅꯠꯇꯦ ꯑꯗꯨꯕꯨ ꯌꯥꯔꯤꯈꯩ ꯐꯥꯊꯒꯗꯕ ꯈꯪꯕ꯭ꯔꯥ ꯅꯪꯅ ꯁꯥꯎꯔꯤꯅꯦꯅ ꯅꯣꯡꯃꯗꯤꯅꯦ ꯑꯩ ꯏꯄꯥꯝ ꯌꯧꯕ ꯁꯣꯏꯔꯣꯏ ꯇꯨꯡꯒꯤꯁꯨ ꯈꯜꯂꯣ Room number 21 की नोंग बयाव bro. South Block की room number 21 नोंग बयाव bro. Oh, ay oira maledana. Sir, yaujariye. Tajare. Kari takpigidaba sir. Hey, tholo. Somdala. Oh, kari bu thoklaga. Nang unaba mi ama lakli ni ngaside. Se, sida phamo. ꯑꯩ ꯀꯧꯁꯤꯜꯂꯛꯀꯦ ꯏꯆꯦꯃ ꯁꯣꯝꯗ ꯂꯦꯡꯁꯤꯟꯕꯤꯔꯣ ꯁꯣꯝꯗ ꯍꯦꯛꯇ ꯆꯪꯕꯤꯔꯣ ꯑꯗꯣ ꯃꯇꯝ ꯁꯥꯡꯅꯗꯤ ꯂꯧꯕꯤꯒꯅꯨꯀꯣ ꯏꯆꯦꯃ ꯑꯁꯨꯛ ꯃꯁꯥ ꯅꯥꯟꯕ ꯑꯍꯜꯗꯤ ꯑꯩꯒ ꯑꯃꯨꯛꯇꯁꯨ ꯀꯧꯅꯈꯤꯕ ꯂꯩꯇꯦ ꯀꯅꯥꯕꯨ ꯑꯣꯏꯔꯤꯒꯦꯕ ꯑꯩ ꯂꯝꯗꯝꯁꯤꯒꯤ ꯃꯩꯔꯥ ꯄꯥꯏꯕꯤꯁꯤꯡꯒꯤ ꯆꯥꯎꯅ ꯊꯧꯗꯥꯡ ꯂꯧꯔꯤꯕꯤ ꯃꯤꯍꯨꯠ ꯑꯃꯅꯤ ꯏꯃꯥ ꯍꯦꯛꯇ ꯀꯧ ꯅꯪꯂꯥ ꯅꯣꯡꯕ ꯍꯥꯏꯔꯤꯕꯁꯦ ꯃꯥꯅꯤ ꯏꯃꯥ ꯇꯥꯛꯄꯤꯌꯨ ꯑꯩ ꯊꯧꯗꯣꯛꯇꯨꯒꯤ ꯋꯥꯔꯤꯁꯨ ꯇꯥꯔꯦ ꯅꯪꯒꯤ ꯋꯥꯔꯤꯁꯨ ꯀꯌꯥ ꯑꯃ ꯇꯥꯔꯦ ꯑꯩꯁꯦ ꯅꯪꯒꯤ ꯑꯣꯏꯕ ꯋꯥ ꯈꯔ ꯇꯥꯒꯦ ꯍꯥꯏꯗꯨꯅꯅꯦ ꯂꯥꯛꯂꯤꯕꯅꯤ ꯇꯥꯛꯄꯤꯌꯨ ꯏꯃꯥ ꯈꯪꯕꯤꯅꯤꯡꯂꯤꯕꯗꯣ ꯍꯦꯛꯇ ꯍꯪꯕꯤꯌꯨ ꯀꯔꯤꯒꯤꯅꯣ ꯅꯪꯅ ꯅꯪꯒꯤ ꯅꯨꯄꯤꯗꯨꯗ ꯑꯗꯨꯛ ꯇꯝꯊꯤꯅ ꯇꯧꯔꯤꯕꯗꯨꯕꯣ ꯍꯧꯖꯤꯛ ꯅꯨꯄꯤꯗ ꯈꯨꯠ ꯊꯥꯕ ꯌꯥꯗꯦ ꯃꯗꯨꯒꯤ ꯆꯩꯔꯥꯛ ꯆꯥꯎꯏ ꯍꯥꯏꯕꯁꯦ ꯅꯪ ꯈꯪꯂꯤꯕ ꯅꯠꯇ꯭ꯔꯣ ꯈꯪꯖꯩ ꯏꯃꯥ ꯅꯪ ꯍꯧꯖꯤꯛ ꯅꯨꯄꯤꯁꯤꯗꯤ ꯄꯥꯝꯂꯤꯕꯔꯥ ꯁꯦꯡꯅ ꯍꯦꯛꯇ ꯍꯥꯏꯌꯨ ꯏꯃꯥ ꯅꯨꯄꯤꯒꯤ ꯋꯥꯗꯤ
ꯍꯧꯖꯤꯛ ꯍꯦꯛꯇ ꯂꯧꯔꯁꯨ ꯌꯥꯔꯦ ꯑꯩꯅꯁꯨ ꯃꯥꯕꯨ ꯅꯨꯡꯁꯤ ꯃꯥꯅꯁꯨ ꯑꯩꯕꯨ ꯅꯨꯡꯁꯤꯕꯅꯤ ꯏꯃꯥ ꯑꯩ ꯃꯥꯕꯨ ꯌꯥꯝꯅ ꯈꯝꯕꯜꯂꯤ ꯏꯃꯥ ꯍꯥꯏꯌꯨ ꯊꯧꯗꯣꯛꯇꯣ ꯀꯔꯤꯗꯒꯤ ꯊꯣꯛꯈꯤꯕꯅꯣ ꯅꯨꯃꯤꯠꯇꯨ ꯏꯃꯥ ꯃꯥꯒꯤ ꯃꯔꯥ ꯂꯩꯇꯦ ꯊꯕꯛ ꯃꯐꯝꯗꯒꯤ ꯄꯨꯗꯨꯅ ꯂꯥꯛꯄ ꯑꯁꯥꯎꯕꯒꯤ ꯃꯤꯍꯨꯟꯗꯨ ꯃꯉꯣꯟꯗ ꯇꯥꯏꯅꯈꯤꯕꯅꯤ ꯅꯪꯁꯤ ꯅꯨꯄꯤꯗꯨꯗꯤ ꯅꯨꯡꯗꯤ ꯅꯨꯡꯁꯤꯔꯤꯅꯦ ꯅꯪꯒꯤ ꯋꯥꯉꯥꯡ ꯑꯃꯗ ꯈꯪꯂꯦ ꯅꯣꯏꯒꯤꯁꯤꯗꯤ ꯈꯝꯕꯟꯅꯔꯤꯕ ꯍꯥꯏꯕꯗꯨꯅꯤꯅꯦ ꯑꯗꯨꯕꯨ ꯅꯪ ꯂꯥꯜꯂꯨꯕ ꯃꯤꯁꯛ ꯑꯃ ꯍꯥꯏꯕꯗꯨꯗꯤꯅꯦ ꯑꯣꯏꯔꯦ ꯑꯗꯨꯒ ꯑꯃꯅ ꯅꯪ ꯗ꯭ꯔꯒ ꯁꯤꯖꯤꯟꯅꯩ ꯍꯥꯏꯕꯒꯤ ꯋꯥ ꯀꯌꯥ ꯑꯃꯁꯨ ꯄꯟꯍꯧꯔꯤ ꯃꯗꯨꯅ ꯀꯝꯗꯧꯕ ꯆꯨꯝꯃꯤ ꯏꯃꯥ ꯑꯩ ꯗ꯭ꯔꯒ ꯁꯤꯖꯤꯟꯅꯔꯝꯕ ꯃꯤꯑꯣꯏ ꯑꯃꯈꯛꯅꯤ ꯑꯗꯨꯕꯨ ꯑꯩ ꯍꯥꯏꯔꯤꯕ ꯅꯤꯁꯥ ꯑꯗꯨꯗꯒꯤ ꯂꯥꯞꯊꯣꯛꯈꯤꯕ ꯀꯨꯏꯔꯦ ꯃꯗꯨꯗꯤ ꯑꯩꯒꯤ ꯅꯨꯄꯤꯅ ꯍꯦꯟꯅ ꯈꯪꯕꯅꯤ ꯃꯉꯣꯟꯗ ꯈꯨꯠ ꯊꯥꯈꯤꯕ ꯅꯨꯃꯤꯠ ꯑꯗꯣ ꯑꯩ ꯃꯈꯜ ꯑꯃꯠꯇꯒꯤ ꯅꯤꯁꯥ ꯁꯤꯖꯤꯟꯅꯈꯤꯕ ꯂꯩꯇꯦ ꯅꯪ ꯃꯇꯝꯗꯨꯗ ꯍꯤꯡꯕ ꯌꯥꯕ ꯊꯕꯛꯇꯤ ꯀꯔꯤ ꯀꯔꯤꯗꯤ ꯍꯣꯠꯅꯔꯝꯃꯤ ꯏꯃꯥ ꯑꯩ ꯋꯥꯔꯤ ꯏꯖꯩ ꯋꯥꯔꯤꯁꯨ ꯄꯥꯏ ꯃꯇꯝꯗꯨꯗ ꯍꯤꯡꯅꯕ ꯑꯩ ꯗꯦꯂꯤꯚꯔꯤꯒꯤ ꯊꯕꯛ ꯑꯃꯈꯛꯁꯨ ꯇꯧꯖꯔꯝꯃꯤ ꯊꯧꯗꯣꯛ ꯑꯗꯨ ꯊꯣꯛꯈꯤꯕ ꯃꯇꯨꯡꯗꯒꯤꯗꯤ ꯑꯩ ꯁꯤꯟꯐꯝ ꯑꯃꯠꯇ ꯄꯥꯏꯖꯗ꯭ꯔꯦ ꯅꯈꯣꯏ ꯑꯅꯤꯁꯤ ꯀꯔꯝꯅ ꯊꯦꯡꯅꯔꯛꯈꯤꯕꯅꯣ ꯍꯥꯏꯌꯨ ꯏꯃꯥꯗ ꯇꯝꯃꯨ ꯅꯈꯣꯏꯒꯤ ꯋꯥꯔꯤ ꯄꯨꯝꯕ ꯇꯥꯔꯒꯅꯦ ꯏꯃꯥꯅ ꯅꯣꯏꯒꯤ ꯃꯇꯦꯡ ꯇꯧꯒꯅꯤ ꯏꯃꯥ ꯃꯥꯒ ꯑꯩꯒꯁꯤ ꯏꯁꯩ ꯇꯝꯐꯝ ꯑꯃꯗꯒꯤ ꯊꯦꯡꯅꯖꯔꯛꯄꯅꯤ ꯃꯥꯁꯨ ꯏꯁꯩ ꯅꯤꯡꯊꯤꯅ ꯁꯛꯄꯤꯅꯤ ꯑꯩꯉꯣꯟꯗꯒꯤꯁꯨ ꯌꯥꯝꯅ ꯍꯦꯜꯂꯦ ꯍꯩꯕ ꯑꯗꯨꯒ ꯏꯃꯥ ꯃꯍꯥꯛꯁꯤ ꯑꯩꯒꯤ ꯅꯨꯄꯤ ꯑꯣꯏꯔꯁꯨ ꯑꯩ ꯏꯆꯦ ꯑꯗꯨꯝ ꯀꯧꯖꯩ ꯑꯦ ꯆꯍꯤ ꯀꯌꯥꯅꯣꯅꯦ ꯃꯥꯅ ꯅꯪꯉꯣꯟꯗꯒꯤ ꯍꯜꯂꯤꯕꯣ ꯆꯍꯤ 3.5 ꯍꯟꯒꯅꯤ ꯏꯃꯥ ꯑꯩ ꯈꯪꯂꯦ ꯅꯈꯣꯏ ꯑꯅꯤꯒꯤ ꯋꯥꯔꯤꯁꯦ ꯅꯍꯥ ꯉꯥꯛꯇꯅꯤꯅ ꯋꯥꯈꯜ ꯐꯥꯗꯕ ꯉꯝꯗꯕꯒꯤ ꯊꯣꯛꯂꯤꯕꯅꯤ ꯀꯔꯤꯒꯤꯅꯣ ꯂꯩꯕꯥꯛꯀꯤ ꯊꯕꯛ ꯇꯧꯔꯒ ꯈꯟꯅ ꯆꯩꯅ ꯇꯧꯔꯤꯕꯣ ꯏꯃꯥ ꯑꯩꯅ ꯂꯥꯜꯂꯨꯕꯗꯨꯅ ꯃꯔꯝ ꯑꯣꯏꯔꯒ ꯍꯧꯖꯤꯛꯇꯤ ꯑꯍꯜ ꯂꯃꯟꯁꯤꯡꯁꯨ ꯂꯣꯏꯅ ꯁꯥꯎꯅꯔꯦ ꯃꯥ ꯑꯩꯒꯤ ꯄꯨꯟꯁꯤꯗ ꯆꯥꯎꯅ ꯑꯀꯥꯏꯕ ꯑꯃ ꯑꯩꯅ ꯊꯣꯛꯍꯟꯈ꯭ꯔꯦ ꯏꯃꯥ ꯃꯈꯣꯏꯒꯤ ꯑꯍꯜ ꯂꯃꯟꯁꯤꯡꯒꯤ ꯊꯥꯖꯕ ꯑꯗꯣ ꯑꯩꯅ ꯑꯃꯨꯛ ꯍꯟꯅ ꯁꯦꯝꯒꯠꯄ ꯉꯝꯂꯔꯣꯏꯗꯕ ꯃꯑꯣꯡꯗ ꯃꯥꯡꯍꯟꯈ꯭ꯔꯦ ꯏꯃꯥ ꯏꯃꯥꯅꯅꯦ ꯅꯈꯣꯏꯒꯤ ꯐꯅꯕ ꯁꯤꯜꯂꯅꯤ ꯅꯍꯥ ꯉꯥꯛꯇ ꯑꯣꯏꯕꯗꯨꯗ ꯇꯧꯔꯤꯅꯤꯗ ꯃꯇꯨꯡꯗꯗꯤꯅꯦ ꯁꯨꯃꯥꯏꯅ ꯇꯧꯕ ꯌꯥꯗ꯭ꯔꯦꯀꯣ ꯍꯧꯖꯤꯛ ꯅꯈꯣꯏꯔꯣꯝꯒꯤ ꯏꯃꯥ ꯏꯕꯦꯟꯁꯤꯡꯗꯅꯦ ꯑꯩꯅ ꯀꯔꯤ ꯀꯔꯤꯅꯣ ꯍꯥꯏꯕ ꯌꯥꯕ ꯍꯥꯏꯔꯒꯅꯦ ꯌꯦꯡꯂꯒꯦ ꯀꯔꯤꯒꯤ ꯌꯥꯔꯣꯏ ꯅꯪꯁꯨ ꯃꯐꯝꯁꯤꯗꯒꯤ ꯂꯧꯊꯣꯛꯅꯕ ꯀꯔꯤ ꯂꯩ ꯍꯥꯏꯕꯗꯣ ꯏꯃꯥꯅ ꯑꯉꯝꯕ ꯁꯤꯜꯂꯒꯦ ꯅꯣꯏ ꯑꯅꯤꯁꯨ ꯑꯃꯨꯛ ꯊꯨꯡꯅꯕ ꯑꯣꯏꯖꯔꯣ ꯌꯥꯝ ꯅꯨꯡꯉꯥꯏꯔꯦ ꯏꯃꯥ ꯏꯃꯥꯒꯤ ꯋꯥꯁꯤ ꯇꯥꯕꯗ ꯑꯣꯟꯊꯣꯛꯅ ꯄꯦꯜꯂꯦ ꯑꯋꯥꯕ ꯀꯥꯁꯤ ꯈꯪꯄ ꯍꯦꯛ ꯐꯈꯤꯕ ꯈꯪꯍꯧꯗꯦꯗ ꯏꯃꯥ ꯃꯥꯒꯤ ꯃꯊꯪ ꯁꯤꯟꯊꯔꯛꯄ ꯃꯤꯠꯀꯤ ꯄꯤ ꯑꯗꯨꯗꯤ ꯅꯆꯥꯅ ꯁꯣꯏꯗꯅ ꯅꯨꯡꯉꯥꯏꯕꯒꯤ ꯄꯤ ꯑꯣꯏꯍꯟꯒꯅꯤ ꯐꯔꯦ ꯐꯔꯦ ꯏꯃꯥ ꯑꯃꯨꯛ ꯊꯣꯛꯂꯒꯦꯀꯣ ꯍꯣꯏ ꯏꯃꯥ ꯅꯆꯥ ꯂꯩꯖꯍꯧꯔꯦꯀꯣ ꯏꯃꯥ ꯑꯣꯍꯣ ꯑꯩꯒꯤ ꯑꯅꯧꯕ ꯑꯁꯥꯒꯤ ꯃꯌꯣꯟ ꯅꯧꯅ ꯑꯃꯨꯛ ꯆꯨꯝꯈꯠꯂꯛꯄꯒꯨꯝ ꯐꯥꯎꯔꯤꯕ ꯑꯗꯨꯒ ꯊꯃꯣꯏꯗ ꯂꯩꯔꯝꯕ ꯆꯩꯅꯥ ꯈꯨꯗꯤꯡꯃꯛ ꯃꯤꯀꯨꯞ ꯑꯁꯤꯗ ꯃꯥꯡꯈꯤꯕꯒꯨꯝ ꯑꯣꯍꯣ ꯅꯨꯡꯁꯤꯈ꯭ꯔꯕ ꯅꯤꯡꯉꯝꯗ꯭ꯔꯕ ꯃꯤꯀꯨꯞꯁꯤꯡ ꯑꯗꯨꯕꯨ ꯑꯃꯨꯛ ꯅꯧꯍꯧꯅꯅ ꯑꯩꯒꯤ ꯃꯥꯡꯁꯤꯗ ꯋꯥꯈꯜ ꯐꯛꯆꯤꯜꯂꯝꯕ ꯑꯀꯣꯏꯕꯒꯤ ꯐꯛꯂꯥꯡꯁꯤꯡ ꯑꯁꯤꯁꯨ ꯃꯉꯥꯜ ꯑꯃ ꯊꯣꯛꯂꯛꯄꯒꯨꯝ ꯐꯥꯎꯔꯦꯗ ꯍꯩ ꯅꯣꯡꯕ ꯅꯈꯨꯠ ꯊꯥꯡꯒꯠꯂꯣ ꯀꯔꯤ You are under arrest. ꯖꯦꯜ ꯃꯅꯨꯡꯁꯤꯗ ꯐꯥꯗꯣꯛ ꯇꯥꯗꯨꯅ ꯂꯩꯔꯤꯕ ꯑꯩꯕꯨ ꯑꯃꯨꯛꯀꯁꯨ ꯐꯥꯒꯗꯧꯔꯤꯕ ꯍꯧꯖꯤꯛ ꯅꯪꯕꯨ ꯎꯅꯕ ꯂꯥꯛꯂꯝꯂꯤꯕ ꯃꯤꯁꯛ ꯑꯗꯣ ꯃꯍꯥꯛ ꯀꯅꯥꯅꯣ ꯍꯣꯏ ꯁꯦꯡꯅ ꯈꯨꯝꯃꯨ ꯑꯩ ꯀꯔꯤꯁꯨ ꯈꯪꯖꯗꯦ ꯑꯩꯅ ꯈꯪꯖꯕ ꯍꯥꯏꯕꯕꯨ ꯃꯍꯥꯗꯨ ꯏꯃꯥ ꯃꯩꯔꯥ ꯄꯥꯏꯕꯤꯁꯤꯡꯒꯤ ꯃꯤꯍꯨꯠ ꯑꯃꯈꯛꯅꯤ ꯃꯁꯤ ꯈꯛꯇꯅꯤ ꯑꯩꯅ ꯈꯪꯖꯕ ꯀꯔꯤ ꯑꯁꯨꯛ ꯑꯣꯏꯗꯕ ꯉꯥꯡꯕ ꯍꯩ ꯍꯧꯖꯤꯛꯀꯤ ꯅꯨꯄꯤ ꯑꯗꯣ ꯃꯤꯒꯤ ꯏꯃꯨꯡꯗ ꯆꯪꯁꯤꯟꯗꯨꯅ ꯃꯇꯩ ꯃꯅꯥꯎ ꯈꯥꯏꯅꯕꯒꯤ ꯀꯦꯁ ꯀꯌꯥ ꯑꯃꯁꯤꯡꯗ ꯌꯥꯝꯅ ꯇꯣꯏꯅ ꯆꯦꯟꯅꯕ ꯅꯨꯄꯤꯅꯤꯅꯦ ꯅꯨꯄꯤ ꯃꯌꯨꯝꯒꯤꯁꯨ ꯌꯥꯅꯕ ꯋꯥ ꯉꯥꯡꯕ ꯅꯨꯄꯥ ꯃꯌꯨꯝꯒꯤꯁꯨ ꯁꯥꯎꯗꯅꯕ ꯇꯧꯅꯤ ꯋꯥꯍꯩꯁꯤꯡ ꯑꯗꯨꯕꯨ ꯁꯦꯝꯖꯤꯟ ꯁꯥꯖꯤꯜꯂꯒ ꯈꯨꯝꯖꯤꯜꯂꯒ ꯃꯥꯏꯀꯩ ꯑꯅꯤꯗꯒꯤ ꯄꯩꯁꯥ ꯆꯥꯕ ꯉꯝꯕꯤ ꯅꯨꯄꯤꯅꯤꯅꯦ ꯅꯨꯄꯤ ꯀꯔꯤ ꯍꯥꯏꯕ
ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤ ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝꯃꯨ ꯅꯤꯡꯊꯧ ꯁꯣꯝꯕꯒꯤ ꯀꯣꯅꯨꯡ ꯑꯗꯨ ꯑꯗꯨꯛ ꯊꯤꯅ ꯑꯋꯥꯕ ꯄꯣꯠꯂꯨꯝ ꯄꯨꯔꯛꯇ꯭ꯔꯤ ꯂꯥꯏꯉꯝ ꯐꯤꯔꯥꯜ ꯀꯌꯥꯒꯤ ꯋꯥꯔꯤ ꯃꯌꯦꯛ ꯂꯥꯅ ꯍꯛꯂꯤꯕ ꯋꯥꯡꯂꯕ ꯀꯣꯅꯨꯡꯒꯤ ꯆꯦꯛꯄꯜ ꯑꯗꯨ ꯏꯆꯤꯛ ꯆꯤꯛꯏ ꯃꯈꯣꯏꯁꯨ ꯃꯤꯀꯨꯞ ꯑꯗꯨꯒꯤ ꯑꯋꯥꯕ ꯄꯣꯠꯂꯨꯝ ꯑꯗꯨ ꯐꯥꯎꯔꯕꯒꯨꯝ ꯁꯅꯥꯒꯤ ꯊꯥꯎꯃꯩ ꯕꯨꯗꯣꯜꯁꯤꯡ ꯑꯗꯨꯁꯨ ꯏꯁꯤꯁꯤꯅ ꯏꯆꯣꯛ ꯆꯣꯛꯊꯅ ꯃꯉꯥꯜ ꯄꯤꯔꯤ ꯐꯝꯅꯥꯏꯕꯁꯤꯡ ꯁꯦꯅꯥꯄꯇꯤ ꯅꯤꯡꯊꯧꯒꯤ ꯋꯥꯉꯥꯡ ꯊꯧꯗꯥꯔꯣꯏꯁꯤꯡ ꯁꯨꯅ ꯇꯤꯜꯂꯤ ꯏꯆꯤꯛ ꯆꯤꯛꯅ ꯗꯔꯕꯥꯔꯒꯤ ꯃꯌꯥꯏ ꯑꯗꯨꯗ ꯅꯤꯡꯊꯧꯒꯤ ꯃꯁꯦꯛ ꯅꯥꯏꯔꯕ ꯐꯝꯕꯥꯜ ꯑꯗꯨꯗ ꯅꯤꯡꯊꯧ ꯁꯣꯝꯕ ꯃꯃꯤꯠ ꯑꯅꯤꯗꯨ ꯂꯩꯆꯤꯜ ꯅꯨꯡꯐꯥꯏ ꯊꯥꯡꯕꯒꯨꯝ ꯐꯝꯂꯤ ꯑꯩꯒꯤ ꯂꯩꯄꯥꯛꯀꯤ ꯄꯨꯀꯩ ꯂꯪꯀꯩ ꯀꯣꯅꯨꯡꯗ ꯆꯦꯛꯁꯤꯟꯅ ꯊꯝꯂꯤꯕ ꯃꯃꯜ ꯂꯩꯔꯕ ꯂꯩꯄꯥꯛ ꯀꯟꯕ ꯌꯥꯕ ꯄꯣꯠꯁꯛꯁꯤꯡ ꯑꯁꯦ ꯃꯔꯥꯏ ꯂꯣꯏꯅ ꯆꯥꯏꯊꯔꯛꯂꯤ ꯑꯩꯈꯣꯏꯒꯤ ꯂꯩꯄꯥꯛꯀꯤ ꯄꯨꯀꯩ ꯂꯪꯀꯩ ꯂꯣꯏꯅꯃꯛ ꯋꯥꯏ ꯆꯥꯏ ꯃꯔꯥ ꯆꯦꯠꯇ꯭ꯔꯦ ꯏꯅꯤꯡꯊꯧ ꯅꯅꯥꯏꯅ ꯊꯥꯖꯖꯕꯗ ꯃꯁꯤ ꯄꯨꯝꯕꯁꯦ ꯈ꯭ꯋꯥꯏꯗꯒꯤ ꯍꯩꯁꯤꯡꯕ ꯃꯇꯝ ꯀꯨꯏꯅ ꯄꯨꯀꯩ ꯂꯪꯒꯩ ꯄꯥꯅꯕꯒꯤ ꯂꯝ ꯑꯁꯤꯗ ꯅꯤꯡꯊꯤꯅ ꯊꯧ ꯄꯥꯡꯂꯛꯂꯕ ꯃꯤꯁꯛ ꯑꯃ ꯂꯩꯔꯕꯗꯤ ꯂꯥꯏꯅ ꯊꯣꯛꯂꯅꯤꯗ ꯁꯥꯡꯂꯕ ꯆꯍꯤꯁꯤ ꯂꯦꯞꯇꯅ ꯁꯥꯒꯣꯟꯅꯔꯛꯄ ꯂꯧꯁꯤꯡ ꯃꯁꯤꯡ ꯈꯪꯗꯅ ꯂꯩꯔꯕ ꯃꯤꯑꯣꯏꯁꯤꯡ ꯈꯛꯇꯃꯛ ꯗꯔꯀꯥꯔ ꯂꯩꯒꯅꯤ ꯈꯟꯖꯩꯗ ꯀꯔꯤ ꯀꯨꯏꯅ ꯊꯧ ꯇꯧꯗꯨꯅ ꯁꯥꯒꯣꯟꯅꯔꯛꯂꯕ ꯃꯤꯁꯛ ꯍꯥꯏꯕ ꯁꯅꯥ ꯂꯨꯄꯥꯅ ꯌꯦꯛꯅꯕꯁꯤꯡ ꯆꯤꯡꯁꯤꯜꯂꯤ ꯃꯅꯤ ꯃꯨꯛꯇꯥ ꯄꯨꯀꯩ ꯂꯪꯀꯩ ꯑꯁꯤꯗꯤ ꯄꯥꯡꯒꯜꯇꯅ ꯉꯥꯛꯀꯗꯕꯅꯤ ꯊꯧꯅꯥ ꯂꯩꯕ ꯂꯥꯟꯃꯤ ꯑꯃ ꯑꯀꯤꯕ ꯂꯩꯇꯕ ꯃꯤꯑꯣꯏ ꯈꯛꯇꯅ ꯊꯕꯛ ꯑꯁꯦ ꯄꯥꯡꯕ ꯉꯝꯒꯅꯤ ꯁꯅꯥ ꯌꯥꯊꯪ ꯇꯥꯎꯊꯥꯕꯤꯗ꯭ꯔꯤꯉꯩ ꯅꯅꯥꯏ ꯑꯩꯕꯨ ꯋꯥꯐꯝ ꯑꯃꯇ ꯏꯅꯤꯡꯊꯧ ꯍꯥꯏꯌꯨ ꯇꯥꯁꯤ ꯅꯈꯣꯏ ꯑꯅꯤꯅ ꯉꯥꯡꯂꯤꯕꯁꯤꯡ ꯑꯗꯣ ꯃꯔꯨ ꯑꯣꯏꯕ ꯑꯃꯇꯪꯗꯤ ꯋꯥꯠꯂꯝꯒꯅꯤꯗ ꯂꯟ ꯊꯨꯝ ꯍꯥꯏꯕ ꯑꯁꯤꯗꯤ ꯄꯥꯡꯒꯜꯅ ꯉꯥꯛꯇꯦ ꯈꯪ ꯍꯩꯕ ꯑꯗꯨꯅ ꯑꯣꯏꯍꯟꯖꯅꯤꯡꯗꯦ ꯃꯁꯤꯗꯤ ꯁꯦꯡꯂꯕ ꯊꯃꯣꯏ ꯑꯃꯅ ꯉꯥꯛꯂꯒꯇ ꯃꯊꯦꯟ ꯐꯥꯒꯅꯤꯗ ꯀꯔꯥꯝ ꯆꯥꯎꯕ ꯀꯂꯛ ꯆꯥꯎꯕ ꯋꯥꯈꯜꯗꯒꯤ ꯂꯥꯞꯅ ꯂꯩꯕ ꯃꯤꯁꯛ ꯑꯃ ꯍꯥꯏꯕꯗꯤ ꯑꯣꯏꯖꯕ ꯊꯥꯗꯣꯛꯂꯕ ꯂꯥꯏ ꯅꯤꯡꯗꯨꯅ ꯂꯩꯕ ꯃꯤꯁꯛ ꯑꯃ ꯏꯅꯤꯡꯊꯧ ꯃꯍꯥꯛꯇꯅ ꯉꯝꯒꯅꯤ ꯊꯥꯖꯩꯗꯣ ꯑꯁꯨꯝꯅ ꯃꯥꯒꯤ ꯑꯅꯤꯡꯕ ꯄꯥꯝꯕ ꯀꯌꯥꯗꯣ ꯃꯊꯪ ꯐꯣꯡꯅꯔꯛꯂꯝꯃꯤ ꯅꯤꯡꯊꯧ ꯃꯔꯛ ꯊꯠꯄ ꯇꯧꯗꯦ ꯇꯨꯃꯤꯟꯅ ꯋꯥꯈꯜ ꯇꯧꯗꯨꯅ ꯇꯥꯔꯤ ꯐꯝꯅꯥꯏꯕꯁꯤꯡ ꯑꯗꯨꯒꯤ ꯋꯥꯈꯜꯗ ꯂꯩꯔꯤꯕꯁꯤꯡ ꯑꯗꯣ ꯅꯤꯡꯊꯤꯅ ꯃꯨꯟꯅ ꯇꯥꯊꯣꯛꯂꯕ ꯃꯇꯨꯡ ꯃꯈꯨꯠ ꯊꯥꯡꯒꯠꯂꯛꯏ ꯅꯈꯣꯏ ꯄꯨꯝꯅꯃꯛ ꯑꯁꯤꯡꯕ ꯋꯥꯈꯜ ꯂꯩꯕ ꯉꯥꯛꯇꯅꯤ ꯑꯩꯅ ꯈꯪꯏ ꯅꯈꯣꯏꯅ ꯉꯥꯡꯂꯤꯕꯁꯤꯡ ꯑꯗꯨꯁꯨ ꯑꯩ ꯂꯣꯏꯅ ꯇꯥꯔꯤ ꯑꯗꯨꯕꯨ ꯅꯈꯣꯏ ꯑꯃꯠꯇꯅ ꯃꯄꯨꯡ ꯐꯥꯅ ꯍꯥꯏꯗꯦ ꯑꯩꯗꯤ ꯁꯅꯥ ꯂꯨꯄꯥꯕꯨ ꯌꯣꯛꯄ ꯆꯦꯟꯕ ꯉꯝꯕ ꯃꯤꯁꯛ ꯑꯗꯣ ꯃꯍꯥꯛꯄꯨ ꯄꯥꯝꯗꯦꯗ ꯑꯩꯅ ꯄꯥꯝꯕꯗꯤ ꯄꯨꯀꯩ ꯂꯪꯀꯩ ꯃꯅꯤ ꯃꯨꯛꯇꯥ ꯁꯅꯥ ꯂꯨꯄꯥꯅ ꯄꯨꯛꯅꯤꯡ ꯋꯥꯈꯜ ꯊꯨꯝꯒꯠꯄ ꯉꯝꯗꯕ ꯃꯤꯁꯛ ꯑꯗꯨꯕꯨꯅꯤ ꯉꯁꯥꯏ ꯃꯈꯩ ꯗꯔꯕꯥꯔ ꯑꯗꯨꯗ ꯉꯥꯡꯅꯔꯤꯕ ꯃꯌꯥꯝ ꯑꯗꯣ ꯏꯪꯅ ꯆꯤꯛꯅ ꯐꯝꯗꯨꯅ ꯇꯥꯁꯤꯟ ꯈꯣꯝꯖꯤꯜꯂꯤꯕꯤ ꯅꯤꯡꯊꯧ ꯐꯝꯕꯥꯜꯒꯤ ꯑꯣꯏꯗ ꯉꯥꯟꯊꯣꯏꯔꯤꯕꯤ ꯂꯩ ꯃꯔꯦꯝꯕꯤ ꯑꯔꯣꯏ ꯄꯥꯟꯕꯤ ꯑꯗꯣ ꯋꯥ ꯉꯥꯡꯂꯛꯂꯤ ꯏꯅꯤꯡꯊꯧ ꯅꯅꯥꯏ ꯅꯨꯕꯤ ꯑꯩꯁꯨ ꯋꯥꯐꯝ ꯑꯃꯠꯇ ꯍꯪꯒꯠꯆꯕ ꯌꯥꯒꯗ꯭ꯔꯥ ꯍꯥꯏꯌꯨꯗꯅ ꯂꯩ ꯃꯔꯦꯝꯕꯤ ꯉꯁꯥꯏ ꯃꯈꯩ ꯅꯪꯕꯨ ꯇꯨꯃꯤꯟꯅ ꯂꯩꯔꯨꯔꯤꯕꯅꯤ ꯏꯅꯤꯡꯊꯧ ꯑꯁꯦꯡꯕ ꯊꯃꯣꯏꯗꯤ ꯂꯩ ꯃꯀꯣꯜꯗ ꯅꯤꯡꯊꯧ ꯀꯣꯜꯗ ꯆꯥꯡꯌꯦꯡꯖꯅꯤꯡꯗꯦꯗꯣ ꯐꯨꯔꯥ ꯗꯂꯥꯟ ꯃꯔꯛꯇ ꯃꯗꯨꯒꯨꯝꯕ ꯃꯤꯁꯛ ꯐꯪꯒꯅꯤ ꯊꯥꯖꯗꯦ ꯃꯗꯨꯗꯤ ꯁꯨꯞꯅꯇꯒꯤ ꯂꯥꯝꯂꯕ ꯆꯔꯥꯝ ꯆꯗꯠꯅꯔꯕ ꯂꯥꯏꯔꯕ ꯏꯃꯨꯡꯗꯒꯤꯗ ꯐꯪꯒꯅꯤꯗꯣ ꯑꯗꯨꯃꯛꯄꯨ ꯈ꯭ꯋꯥꯏꯗꯒꯤ ꯄꯨꯛꯆꯦꯜ ꯁꯦꯡꯕ ꯃꯤꯁꯛ ꯑꯗꯨꯗꯤ ꯗꯔꯕꯥꯔ ꯑꯁꯤꯗ ꯑꯃꯠꯇꯁꯨ ꯐꯝꯗ꯭ꯔꯤ ꯁꯣꯏꯗꯅ ꯂꯩꯔꯝꯒꯅꯤ ꯃꯍꯥꯛ ꯑꯗꯨꯗꯤ ꯆꯦꯛꯄꯜ ꯑꯁꯤꯒꯤ ꯋꯥꯡꯃꯗ ꯍꯥꯏ ꯏꯁꯥꯕꯤ ꯑꯔꯣꯏ ꯄꯥꯟꯕꯤ ꯅꯍꯥꯛꯀꯤ ꯋꯥꯁꯤ ꯇꯥꯕꯗ ꯑꯩ
Nakoy loy na taro. Hayeng inong hek ngan baga laipak ase. Sintung kung saan ba hugadaban. Asumbagi damag siba kidabag kanaga mamisyak ama ay gidamag purkadaban. Pagani ningtaw, nana ako'y soyda na magpangtogtsage. Sana kunong adadagi yamna labna kungang amakak ledam. Kungang adugi maming lemcha kulay na kangme. Punsi mahing yamna tongali. Lay makulgi awa nungay waridagi yamna tam kraba kul amakak. Sekay na balewak aduda yaglabu nung sagi may sadana aduk tine yay. Malang manahek sit pakuding upul sing aduso lambi kang bagom bye bye bye. Piklaba kangpok sangamada sapu saba. Naha oiriba kenjong pamladuna sapu sakadabo kan ungli. Kutsa sing ado yamna haina sing na ling. Petlab laiko madubu pairaduna mayamna hek pamnaba pazaba sapu matana na bagidamag semli. Nakaldana mahaki loy na bi singtano. Awawa salwan na magaloy na pamduna layri. Naribro. Chanaba amata leitre. Hoy hoy. Silaga loire kaino. Ekoise. Ngarang nungdang dagi chak chadre bane. Chengbo du phao. Chengmaru amata hekta haudre. Adu oiragana ngasigi sapuse. Masi yon batabani. Nang adamaina ngarang suhay. Nahan suhay. Singthano. Nang hayo. Ako'y mga sipaw da kanagum amatada nang thak tawkiba laybrani. Antubudi layte. Ako'y hinataba pot amata nung mata kanadagi lawkiba laygine. Amukta lawkidri. Adu ay bataragadi ako'y bakarigi asamang ningay maram laygine. Maramdi. Tamoy singba na chak thonglaga thangsilawe. Nate. Nangyi wakhallo onare. Maduna maram oiraga aikoy thawaise hingal lebani. Ahingba thawaiga pamsadre. Aine upthana leba pame. Nangna somna pangrisi kaigino. Khara khit hen mankre. Masi diba. Marai haiba marai sidadi nangna adum ngamadong. Ngamso. Ay nupi na ngamdana kanana ngamnigi. Hai, yumsi kana lay. Yumsi bu kana lay gene. Hai, Kenjong. Kulakpa, kaya lay rabuge. Hekta takpiyo. Hai, kare. Hekta takpiyo kain ka. Hai, kari gino sa pusin asok yam na pikli ba de. Nang gizi, angang masagisak tongbi sana na ba siya masapura ba? Kulakpa. Masidi mayamna sizinariba sapu adugi asawbagi sang. Kari mayamna senaba haiba. Kenjong, nang aise kanano haibadi khangba natra. Aine kayamuk yamna tawba ngami haibasi nang khangdi khangiko. Khangjai kulakpa. Aina haikiwa waduna adum chanaradabi. Kulakpa, haibiriba sibo. Aigi itakta nasin khumba saini masa. Hai. Nakoy kari yenggan na lady. Sa pusing ase, loy na ko kayo. Amat talim na tamang tugayo. Kulakpa! Masih amok tagalipan mi kulakpa! Mikup adu magtada. Apik pa kangpok adugi asa macha kayado tem na mang tagan biki. Kenjong makutlo na duna kamjaba na tana karisu upay laikide. Tamoy saklabi singtano tamoy da sokre. Aikoy sapu. Ay hayeng ang lakan. Hayeng ay nalakan sa pu asaw ba ay napama sa pu sarang gadaban.
ꯅꯠꯇ꯭ꯔꯕꯗꯤ ꯅꯪ ꯑꯆꯧꯕ ꯅꯤꯡꯉꯝꯗꯕ ꯑꯃ ꯂꯥꯛꯄꯁꯨ ꯌꯥꯏ. ꯑꯩ ꯆꯠꯂꯦ. ꯍꯥꯏ, ꯅꯪ ꯆꯥꯛ ꯌꯥꯝꯅ ꯂꯥꯝꯅ ꯎꯏꯅꯦ. ꯁꯦ, ꯆꯥꯟꯗꯤ ꯆꯠꯄꯤꯁꯦ ꯂꯩꯈꯣꯝ ꯃꯔꯛꯁꯤꯗꯒꯤ ꯈꯨꯜꯁꯨꯗ. ꯇꯨ! ꯑꯩꯈꯣꯏꯁꯤꯕꯨ ꯏꯁꯥꯒꯤ ꯏꯖꯠ ꯂꯩꯇꯕ ꯂꯨꯈꯥꯛꯀꯨꯝꯗ ꯂꯩꯕ ꯃꯤ ꯑꯣꯏꯅ ꯎꯔꯕꯣ? ꯁꯦ, ꯑꯩꯅ ꯀꯣ ꯈꯨꯝꯈꯠꯂꯒ ꯂꯣꯏꯔꯦ. ꯉꯥꯏꯈꯣ. ꯇꯁꯦꯡꯃꯛ ꯅꯈꯣꯏ ꯂꯩꯈꯣꯝ ꯑꯁꯤꯗ ꯂꯦꯟꯒꯗꯕ ꯅꯄꯨꯟꯁꯤꯅꯤ ꯍꯩ. ꯍꯥꯏ, ꯆꯠꯁꯤꯂꯣ. ꯑꯗꯣ ꯈꯦꯟꯖꯣꯡ, ꯅꯪ ꯀꯥꯎꯗꯤ ꯀꯥꯎꯒꯅꯨꯀꯣ. ꯀꯩꯒꯤꯅꯣ ꯅꯪꯅ ꯑꯁꯨꯃꯥꯏꯅ ꯑꯗꯨꯝ ꯃꯤꯅ ꯉꯝꯍꯜꯂꯤꯁꯤꯕꯣ? ꯃꯤꯅ ꯑꯗꯨꯒ ꯁꯤꯠꯇꯅ ꯇꯧꯔꯒ ꯅꯪꯅ ꯇꯨꯃꯤꯟꯅ ꯂꯦꯞꯇꯨꯅ ꯂꯩꯕ ꯀꯔꯤꯒꯤꯅꯣ? ꯉꯁꯤ ꯃꯥꯡ-ꯇꯥꯛꯂꯤꯕ ꯃꯌꯥꯝꯁꯦ ꯀꯅꯥꯅ ꯐꯨꯒꯠꯄꯤꯒꯅꯤ? Hey, apangbe. Se, kapkana. Laikhom se paisa sida pakpane. Aingonda pakpadi nattedana. Mathangi thangnaba ayuk adudane. Yamna ahal oiraba hanuba amakak saisu ama suradana makhoigi sumang aduda leplarami. Sapu saduna leram leba Khenjong matai manao do ahal adu yengbada yamna sona awaba sapham amada oi. Yum madugi akoiba du ngahak yenglaga kauraklam. Ibungo, ay, karigumba mata. Ahal side yamna pibam sokledana. Yani takpiyo ipagumba. Hay, puksida karigumbi mata taraktaba yamna pwede. Changu ba mapamba mata inti nungay na tawirakta. Hay, ibungo dagi ahin manisara. Yaragade ising yaw mamatang oreso itakpiyo. Karino da ipagumba? Kaday, nang hujiki ising dude. Sisi, sida layre. Ipagumba, se, uwag na ba takpiyo? Aibu, tan masir si matang sungare. Pira sirane. Si, tan masir si matangga maisan biyo. Wato na pel. Sidagi hena nungay balaytay. Nungay ay pabat oy ko. Nakogi kazip tani layriba. Adabo ay ginamak amok su tambiri. Ipagumba, ay koy masena lepta na mating pang narabade. Ay aray ba karaduna. Nungay na kuna na hingnarabasu yabani. Ay koy si. Nipamatsa, silok salo. Natinati Pagumba, ay koy karisu ay madakar laite. Icham-cham na ahalgi mating pangjabatan. Ay koy lauzaroy Pagumba, ay koy lauzaroy. Isagumba, ay napibag pura sibo, hanggoy brane. Ipagumba, maduso ay bigano da. Adodi, lausilo. Kung nagkanawalak pa siya. Hoy, Ipagumba, ay lauri ko. Adodi, ay amukchat lagi ko. Hoy, Ipagumba. Asigi ahalasina, chapu ama piramliba sibu karigi oizano. Chapu na wai zairaba yumsida chapu ama mo. Se, yare se. Ahal sina thamoy siyang napijarambani. Siksina thamjilo. Hoy. Ado, horen chara henda na bataw si ko. Hay, sapu sabaji tokthoga huran boy na sasagi ni ko eh. Hoy, yari. Madu bataw ramlabadi asum na hingmoy. Masidi ba? Man hekti henjalakpa.
ꯍꯣ ꯍꯧꯒꯠꯄꯤꯔꯣ ꯀꯩꯗꯧꯒꯦ ꯀꯌꯥꯔꯛ ꯀꯧꯅꯈꯤꯁꯤꯒꯦ ꯁꯦꯡꯗꯣꯛ ꯈꯣꯠꯇꯣꯛꯄꯁꯦ ꯈꯔꯗꯁꯨ ꯌꯥꯎꯕꯤꯌꯣ ꯆꯩꯔꯥꯎꯕ ꯉꯝꯗ꯭ꯔꯁꯨ ꯌꯨꯝꯁꯤꯗꯤ ꯇꯔꯨ ꯇꯅꯥꯟꯅ ꯊꯝꯕ ꯌꯥꯏꯅ ꯉꯔꯥꯡꯇ ꯋꯥꯔꯤ ꯁꯥꯟꯅꯈꯤꯕꯗꯨꯕꯨ ꯀꯥꯎꯕꯤꯔꯕ꯭ꯔꯣ ꯍꯣ ꯊꯕꯛꯁꯦ ꯌꯥꯎꯕꯤꯔꯝꯃꯣ ꯑꯝꯇ ꯑꯗꯨꯒ ꯑꯃꯨꯛ ꯇꯨꯝꯖꯧ Ngarang khara thengna tumkhre ne nangbo. 이몽기디 낭기 쿠야 스와이지 ꯈꯛꯇ ꯉꯥꯏꯔꯕꯅꯤ ꯇꯥꯕꯤꯔꯤꯕ꯭ꯔꯣ ꯆꯥꯛꯈꯨꯝ ꯀꯥꯆꯤꯟꯗ ꯂꯩꯔꯤꯕ ꯆꯐꯨꯁꯦ ꯂꯪꯊꯣꯛꯈ꯭ꯔꯁꯦ Hoi. Tapna toko. ꯀꯩꯅꯣꯅꯦ ꯃꯅꯨꯡꯁꯤꯗ ꯌꯥꯎꯔꯤꯁꯤꯕꯣ ꯑꯩꯃꯥ Sapudo makuttagi sat nanthaduna laimaida takre. Sapudo pumchai chai. Sapu akai machet marak aduda sanagi sandi mayam masaiduna laibado singthanu na uram. Ngakpana masado lengbangamde. Chap leptuna. ताबिरिब्रो अम्ता थुना लाओ ताबिरिब्रो Hey! Kaidore? Kaidoba yaurage? 또 이행어 Oh, Sanalupa. ꯑꯩꯈꯣꯏꯁꯦ ꯀꯌꯥꯗ ꯂꯥꯏꯕꯛ ꯐꯔꯕꯅꯣ ꯃꯁꯦ ꯑꯉꯛꯄ ꯊꯧꯗꯣꯛ ꯑꯃꯅꯤ ꯑꯩꯈꯣ이 ꯅꯨꯡꯉꯥꯏꯌꯨ ꯇꯝꯂꯕꯅꯤ Singthanu. Masi ꯑꯩꯈꯣꯏꯒꯤ ꯑꯣꯏꯔꯝꯗ꯭ꯔꯕꯗꯤ ꯀꯔꯝ ꯇꯧꯅꯤ ꯑꯗꯨꯕꯨ ꯃꯍꯥꯛꯀꯤ ꯃꯈꯨꯟꯅ ꯑꯩꯈꯣꯏꯗ ꯄꯤꯔꯛꯂꯕꯁꯤꯗꯤ ꯀꯩꯒꯨꯝꯕ ꯃꯍꯥꯛꯅ ꯃꯅꯨꯡꯁꯤꯗ ꯀꯔꯤ ꯌꯥꯎꯔꯤ ꯈꯪꯗꯕ ꯑꯃ ꯑꯣꯏꯔꯝꯂꯒꯅ ꯀꯝꯗꯧꯕ ꯀꯔꯤ ꯑꯩꯈꯣꯏꯅ ꯃꯤꯒꯤ ꯃꯔꯜꯅꯤ ꯈꯪꯅ ꯏꯅꯥꯛꯇ ꯊꯝꯖꯤꯜꯂꯕꯗꯤ ꯃꯗꯣ ꯂꯣꯟꯅ ꯂꯧꯕ ꯍꯨꯔꯥꯟꯕ ꯍꯥꯏꯕꯗꯣ ꯑꯣꯏꯔꯣꯏꯗ꯭ꯔꯥ ꯑꯩꯈꯣꯏꯁꯦ ꯀꯩꯒꯤꯅꯣ ꯅꯪꯅ ꯑꯁꯤꯒꯤ ꯃꯤꯀꯨꯞꯁꯤ ꯌꯧꯔꯐꯥꯎ ꯑꯁꯨꯝꯅ ꯇꯧꯕꯤꯔꯤꯕꯁꯤꯕꯣ ꯑꯩ ꯁꯦꯡꯂꯕ ꯊꯃꯣꯏꯁꯦ ꯃꯁꯤꯗꯒꯤ ꯍꯦꯟꯅꯁꯨ ꯂꯩꯇꯦ ꯃꯁꯤ ꯈꯛꯇꯅꯤ ꯌꯥꯝꯅ ꯌꯥꯡꯅ ꯄꯥꯎ ꯑꯃꯈꯛ ꯈꯨꯡꯒꯪ ꯑꯗꯨꯗ ꯁꯟꯗꯣꯛꯈ꯭ꯔꯦ ꯃꯗꯨꯗꯤ ꯑꯇꯩ ꯀꯔꯤꯁꯨ ꯅꯠꯇꯦ ꯈꯦꯟꯖꯣꯡ ꯁꯤꯡꯊꯥꯅꯨ ꯃꯇꯩ ꯃꯅꯥꯎꯅ ꯁꯅꯥ ꯂꯨꯄꯥ ꯃꯌꯥꯝ ꯑꯃ ꯐꯪꯕꯒꯤ ꯄꯥꯎ ꯑꯗꯨꯅꯤ ꯄꯥꯎ ꯑꯁꯤ ꯈꯨꯜ ꯅꯤꯡꯊꯧ ꯈꯨꯜ ꯂꯥꯛꯄ ꯈꯨꯜꯂꯥꯛꯄꯒꯤ ꯃꯅꯥꯀꯣꯡ ꯌꯧꯔꯦꯗ ꯈꯦꯟꯖꯣꯡꯒꯤ ꯁꯨꯃꯥꯡ ꯇꯝꯅ ꯆꯪꯁꯤꯜꯂꯛꯏ ꯈꯨꯜꯂꯥꯛꯄ ꯌꯥꯝꯅ ꯁꯥꯎꯅ 켄종 레이브라? 하이, 켄종 레이브로? ꯑꯣ ꯈꯨꯜꯂꯥꯛꯄ ꯂꯥꯛꯄꯤꯔꯝꯂꯦ ꯍꯦꯛꯇ ꯀꯥꯈꯠꯄꯤꯔꯣ 하이, 아이 너에게 시금번 망고라 시대 까칼라가 판비가다바 미나테. 머시, 마크자이드 머시. ꯈꯨꯜꯂꯥꯛꯄ ꯇꯞꯊꯕꯤꯌꯨ ꯑꯩ ꯈꯨꯜꯂꯥꯛꯄꯒꯤ ꯆꯐꯨꯗꯣ ꯄꯨꯊꯣꯛꯆꯔꯛꯀꯦ ꯑꯄꯥꯝꯗ ꯌꯦꯡꯕꯤꯔꯣ 하이, 아이 사푸 잉발 나꺼나테. ꯑꯗꯨꯗꯤ ꯀꯔꯤ ꯃꯇꯥꯡꯒꯤ ꯇꯥꯛꯄꯤꯌꯨ ꯈꯨꯜꯂꯥꯛꯄ 켄종, 샤나 가다이들레. ꯁꯅꯥ ꯍꯥꯏꯕꯗꯤ 너코이나 떼이나 나오는 거랑 펑키바 샤나를 빠싱나도 아이는 강한 뭐야 하는 간부. ꯈꯨꯜꯂꯥꯛꯄ ꯁꯅꯥꯁꯤꯡ ꯑꯗꯨ ꯌꯥꯝꯅ ꯆꯦꯛꯁꯤꯟꯅ ꯊꯝꯖꯤꯟꯖꯔꯤ ꯑꯗ 파이. 섹신나 탐리베도 야함노 파이. 켄종, 샤나도 아이기니 하이바디낭 강부라. ꯅꯠꯇꯦ ꯈꯨꯜꯂꯥꯛꯄ ꯑꯗꯨꯝꯅ ꯍꯥꯏꯕꯤꯒꯅꯨ ꯁꯅꯥ ꯂꯨꯄꯥꯁꯤꯡ ꯑꯗꯨꯗꯤ ꯑꯍꯜ ꯑꯗꯨꯒꯤꯅꯤ 하이, 알라도 아이기 미니니 낭보. ꯈꯨꯜꯂꯥꯛꯄ ꯃꯗꯨꯗꯤ ꯇꯧꯕꯤꯒꯅꯨ ꯃꯗꯨ ꯈꯨꯜꯂꯥꯛꯄꯒꯤ ꯅꯠꯇꯦ 거리, 아이기 탁다가수 환진 심라디는 콩버스아리네. 파이. 하이엔 꺼보는 밑에 레카이 굴마야 마마앙아디다 낭보 아이는 후라한번이 하이는 샵다하건. ꯅꯠꯇꯦ ꯈꯨꯜꯂꯥꯛꯄ 하이, 뚜비늘래요. 비닷바닷바 짜푸 사르가 나쁜 실리엔바 낭나수. 헤헤. ꯊꯪꯅꯕ ꯅꯨꯃꯤꯠ ꯑꯗꯨꯗꯅꯤ ꯂꯩꯀꯥꯏ ꯃꯤꯌꯥꯝ ꯁꯨꯅ ꯄꯥꯛꯂꯕ ꯂꯝꯄꯥꯛ ꯑꯃꯗ ꯇꯤꯜꯂꯝꯃꯤ ꯃꯤꯌꯥꯝ ꯃꯗꯨꯒꯤ ꯃꯌꯥꯏ ꯆꯕꯨꯛꯇ ꯈꯨꯜꯂꯥꯛꯄ ꯑꯗꯨꯅ ꯈꯦꯟꯖꯣꯡꯕꯨ ꯄꯨꯊꯣꯛꯂꯗꯨꯅ ꯂꯦꯞꯍꯜꯂꯝꯃꯤ 미안 봄나막. 허직 미안 마망아시다 랩던 레이리바 미샤까세. 샤나 후란바 미샤까다니.
ꯁꯅꯥ ꯂꯨꯄꯥ ꯃꯌꯥꯝ ꯑꯗꯣ ꯑꯩꯅ ꯐꯪꯖꯕꯅꯤ ꯑꯗꯨꯕꯨ ꯃꯗꯨ ꯑꯩꯒꯤꯗꯤ ꯅꯠꯇꯦ 하여 어디디 까나기노 까나기 얼품 독파노 ꯌꯥꯝꯅ ꯁꯣꯜꯂꯕ ꯑꯍꯜ ꯑꯃꯈꯛꯅ ꯑꯩꯉꯣꯟꯗ ꯈꯨꯠꯁꯤꯟꯅꯕꯤꯔꯝꯕꯅꯤ 미얀 뿜나먹 따비로 마학 낭이버 싱어세 오이다버 남탁 낙듯 하이 켄정 하이리오 할라도 에이 미니 하이크라버 나트로 낭원다 아이코 마두 뿜나먹 아이는 와이엘가니 딜람리바 미야마도 누파두기 콘지엘 따브다 뿜찍찍그래 ahal adutada mayamado yengnaraklami kenjong huina lepliba mafam madu tamna tapna changsilai ai leibak kasigi sana konongge ening thauge amatta ngaireba phamnaiba makok ai ahal adugi saklon lauduna lakhiba namittuina paadune kulakpa aina aram khaurang nangi nakta lakhiba matamdade aibo laktuna inthorake numittu adabo ngasi nangna huran mani haina maral siba nupasinade mahaki aroiba saluk adudagi aigi boso khaibirake meyam punamak tabiyo Sanal passing adu changing amakakli. Changing adu dana passe mai baklabani. Kari sana kunungi phamnaiba mako. Aduga aigi yumda karamna. Kari nane tawrisiba. angaba phamnaiba nanaiba mukta ngakpiyo aigi asoiba kya leramlabasu ai matungda amuk khana tawraroi Nangi karam chawu miho baduna. Nang nasana nasabo chayak pijaraban. Adabo, nipa sidi awat pa kam ting na layrabaso yam krabasana lupado mahakini haide. Angamba, nanaydi aigi tamoini chummi kanjaba tabakdudani pangthokjaba. Maram madunane Nang buhe na mamalehaliba. Tao, tabiyo, mayam pumlamak. Ining taugi yatangni. Hairiba kenjong hairiba nupasi. Sana kunongi kai senjaba habladani. Mamalyam laba sana kunongi pukai lingay mayamado. Mahang na selagani. Aibo. Lairiba sapu saba aibo. Kenjong, nangdi asingba tamoy haibadani. Ngasidi, mayam yum dahanbiro. Kenjong, sasi, pilo shalasi. Angamba, nanay ngasi ahing sidade, ay nung siraba iyong maduda, ahing yarek sakiki haibabo. Yengoy, inay karatanamge. Ayeng moirang kay tiyak karakpada na koy ngak shalandana purak hange. Angamba, nanay ay gidi mapam layjadedo. Inay mayam singase, tambiram gana. Nangi sanalo pa mayamadawo, akaw paray san kraboy tako. Hayayong sida ba? Pamnay ba makoktsat kre? Singtano, mapi irik ihaw na kenjong bu yengduna pothaajare. Mikup aduda awa bagi piga, nungay bagi piga, kenaba laytre. Kenjong, changsilay. Nang naiba chume, tamoy sengba na, atoy ba ne? Hayeng ay na, pumnamagse, loy na takane. Kanadabu takadawriba? Ho, aduburo. Kange. Tamoy sengbagi manade, pangba tappani. Adubo, may thiba haiba laytabani. Ahalsing hainabado, chumkreda onthokna. Yenguni,
ngasi aina phanggadoriba mana mayamse. Ho yaman kre. Nangi mana mayam se.